ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯀꯤ ꯉꯁꯤꯒꯤ ꯑꯈꯟꯅꯕ ꯁ꯭ꯄꯦꯁꯦꯜ ꯗꯤꯁꯀꯁꯟ ꯑꯁꯤꯗ ꯃꯌꯥꯝꯕꯨ ꯇꯔꯥꯝꯅ ꯑꯣꯛꯆꯔꯤ꯫ ꯉꯁꯤꯒꯤ ꯁ꯭ꯄꯦꯁꯦꯜ ꯗꯤꯁꯀꯁꯟ ꯑꯁꯤꯒꯤ ꯇꯣꯄꯤꯛꯁꯤ, ꯍꯤꯔꯝꯁꯤ ꯃꯔꯨꯑꯣꯏꯅ ꯃꯤꯗꯤꯌꯥ ꯑꯃꯗꯤ ꯏꯟꯅꯔ ꯂꯥꯏꯟ ꯄꯔꯃꯤꯠ ꯁꯤꯁꯇꯦꯝꯒꯤ ꯏꯍꯧ ꯅꯠꯇ꯭ꯔꯒ ꯈꯣꯡꯖꯪ ꯑꯁꯤꯅꯤ꯫ ꯑꯗꯨꯒ ꯉꯁꯤꯒꯤ ꯇꯣꯄꯤꯛ ꯑꯁꯤꯗ, ꯉꯁꯤꯒꯤ ꯍꯤꯔꯝ ꯑꯁꯤꯗ, ꯍꯤꯔꯝ ꯑꯁꯤꯕꯨ ꯍꯦꯟꯅ ꯊꯋꯥꯏ ꯍꯥꯞꯄꯤꯅꯕꯒꯤꯗꯃꯛꯇ, ꯍꯦꯟꯅ ꯑꯦꯛꯁꯄ꯭ꯂꯦꯟ ꯇꯧꯅꯕꯒꯤꯗꯃꯛꯇ ꯉꯁꯤꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ ꯑꯍꯥꯟꯕꯃꯛꯇꯗ ꯑꯩꯈꯣꯏ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟ ꯑꯦꯟꯊ꯭ꯔꯣꯄꯣꯂꯣꯖꯤꯒꯤ ꯄ꯭ꯔꯣꯐꯦꯁꯔ ꯑꯣꯖꯥ MC ꯑꯔꯨꯟꯅꯤ꯫ ꯑꯣꯖꯥ ꯑꯔꯨꯟꯕꯨ ꯇꯔꯥꯝꯅ ꯑꯣꯛꯆꯔꯤ꯫ Welcome to the show. Appreciate your joining. Also joining us, All Manipur Working Journalist Unionꯒꯤ president Wangkhemcha ꯁꯝꯖꯥꯏꯅꯤ꯫ ꯑꯣꯖꯥ ꯁꯝꯖꯥꯏꯕꯨꯁꯨ ꯇꯔꯥꯝꯅ ꯑꯣꯛꯆꯔꯤ꯫ Welcome to the show. Appreciate your joining too. Also joining us, Editors Guild ꯃꯅꯤꯄꯨꯔꯒꯤ ꯑꯩꯈꯣꯏꯒꯤ ꯄ꯭ꯔꯁꯤꯗꯦꯟꯠ ꯑꯣꯏꯕꯤꯔꯤꯕ ꯑꯩꯈꯣꯏꯒꯤ ꯑꯣꯖꯥ A ꯃꯨꯕꯤꯅꯤ꯫ ꯑꯣꯖꯥ ꯃꯨꯕꯤꯕꯨꯁꯨ ꯇꯔꯥꯝꯅ ꯑꯣꯛꯆꯔꯤ꯫ Welcome to the show. Appreciate your joining too. ꯑꯗꯣ ꯑꯣꯖꯥ, ꯑꯍꯥꯟꯕ ꯀ꯭ꯋꯦꯁꯆꯟꯁꯤ ꯑꯩ ꯑꯣꯖꯥ ꯑꯅꯤꯗ ꯍꯥꯟꯅ ꯂꯥꯛꯆꯒꯦ ꯇꯧꯕꯅꯦ, ꯑꯗꯨꯕꯨ ꯑꯩꯈꯣꯏ ꯑꯣꯖꯥ ꯑꯔꯨꯟꯗꯒꯤ ꯍꯥꯟꯅ ꯍꯧꯖꯔꯒꯦ꯫ ꯀꯩꯅꯣ, ꯑꯣꯖꯥ ꯑꯔꯨꯟꯁꯦ ꯉꯁꯤ ꯂꯥꯛꯄ ꯃꯇꯝꯗꯁꯨ ꯂꯝꯕꯤ ꯑꯁꯤ ꯆꯠꯄ ꯌꯥꯗꯗꯅ ꯑꯩꯈꯣꯏꯒꯤ ꯄ꯭ꯔꯣꯇꯦꯁꯇꯔꯁ ꯃꯌꯥꯝꯅ ꯂꯝꯕꯤ ꯊꯤꯡꯈꯤꯕ ꯈꯣꯠꯈꯤꯕ ꯃꯌꯥꯝ ꯂꯩꯕꯗꯒꯤ ꯆꯠꯄ ꯌꯥꯗꯗꯅ ꯈꯣꯡꯅ, ꯑꯩꯈꯣꯏ ꯑꯣꯖꯥꯒꯤ ꯌꯨꯝꯁꯦ ꯁꯤꯡꯖꯃꯩꯔꯣꯝꯗꯒꯤꯅꯤ, ꯈꯣꯡꯅ ꯂꯥꯛꯄꯒꯤ ꯈꯨꯗꯣꯡꯆꯥꯗꯕ ꯈꯔ ꯂꯩꯈꯤꯕ ꯌꯥꯎꯔꯦ꯫ ꯑꯗꯣ ꯑꯣꯖꯥ, ꯍꯧꯖꯤꯛ ꯆꯪꯁꯜꯂꯤꯕ ꯈꯣꯡꯖꯪꯁꯤ ꯑꯩꯈꯣꯏ ꯉꯔꯥꯡ ꯑꯩꯈꯣꯏꯒꯤ ꯏꯂꯦꯛꯇ꯭ꯔꯣꯅꯤꯛ ꯃꯤꯗꯤꯌꯥꯒꯤ ꯄꯥꯎ ꯃꯇꯝ ꯈꯔ ꯂꯦꯞꯄꯨꯕ, ꯑꯗꯨꯒ ꯉꯔꯥꯡ ꯂꯦꯞꯄꯗꯨꯅ ꯃꯔꯝ ꯑꯣꯏꯗꯨꯅ ꯉꯁꯤ ꯄꯥꯎꯆꯦ ꯈꯔ ꯐꯣꯡꯕ ꯉꯝꯗꯕ, ꯃꯅꯤꯄꯨꯔꯒꯤ ꯂꯩꯔꯤꯕ ꯄꯥꯎꯆꯦ ꯃꯌꯥꯝꯁꯦ ꯉꯁꯤ ꯐꯣꯡꯈꯤꯗꯕꯗꯒꯤ ꯃꯅꯤꯄꯨꯔ ꯃꯤꯌꯥꯝꯗ ꯑꯋꯥꯕꯗꯤ ꯈꯔ ꯃꯥꯌꯣꯛꯅꯈꯤ꯫ ꯑꯗꯨ ꯃꯔꯨꯑꯣꯏꯅ ꯉꯔꯥꯡ ꯑꯩꯈꯣꯏ ꯄꯥꯎꯆꯦ ꯐꯣꯡꯈꯤꯗꯕ ꯅꯠꯇ꯭ꯔꯒ ꯑꯩꯈꯣꯏ ꯏꯂꯦꯛꯇ꯭ꯔꯣꯅꯤꯛ ꯃꯤꯗꯤꯌꯥꯅ ꯑꯩꯈꯣꯏ ꯄꯥꯎ ꯄꯤꯈꯤꯗꯕꯁꯤ ꯃꯔꯨꯑꯣꯏꯅ ꯑꯩꯈꯣꯏꯅ ꯃꯌꯥꯝ ꯈꯣꯡꯖꯪ ꯆꯪꯁꯤꯜꯂꯤꯕꯁꯤꯒꯤ ꯃꯥꯌꯣꯛꯇ ꯅꯠꯇ꯭ꯔꯒ ꯒꯚꯔꯟꯃꯦꯟꯠꯀꯤ ꯃꯥꯌꯣꯛꯇ ꯅꯠꯇ꯭ꯔꯒ ꯃꯤꯌꯥꯝꯁꯤꯒꯤ ꯃꯥꯌꯣꯛꯇ, JCRPSꯀꯤ ꯃꯥꯌꯣꯛꯇ ꯑꯩꯈꯣꯏꯒꯤ ꯄꯥꯎꯁꯤ ꯂꯦꯞꯆꯈꯤꯕ ꯅꯠꯇꯦ꯫ ꯇꯁꯦꯡꯅ ꯍꯥꯏꯖꯕ ꯃꯇꯝꯗ ꯑꯩꯈꯣꯏꯒꯤ ꯈꯣꯡꯖꯪꯁꯤ ꯌꯥꯝꯅ ꯑꯀꯟꯕ ꯈꯣꯡꯖꯪ ꯑꯃ ꯑꯣꯏꯕꯁꯤꯅ ꯃꯔꯝ ꯑꯣꯏꯗꯨꯅ ꯑꯩꯈꯣꯏꯒꯤ ꯑꯔꯥꯞ ꯑꯔꯥꯞꯄꯗ ꯂꯩꯕ ꯑꯩꯈꯣꯏꯒꯤ ꯁ꯭ꯇꯥꯐꯁꯤꯡ, ꯔꯤꯄꯣꯔꯇꯔꯕꯨ ꯑꯣꯏꯔꯣ, ꯀꯦꯃꯦꯔꯥ ꯄꯔꯁꯟꯕꯨ ꯑꯣꯏꯔꯣ, ꯑꯗꯨꯒ ꯑꯩꯈꯣꯏꯒꯤ ꯁ꯭ꯀ꯭ꯔꯤꯞ ꯔꯥꯏꯇꯔꯕꯨ ꯑꯣꯏꯔꯣ, ꯅꯠꯇ꯭ꯔꯒ ꯑꯩꯈꯣꯏꯒꯤ ꯁꯕ ꯑꯦꯗꯤꯇꯔꯕꯨ ꯑꯣꯏꯔꯣ, DTPꯒꯤ ꯊꯕꯛ ꯇꯧꯕ ꯃꯤꯕꯨ ꯑꯣꯏꯔꯣ, ꯃꯦꯀꯞ ꯑꯥꯔꯇꯤꯁꯄꯨ ꯑꯣꯏꯔꯣ, ꯃꯌꯥꯝꯁꯤ ꯑꯃꯠꯇ ꯌꯧꯅꯔꯛꯄ ꯉꯝꯗꯕ, ꯑꯃꯅꯤꯈꯛ ꯌꯧꯔꯛꯄ꯫ ꯑꯗ ꯌꯧꯔꯛꯏꯕ ꯔꯤꯄꯣꯔꯇꯔ ꯁ꯭ꯇꯥꯐꯁꯤꯡꯗꯨꯅ ꯑꯃꯨꯛ ꯄꯥꯎ ꯂꯧꯕ ꯆꯠꯄ ꯃꯇꯝꯗ ꯑꯃꯨꯛ ꯑꯩꯈꯣꯏꯒꯤ ꯏꯍꯧꯁꯤ ꯀꯟꯕꯅ ꯃꯔꯝ ꯑꯣꯏꯗꯨꯅ ꯆꯠꯊꯣꯛ ꯆꯠꯁꯤꯟꯗ ꯑꯄꯟꯕ ꯈꯔ ꯂꯩꯈꯤꯕꯗꯒꯤ ꯄꯥꯎꯁꯤ ꯈꯣꯝꯕ ꯉꯝꯗꯕꯗꯒꯤ ꯑꯩꯈꯣꯏꯁꯤ ꯄꯥꯎ ꯐꯣꯡꯕ ꯉꯝꯈꯤꯗꯕꯅꯤ꯫ ꯑꯗꯨꯒ ꯏꯂꯦꯛꯇ꯭ꯔꯣꯅꯤꯛ ꯃꯤꯗꯤꯌꯥꯗ ꯕ꯭ꯔꯣꯗꯀꯥꯁ ꯅꯠꯇ꯭ꯔꯒ ꯇꯦꯂꯤꯀꯥꯁ ꯇꯧꯕ ꯉꯝꯖꯈꯤꯗꯕꯅꯤ꯫ ꯃꯔꯨꯑꯣꯏꯅ ꯔꯤꯖꯟꯁꯤ ꯃꯁꯤꯅꯤ꯫ ꯑꯩꯈꯣꯏꯅ ꯀꯅꯥꯝꯇꯗ ꯅꯨꯡꯉꯥꯏꯇꯕ ꯅꯠꯇ꯭ꯔꯒ ꯑꯩꯈꯣꯏꯗ ꯃꯤꯗꯤꯌꯥ ꯄꯔꯁꯟꯁꯤꯡꯗ, ꯔꯤꯄꯣꯔꯇꯔꯁꯤꯡꯗ, ꯀꯦꯃꯦꯔꯥ ꯄꯔꯁꯟꯁꯤꯡꯗ ꯅꯠꯇ꯭ꯔꯒ ꯑꯇꯣꯞꯄ ꯃꯤꯗꯤꯌꯥꯒꯤ ꯄꯔꯁꯟꯁꯤꯡꯗ ꯇꯥꯊꯤ ꯇꯥꯑꯣꯏꯅ ꯇꯧꯔꯦ ꯍꯥꯏꯕ ꯑꯇꯣꯞꯄ ꯑꯩꯈꯣꯏ ꯄꯥꯎ ꯈꯔ ꯁꯟꯗꯣꯛꯏꯕ ꯐꯦꯁꯕꯨꯛꯇ ꯅꯠꯇ꯭ꯔꯒ ꯑꯇꯣꯞꯄ ꯑꯩꯈꯣꯏ ꯏꯂꯦꯛꯇ꯭ꯔꯣꯅꯤꯛ ꯃꯤꯗꯤꯌꯥ, ꯅꯦꯁꯅꯦꯜꯒꯤ ꯃꯤꯗꯤꯌꯥꯗ ꯁꯟꯗꯣꯛꯏꯕꯁꯦ ꯇꯁꯦꯡꯅ ꯃꯁꯤ ꯑꯆꯨꯝꯕ ꯋꯥꯐꯝ ꯅꯠꯇꯦ꯫ ꯑꯩꯈꯣꯏꯒꯤ ꯉꯔꯥꯡ ꯊꯥꯗꯣꯛꯆꯈꯤꯕ ꯑꯝꯖꯨ ꯑꯃꯗꯤ ꯑꯦꯗꯤꯇꯔꯁ ꯒꯤꯜꯒꯤ ꯑꯩꯈꯣꯏꯒꯤ ꯆꯦꯁꯤ ꯅꯤꯡꯊꯤꯅ ꯄꯥꯕꯤꯔꯒꯗꯤ, ꯇꯞꯅ ꯈꯟꯊꯔꯒ ꯄꯥꯕꯤꯔꯒꯗꯤ ꯃꯌꯦꯛ ꯁꯦꯡꯅ ꯈꯪꯕꯤꯒꯅꯤ꯫ ꯑꯩꯈꯣꯏꯒꯤ ꯅꯣꯇꯤꯁꯇꯨꯗ ꯍꯥꯏꯖꯈ꯭ꯔꯤꯕꯁꯤ ꯍꯧꯖꯤꯛ ꯑꯩꯅ ꯄꯟꯖꯈꯤꯕ ꯑꯩꯈꯣꯏꯒꯤ ꯁ꯭ꯇꯥꯐꯁꯤꯡ ꯑꯣꯐꯤꯁ ꯌꯧꯔꯛꯄ ꯉꯝꯗꯕꯗꯒꯤ, ꯄꯥꯎ ꯂꯧꯕ ꯉꯝꯗꯕꯗꯒꯤ ꯑꯩꯈꯣꯏ ꯄꯥꯎꯁꯤꯡ ꯉꯁꯤ ꯐꯣꯡꯖꯈꯤꯗꯕꯅꯤ꯫ ꯑꯗꯨꯒ ꯉꯔꯥꯡꯅ ꯑꯩꯈꯣꯏ ꯏꯂꯦꯛꯇ꯭ꯔꯣꯅꯤꯛ ꯃꯤꯗꯤꯌꯥꯒꯤ ꯄꯥꯎꯁꯤꯡꯁꯦ ꯊꯥꯖꯈꯤꯗꯕꯅꯤ꯫ ꯑꯗꯣ ꯃꯇꯥꯡꯁꯤꯗ ꯑꯣꯖꯥꯁꯨ ꯉꯁꯤ ꯏꯁꯥꯃꯛꯅ ꯑꯩꯈꯣꯏꯒꯤ ꯉꯁꯤ ꯃꯅꯨꯡ ꯍꯨꯠꯅꯒꯤ special edition on media and ILPsꯀꯤ movementꯁꯤꯒꯤ ꯃꯇꯥꯡꯗ ꯑꯩꯈꯣꯏ ꯀꯧꯖꯕꯗ ꯑꯣꯖꯥꯁꯤ ꯊꯋꯥꯏ ꯌꯥꯎꯅ ꯉꯁꯤꯗꯤ ꯑꯩꯒꯤ ꯀꯃꯤꯠꯃꯦꯟꯁꯤꯗꯤ ꯄꯥꯡꯊꯣꯛꯇꯕ ꯌꯥꯗꯅ ꯑꯣꯖꯥ ꯌꯧꯗꯤ ꯌꯧꯕꯤꯔꯛꯂꯦ꯫ ꯀꯃꯤꯠꯃꯦꯟ ꯁꯣꯏꯍꯟꯗꯕ ꯑꯣꯖꯥꯅꯤ꯫ ꯑꯗꯨꯒꯤ ꯀꯃꯤꯠꯃꯦꯟꯁꯦ ꯑꯩꯈꯣꯏ ꯏꯁꯥꯃꯛ ꯃꯤꯗꯤꯌꯥ ꯄꯔꯁꯟꯁꯤꯡꯅꯁꯨ ꯂꯣꯏ ꯇꯧꯖꯔꯤ, ꯑꯣꯔꯒꯅꯥꯏꯖꯦꯁꯟ ꯃꯌꯥꯝꯁꯤꯡꯅꯁꯨ꯫ ꯑꯗꯣ ꯑꯣꯖꯥ ꯀꯔꯤ ꯍꯥꯏꯕꯤꯅꯤꯡꯉꯤ? ꯑꯣꯖꯥꯅꯁꯨ ꯉꯁꯤꯃꯛ ꯏꯁꯥꯃꯛ ꯑꯦꯛꯁꯄꯤꯔꯤꯌꯦꯟꯁ ꯇꯧꯈ꯭ꯔꯦ꯫ ꯑꯩꯈꯣꯏꯒꯤ ꯃꯤꯗꯤꯌꯥꯅꯗꯤ ꯅꯨꯡꯇꯤꯒꯤ ꯅꯣꯡꯃꯗ ꯑꯩꯈꯣꯏꯗꯤ ꯃꯐꯝ ꯑꯃꯈꯛꯇꯪ ꯆꯠꯄ ꯅꯠꯇꯦ꯫ ꯁꯨꯃꯥꯏꯅ ꯑꯦꯖꯤꯇꯦꯁꯟ ꯇꯧꯔꯤꯕꯁꯦ ꯁꯤꯡꯖꯃꯩꯗꯁꯨ, ꯕꯥꯁꯤꯈꯣꯡꯗꯁꯨ, ꯃꯐꯝ ꯃꯐꯝ ꯃꯌꯥꯝꯁꯦ 10-20ꯁꯦ ꯑꯩꯈꯣꯏ ꯔꯤꯄꯣꯔꯇꯔ ꯑꯃꯅ ꯀꯌꯥꯝ ꯐꯖꯅ ꯆꯠꯇꯣꯏꯅꯣ? ꯃꯣꯏꯅ ꯆꯠꯄꯗ ꯆꯠꯄ ꯌꯥꯗꯗꯅ ꯑꯩꯈꯣꯏ ꯄꯥꯎꯁꯦ ꯂꯧꯈꯤꯗꯕꯅꯤ꯫ ꯑꯣꯖꯥ ꯀꯔꯤ ꯍꯥꯏꯕꯤꯅꯤꯡꯉꯤ? ꯑꯩꯈꯣꯏꯅ ꯃꯦꯗꯤꯌꯥꯁꯤ ꯍꯧꯖꯤꯛꯀꯤ ꯑꯣꯏꯅꯗꯤ ꯌꯥꯝꯅ ꯃꯔꯨ ꯑꯣꯏꯕ, ꯃꯔꯨ ꯑꯣꯏꯅ ꯉꯁꯤꯒꯤ ꯇꯣꯄꯤꯛꯁꯤꯗ ꯍꯥꯏꯔꯤꯕ ILPꯒ ꯃꯦꯗꯤꯌꯥꯒꯒꯤ ꯃꯥꯒꯤ ꯃꯨꯚꯃꯦꯟꯁꯤꯒ ꯃꯦꯗꯤꯌꯥꯒ ꯂꯩꯅꯕ ꯃꯔꯤꯁꯤ꯫ ꯑꯗꯨꯅ ꯃꯦꯗꯤꯌꯥꯁꯤꯅ ꯀꯩꯅꯣ, ꯃꯥꯅ ꯃꯦꯁꯦꯟꯖꯔ ꯑꯣꯏꯔꯀꯥꯟꯗ, ꯑꯗꯨꯒ ꯄꯕ꯭ꯂꯤꯛ ꯑꯣꯄꯤꯅꯤꯌꯟ ꯐꯣꯔꯝ ꯇꯧꯕꯗ, ꯅꯠꯇ꯭ꯔꯦ ꯍꯥꯏꯔꯒꯅ ꯆꯠꯂꯤꯕ ꯈꯣꯡꯖꯪ ꯑꯁꯤ ꯀꯔꯝꯕ ꯊꯥꯛꯇ ꯌꯧꯔꯦ, ꯑꯗꯒꯤ ꯃꯤꯌꯥꯝꯁꯤꯡꯁꯤꯒꯤ ꯏꯟꯚꯣꯜꯚꯃꯦꯟ ꯀꯗꯥꯏꯗ ꯂꯩꯔꯒꯦ, ꯃꯤꯌꯥꯝꯒꯤ ꯀꯃꯤꯠꯃꯦꯟ ꯀꯗꯥꯏꯗ ꯂꯩꯔꯒꯦ ꯍꯥꯏꯕ ꯄꯣꯠ ꯑꯁꯤꯗꯤ ꯃꯦꯗꯤꯌꯥꯅ ꯃꯤꯌꯥꯝꯗ ꯄꯤꯕꯅꯤ꯫ ꯑꯗꯨꯒ ꯃꯤꯌꯥꯝꯅ, ꯑꯗꯨꯅ ꯃꯤꯌꯥꯝꯒ ꯃꯦꯗꯤꯌꯥꯒꯁꯦ ꯊꯥꯅꯕ ꯌꯥꯗꯅ ꯑꯗꯨꯃꯛ ꯆꯠꯄꯅꯤ꯫ ꯑꯗ ꯉꯔꯥꯡꯒꯤ ꯑꯣꯜ ꯑꯣꯐ ꯁꯗꯟ ꯄꯨꯡ 8ꯒꯤ ꯃꯇꯨꯡꯗ ꯀꯩꯅꯣꯁꯤ, ꯏꯝꯄꯦꯛ ꯑꯃꯗꯤ ISTVꯒꯤ ꯇꯦꯂꯤꯀꯥꯁꯁꯤꯡꯁꯤ ꯆꯞ ꯂꯥꯎꯅ ꯂꯦꯞꯈꯤꯕ, ꯑꯗꯨꯒ ꯉꯁꯤ ꯌꯥꯍꯧꯔꯛꯄꯗꯅ ꯄꯥꯎ ꯂꯩꯔꯝꯗꯕ ꯃꯇꯝꯗꯗꯤ ꯄꯥꯎ ꯌꯥꯝꯅ ꯇꯥꯅꯤꯡꯕ ꯃꯤꯁꯤꯡ, ꯑꯗꯨꯒ ꯃꯤꯌꯥꯝꯁꯤꯅꯁꯨ ꯍꯧꯖꯤꯛꯁꯤ ILPꯒꯤ ꯏꯁꯨ ꯑꯃꯅꯦ, then Naga piece ꯇꯣꯛꯀꯤ ꯄꯣꯠꯁꯤ ꯂꯩꯕꯅꯤꯅ ꯃꯌꯥꯝꯁꯤꯅ ꯌꯥꯝ ꯇꯥꯅꯤꯡꯕ ꯃꯇꯝꯁꯤꯗ ꯇꯛ ꯂꯥꯎꯅ ꯄꯥꯎꯁꯤ ꯐꯪꯗꯕ ꯃꯇꯝꯗ ꯃꯤꯛꯁ ꯐꯤꯂꯤꯡ ꯑꯃ ꯊꯣꯛꯄ꯫ ꯑꯗꯨꯒ ꯌꯦꯁ, ꯃꯦꯗꯤꯌꯥ ꯍꯥꯎꯁꯁꯤꯡꯗ ꯑꯗꯒꯤ ꯃꯦꯗꯤꯌꯥꯒꯤ ꯇꯧꯔꯤꯕ, ꯑꯩꯈꯣꯏꯅ ꯉꯁꯤ ꯃꯌꯥꯝꯗ ꯏꯝꯄꯦꯛꯅ ꯎꯠꯂꯤꯕꯁꯤꯃꯛꯁꯨ ꯀꯦꯃꯦꯔꯥꯃꯦꯟ ꯃꯌꯥꯝ ꯑꯃ, ꯏꯗꯤꯇꯔ ꯃꯌꯥꯝ ꯑꯃ, then ꯃꯤ ꯃꯈꯜ ꯃꯌꯥꯝ ꯑꯃ ꯆꯪꯉꯤꯕꯅꯤ꯫ ꯃꯗꯨꯗꯤ ꯁꯕꯁꯀ꯭ꯔꯥꯏꯕꯔꯁꯤꯡꯅ ꯃꯗꯨꯗꯤ ꯎꯕ ꯅꯠꯇꯕꯅꯤꯅ ꯃꯗꯨ ꯑꯗꯨꯒꯤ ꯑꯋꯥꯕꯁꯦ ꯑꯩꯈꯣꯏꯗ ꯐꯤꯜ ꯇꯧꯗꯦꯕ꯫ ꯑꯗꯨꯅ ꯖꯁ ꯄꯣꯠꯁꯤ ꯐꯪꯗ꯭ꯔꯀꯥꯟꯗ ꯑꯩꯈꯣꯏꯗ ꯐꯥꯎꯕ ꯐꯥꯁ ꯐꯤꯂꯤꯡ ꯈꯔ ꯂꯩ꯫ ꯃꯗꯨꯗꯤ ꯀꯩꯒꯤꯅꯣ, ꯄꯥꯎ ꯑꯁꯨꯛ ꯌꯥꯝꯅ ꯃꯔꯨ ꯑꯣꯏꯕ ꯃꯇꯝꯁꯤꯗ, ꯇꯥꯟꯖꯥꯁꯤꯗ ꯀꯩꯗꯧꯕꯒꯤ ꯀꯩꯅꯣ ꯇꯧꯔꯤꯕꯅꯣ ꯍꯥꯏꯕꯒꯤ ꯀꯩꯅꯣ ꯁꯣꯏꯗꯅ ꯂꯩꯒꯅꯤ꯫ ꯑꯗꯨꯒ ꯑꯩꯈꯣꯏꯅ ꯑꯗꯨꯕꯨ ꯑꯣꯖꯥ, ꯆꯔꯛꯁꯤꯗ ꯑꯩꯈꯣꯏꯒꯤ ꯃꯤꯗꯤꯌꯥ ꯄꯔꯁꯟꯁꯤꯡꯁꯤꯗ ꯇꯥꯊꯤ ꯇꯥꯑꯣꯏꯅ ꯇꯧꯕꯤꯔꯛꯄꯗꯒꯤ ꯃꯤꯗꯤꯌꯥ ꯄꯔꯁꯟꯁꯤꯡꯁꯤꯅ ꯁꯥꯎꯗꯅ ꯄꯥꯎ ꯐꯣꯡꯗꯕꯅꯤ ꯍꯥꯏꯕꯒꯤ ꯋꯥꯐꯝ ꯂꯩꯁꯦ, ꯃꯁꯤꯗꯤ ꯑꯆꯨꯝꯕ ꯅꯠꯇꯕꯅꯤꯅ ꯑꯩꯈꯣꯏꯅ ꯄꯥꯎ ꯐꯣꯡꯖꯈꯤꯕꯗꯨꯗꯤ ꯑꯩꯈꯣꯏꯅ ꯀꯦꯄꯥꯁꯤꯇꯤ ꯂꯩꯔꯛꯇꯕꯗꯒꯤ, ꯐꯣꯡꯕ ꯉꯝꯃꯛꯇꯕꯗꯒꯤ ꯐꯣꯡꯈꯤꯗꯕꯅꯤ꯫ ꯑꯗꯨꯒꯤ ꯀꯩꯅꯣꯗꯨꯗꯤ ꯃꯤꯁꯑꯟꯗꯔꯁꯇꯦꯟꯗꯤꯡ ꯀꯔꯤ ꯀꯔꯥꯗꯨꯗꯤ ꯈꯔ ꯑꯗꯨꯝ ꯊꯣꯛꯄ, ꯑꯗꯒꯤ ꯃꯗꯨ ꯑꯗꯨꯝ ꯃꯌꯥꯝꯅ ꯀꯩꯅꯣ, ꯉꯔꯥꯡꯒꯤ ꯄꯣꯠꯅꯤꯅ ꯃꯗꯨ, ꯑꯗꯨꯒ ꯀꯩꯅꯣꯗ ꯈꯨꯗꯛꯇ ꯂꯧꯕ ꯄꯣꯠꯅꯤꯅ ꯃꯤꯌꯥꯝꯗ ꯌꯧꯗꯕ ꯌꯥꯏ, ꯑꯗꯨꯒ ꯃꯤ ꯈꯨꯗꯤꯡꯃꯛꯇ ꯀꯩꯅꯣ ꯐꯣꯡꯗ꯭ꯔꯤꯕꯒꯤ ꯃꯔꯝꯁꯤ ꯑꯩꯈꯣꯏꯅ ꯀꯩꯅꯣ ꯂꯥꯟꯅ ꯂꯥꯟꯅ ꯂꯧꯕꯁꯨ ꯑꯗꯨꯝ ꯑꯣꯏꯔꯝꯕ ꯌꯥꯏ꯫ ꯑꯣꯀꯦ, ꯂꯥꯟꯅ ꯂꯥꯟꯅ ꯂꯧꯕꯁꯨ ꯌꯥꯏ, ꯍꯥꯏꯗꯤ ꯀꯝꯃ꯭ꯌꯨꯅꯤꯀꯦꯁꯟ ꯒꯦꯞ ꯈꯔꯁꯨ ꯂꯩꯕ, ꯑꯗꯩ ꯌꯥꯝꯅ ꯏꯃꯣꯁꯅꯦꯜ, ꯁꯦꯟꯇꯤꯃꯦꯟꯇꯦꯜ ꯑꯣꯏꯕ ꯏꯃꯣꯁꯅꯦꯜ ꯑꯥꯎꯠꯕꯔꯁꯀꯤ ꯃꯇꯝꯅꯤꯅ ꯃꯌꯥꯝꯁꯦ ꯄꯥꯎ ꯍꯦꯛ ꯂꯥꯛꯇꯕꯗ ꯁꯥꯎꯅꯤꯡꯕ ꯑꯃ ꯄꯣꯛꯄꯗꯒꯤ ꯑꯩꯈꯣꯏꯒꯤ ꯅꯦꯒꯦꯇꯤꯚ ꯀꯣꯃꯦꯟꯠꯁ ꯅꯠꯇ꯭ꯔꯒ ꯍꯦꯟꯅ ꯁꯥꯎꯅꯤꯡꯕ ꯃꯤꯗꯤꯌꯥꯔꯣꯝꯗ ꯑꯣꯏꯅ ꯑꯣꯟꯁꯤꯜꯂꯛꯄꯒꯤ ꯋꯥꯐꯝ ꯑꯣꯏꯔꯝꯕꯁꯨ ꯌꯥꯏ꯫ ꯃꯇꯥꯡ ꯁ꯭ꯋꯥꯏꯁꯤꯗ ꯑꯩ ꯑꯣꯖꯥ ꯃꯨꯕꯤꯗ ꯂꯥꯛꯆꯒꯦ꯫ ꯑꯣꯖꯥ ꯑꯅꯤꯃꯛꯇ, ꯑꯣꯖꯥ ꯃꯨꯕꯤꯗꯁꯨ, ꯑꯣꯖꯥ ꯁꯝꯖꯥꯏꯗꯁꯨ ꯑꯣꯄꯟ ꯇꯧꯖꯒꯦ ꯀ꯭ꯋꯦꯁꯆꯟꯁꯤ꯫ ꯃꯁꯤ ꯍꯪꯗ꯭ꯔꯁꯨ ꯌꯥꯔꯕ ꯀ꯭ꯋꯦꯁꯆꯟꯅꯤ꯫ ꯍꯧꯖꯤꯛ ꯑꯩꯅ ꯃꯃꯥꯡꯗꯁꯨ ꯑꯦꯛꯁꯄ꯭ꯂꯦꯟ ꯇꯧꯖꯈ꯭ꯔꯦ, ꯑꯩꯈꯣꯏꯒꯤ ꯉꯔꯥꯡ ꯄꯥꯎ ꯀꯔꯤ ꯐꯣꯡꯈꯤꯗ꯭ꯔꯕꯅꯣ ꯍꯥꯏꯕꯁꯤ ꯇꯁꯦꯡꯅ ꯑꯩꯈꯣꯏ ꯁ꯭ꯇꯥꯐꯁꯤꯡ ꯌꯧꯔꯛꯄ ꯉꯝꯈꯤꯗꯕꯗꯒꯤ ꯄꯥꯎꯁꯦ ꯂꯧꯕ ꯉꯝꯗꯕꯅꯤ꯫ ꯑꯗꯨꯒ ꯌꯧꯔꯛꯏꯕ ꯈꯔꯗꯨꯅ ꯑꯃꯨꯛ ꯄꯥꯎ ꯈꯣꯝꯕ ꯆꯠꯄ ꯃꯇꯝ ꯃꯣꯏꯁꯨ ꯆꯠꯄ ꯌꯥꯔꯛꯇꯕꯗꯒꯤ, ꯆꯠꯄ ꯉꯝꯈꯤꯗꯕ, ꯍꯥꯏꯗꯤ ꯃꯈꯥ ꯇꯥꯅ ꯆꯠꯊꯕ ꯌꯥꯗꯕꯗꯒꯤ ꯄꯥꯎꯁꯦ ꯂꯧꯕ ꯉꯝꯗꯕꯅꯤ꯫ ꯃꯈꯣꯏꯗ ꯇꯥꯊꯤ ꯇꯥꯑꯣꯏꯅ ꯇꯧꯔꯛꯄꯒꯤ ꯋꯥꯐꯝ ꯅꯠꯇꯦ꯫ ꯑꯗꯨꯕꯨ ꯐꯦꯁꯕꯨꯛꯇ ꯅꯠꯇ꯭ꯔꯒ ꯑꯇꯣꯞꯄ ꯑꯩꯈꯣꯏꯒꯤ ꯅꯦꯁꯅꯦꯜ ꯃꯤꯗꯤꯌꯥ ꯈꯔꯗ ꯍꯥꯏꯇꯥꯔꯦ, ꯑꯩꯈꯣꯏ ꯁꯦꯟꯇ꯭ꯔꯦꯜ ꯃꯤꯗꯤꯌꯥꯗ ꯇꯥꯊꯤ ꯇꯥꯑꯣꯏꯅ ꯇꯧꯔꯛꯄꯗꯒꯤ ꯃꯗꯨꯒꯤ ꯄꯥꯎꯈꯨꯝ ꯑꯣꯏꯅ ꯑꯩꯈꯣꯏꯅ ꯄꯥꯎ ꯄꯤꯕ ꯇꯣꯛꯈ꯭ꯔꯦ ꯍꯥꯏꯕꯒꯤ ꯋꯥꯐꯝ ꯁꯟꯗꯣꯛꯄꯁꯤ ꯌꯥꯝ ꯅꯨꯡꯉꯥꯏꯇꯦ꯫ ꯑꯗꯨꯕꯨ ꯃꯇꯥꯡ ꯁ꯭ꯋꯥꯏꯁꯤꯗ ꯐꯦꯁꯕꯨꯛꯇ ꯌꯥꯝ ꯆꯥꯎꯅ ꯚꯥꯏꯔꯦꯜ ꯑꯣꯏꯅ ꯏꯟꯐꯣꯔꯃꯦꯁꯟ ꯃꯌꯥꯝ ꯀ꯭ꯋꯦꯁꯆꯟ ꯍꯪꯅꯔꯤꯕ, ꯏꯚꯟ ꯑꯩꯉꯣꯟꯗ ꯄꯔꯁꯅꯦꯜꯂꯤ ꯃꯦꯁꯦꯖ ꯊꯥꯔꯛꯏ꯫ ꯑꯍꯥꯟꯕ ꯀ꯭ꯋꯦꯁꯆꯟ ꯑꯣꯏꯅ ꯑꯣꯖꯥꯗ ꯍꯪꯖꯒꯦ꯫ ꯑꯁꯤ ꯀ꯭ꯋꯦꯁꯆꯟ ꯑꯅꯤꯃꯛ ꯑꯣꯖꯥ ꯑꯅꯤꯃꯛꯇ ꯑꯣꯄꯟ ꯇꯧꯖꯒꯦ꯫ ꯑꯣꯖꯥ ꯑꯅꯤꯃꯛ ꯑꯗꯨꯝ ꯑꯣꯄꯟ ꯑꯣꯏꯅ ꯑꯗꯨꯝ ꯐꯤꯗꯕꯦꯛ ꯄꯤꯕꯤꯔꯛꯎ꯫ ꯏꯟꯁꯇꯦꯗ ꯑꯣꯐ ꯑꯩꯈꯣꯏ ꯉꯔꯥꯡꯒꯤ ꯄꯥꯎ ꯄꯕ꯭ꯂꯤꯁ ꯇꯧꯕ ꯅꯠꯇ꯭ꯔꯒ ꯇꯦꯂꯤꯀꯥꯁ ꯇꯧꯕ ꯂꯦꯞꯄꯒꯤ ꯃꯍꯨꯠꯇ, ꯏꯔꯥꯡ ꯐꯅ ꯀꯜꯂꯒꯁꯨ, ꯆꯠꯄ ꯌꯥꯗ꯭ꯔꯒꯁꯨ ꯑꯩꯈꯣꯏ ꯄꯥꯎ ꯐꯣꯡꯅꯤ ꯍꯥꯏꯅ ꯋꯥꯔꯦꯞ ꯂꯧꯔꯝꯕ ꯇꯥꯔꯒꯗꯤ, ꯑꯩꯈꯣꯏꯅ ꯑꯝꯖꯨ ꯑꯃꯗꯤ ꯑꯦꯗꯤꯇꯔꯁ ꯒꯤꯜꯕꯨ ꯁꯦꯂꯨꯠ ꯇꯧꯒꯗꯕꯅꯤ, ꯃꯅꯤꯄꯨꯔꯒꯤ ꯃꯤꯗꯤꯌꯥ ꯄꯔꯁꯟ ꯃꯌꯥꯝꯕꯨ ꯁꯦꯂꯨꯠ ꯇꯧꯒꯗꯕꯅꯤ ꯍꯥꯏꯕꯒꯤ ꯋꯥꯐꯝ ꯑꯃ ꯂꯥꯛꯏ꯫ ꯃꯇꯥꯡ ꯁ꯭ꯋꯥꯏꯗ ꯑꯣꯖꯥꯅꯤ ꯀꯔꯤ ꯔꯦꯁꯄꯣꯟ ꯂꯩꯕꯤ? ꯑꯣꯖꯥ ꯃꯨꯕꯤꯗ ꯑꯩ ꯍꯥꯟꯅ ꯍꯥꯏꯖꯔꯒꯦ꯫ ꯑꯩꯈꯣꯏ ꯁ꯭ꯄꯤꯔꯤꯠꯇꯨꯗꯤ ꯌꯥꯝ ꯅꯨꯡꯉꯥꯏ, ꯑꯩꯈꯣꯏ ꯊꯥꯒꯠꯆꯅꯤꯡꯉꯤ꯫ ꯑꯗꯨꯒ ꯍꯧꯖꯤꯛ ꯑꯣꯖꯥ ꯑꯔꯨꯟꯅꯁꯨ ꯊꯝꯕꯤꯈꯤꯕ, ꯃꯦꯗꯤꯌꯥ ꯍꯥꯎꯁ ꯑꯃ ꯔꯟ ꯇꯧꯕꯗ ꯇꯣꯉꯥꯟ ꯇꯣꯉꯥꯟꯕ ꯃꯤ ꯃꯌꯥꯝ ꯆꯪꯉꯤ꯫ ꯁꯤꯗꯩꯗ ꯑꯩꯈꯣꯏꯒꯤ ꯔꯤꯄꯣꯔꯇꯔꯁꯤꯡꯗꯤ ꯁꯝꯍꯥꯎ ꯃꯣꯏ ꯅꯥꯟꯊꯣꯛꯑ ꯂꯥꯛꯄ ꯌꯥꯒꯅꯤ꯫ ꯑꯗ ꯇꯦꯛꯅꯤꯀꯦꯜ ꯁ꯭ꯇꯥꯐ ꯈꯔ, ꯀꯝꯄ꯭ꯌꯨꯇꯔ ꯄꯥꯏꯕꯒꯨꯝꯕ, ꯃꯦꯆꯤꯟ ꯄꯥꯏꯕꯒꯨꯝꯕ, ꯑꯗꯒꯤ ꯁꯔꯀꯨꯂꯦꯁꯟꯒꯨꯝꯕ ꯈꯤꯇꯪ ꯑꯩꯈꯣꯏꯒꯤ ꯄꯕ꯭ꯂꯤꯛꯀ ꯀꯟꯇꯦꯛ ꯋꯥꯠꯄꯁꯤꯡꯁꯤꯗꯤ ꯂꯥꯛꯄ ꯌꯥꯗꯦ꯫ ꯑꯗꯒꯤ ꯍꯧꯖꯤꯛꯀꯤ ꯍꯟꯗꯛꯀꯤ ꯏꯁꯨꯁꯤꯗ ꯑꯩꯈꯣꯏꯒꯤ ꯑꯦꯖꯤꯇꯦꯇꯔꯁꯤꯡ ꯍꯥꯏꯕ ꯇꯥꯏ, ꯁꯤ ꯃꯍꯧꯁꯥ ꯑꯩꯈꯣꯏꯅ ꯊꯦꯡꯅꯈꯤꯕ 2001ꯒꯤ ꯃꯅꯣꯔꯃꯥꯒꯤ ꯏꯁꯨꯒꯤ, ꯑꯗꯒꯤ ꯔꯕꯤꯅꯥ ꯁꯟꯖꯤꯠꯀꯤ, ꯑꯗꯩ ꯂꯨꯏꯂꯤꯡꯅꯥꯒꯤ, ꯑꯗꯒꯤ ꯀꯩꯅꯣꯒꯤ ꯑꯩꯈꯣꯏꯒꯤ ꯃꯣꯃꯣꯀꯣꯒꯤ ꯋꯥꯊꯣꯛ, ꯑꯗꯒꯤ ꯁꯗꯔ ꯍꯤꯜ ꯗꯤꯁꯇ꯭ꯔꯤꯛꯀꯤ ꯂꯩꯔꯤ ꯃꯌꯥꯝꯁꯦ ꯑꯩꯈꯣꯏ ꯂꯣꯏ ꯊꯦꯡꯅꯕ ꯉꯥꯛꯇꯅꯦꯕ꯫ ꯑꯗꯨꯕꯨ ꯄ꯭ꯔꯦꯁꯅꯦꯅ ꯑꯥꯏꯗꯦꯟꯇꯤꯐꯥꯏ ꯇꯧꯔꯕ ꯃꯤꯗꯨꯗꯤ ꯅꯤꯡꯊꯤꯅ ꯑꯗꯨꯝ ꯆꯠꯍꯟꯅꯕ ꯍꯣꯠꯅꯕꯤꯌꯨ꯫ ꯍꯟꯗꯛꯀꯤꯅ ꯄ꯭ꯔꯦꯁꯅꯦꯅ ꯑꯥꯏꯗꯦꯟꯇꯤꯐꯥꯏ ꯇꯧꯔꯐꯥꯎꯗ ꯂꯝꯕꯤ ꯄꯤꯌꯨ ꯌꯥꯗꯕꯒꯤ ꯑꯋꯥꯕꯗꯨꯅꯦꯕ꯫ ꯑꯗꯨꯅ ꯑꯩꯈꯣꯏꯅ ꯃꯣꯏꯗ ꯁꯥꯎꯕ ꯅꯠꯇꯕ, ꯄ꯭ꯔꯦꯁ ꯌꯧꯔꯛꯅꯕ ꯂꯝꯕꯤꯁꯦ ꯑꯩꯈꯣꯏꯗ ꯋꯥꯕ꯫ ꯁꯝ ꯀꯤꯂꯣꯃꯤꯇꯔ 1-2ꯒꯤ ꯃꯅꯨꯡꯗ ꯂꯩꯕ ꯑꯩꯈꯣꯏ ꯁ꯭ꯇꯥꯐꯁꯤꯡꯗꯤ ꯁꯃꯥꯎ ꯃꯈꯣꯡꯅ ꯂꯥꯛꯑꯣ ꯍꯥꯏꯕ ꯌꯥꯏ꯫ ꯑꯩꯈꯣꯏꯒꯤ ꯁ꯭ꯇꯥꯐ ꯑꯃ ꯌꯥꯎꯏ, ꯅꯨꯄꯤ ꯃꯆꯥꯅꯤ, ꯇꯦꯔꯥꯗꯒꯤꯅꯤ, ꯃꯥ ꯈꯣꯡꯅ ꯂꯥꯛꯏ꯫ ꯃꯥ ꯅꯨꯡꯗꯥꯡ ꯃꯕꯨꯡꯅ ꯂꯧ ꯆꯠꯈꯤ, ꯃꯥ ꯊꯤꯟꯈꯤꯑꯕ꯫ ꯃꯕꯨꯡꯅ ꯂꯧ ꯂꯥꯛꯏ, ꯄꯨꯡ 10ꯒꯤ ꯃꯇꯨꯡꯗ ꯃꯥ ꯆꯠꯂꯦꯕ꯫ ꯁꯤ ꯌꯥꯏꯑꯕ, ꯑꯩꯈꯣꯏ ꯃꯗꯨ ꯄ꯭ꯔꯣꯐꯦꯁꯅꯦꯜ ꯍꯔꯖꯥꯠ ꯂꯩꯔ ꯈꯥꯡꯖꯒꯦꯕ꯫ ꯁꯤ ꯂꯤꯂꯣꯡꯗ ꯂꯩꯕ, ꯀꯩꯔꯥꯎꯗ ꯂꯩꯕ, ꯑꯍꯜꯂꯨꯞꯇ ꯂꯩꯕꯗꯨꯗꯤ ꯈꯣꯡꯅ ꯂꯥꯛꯄꯒꯤ ꯈꯨꯗꯣꯡꯆꯥꯕꯁꯨ ꯂꯩꯇꯦꯕ꯫ ꯑꯗꯨ ꯑꯣꯏꯔꯒꯗꯤ ꯃꯗꯨ ꯌꯥꯎꯗ꯭ꯔꯒꯗꯤ ꯍꯣꯔꯦꯟ ꯑꯩꯈꯣꯏꯅ ꯄꯥꯎꯃꯤꯁꯤꯡꯅ ꯈꯣꯝꯃꯤꯕ ꯄꯥꯎ ꯃꯌꯥꯝ ꯑꯃ ꯍꯥꯏ ꯍꯥꯏꯅ ꯄꯥꯎꯃꯤꯒꯤꯗꯤ ꯂꯥꯏ, ꯍꯧꯖꯤꯛꯇꯤ ꯇꯦꯛꯅꯤꯀꯦꯜ ꯀꯩꯅꯣꯁꯤ ꯌꯥꯝ ꯋꯥꯡꯉꯕꯅꯤꯅ ꯋꯥꯠꯁꯑꯞꯇ ꯀꯔꯤꯗ ꯂꯣꯏ ꯊꯥꯔꯒ ꯄꯥꯎ ꯐꯥꯎꯗꯤ ꯐꯣꯡꯕ ꯌꯥꯏꯑꯕ꯫ ꯑꯗꯩ ꯏꯟꯇꯔꯅꯦꯠꯇꯒꯤ ꯁꯄ꯭ꯂꯤꯃꯦꯟ ꯇꯧꯕꯁꯨ ꯌꯥꯏꯑꯕ꯫ ꯍꯣꯏ, ꯃꯦꯆꯤꯟ ꯊꯧꯒꯗꯕ, ꯀꯝꯄ꯭ꯌꯨꯇꯔꯥꯏꯁ ꯇꯧꯒꯗꯕ ꯄꯣꯠꯇꯨꯗꯤ ꯃꯤ ꯂꯥꯛꯇ꯭ꯔꯒꯗꯤ ꯑꯩꯈꯣꯏꯅ ꯂꯣꯏ ꯄ꯭ꯔꯤꯟꯇꯤꯡ ꯃꯦꯆꯤꯟꯗ ꯂꯩꯒꯗꯕ ꯃꯤ ꯃꯌꯥꯝꯁꯦ ꯑꯗꯨꯅ ꯉꯁꯥꯏꯒꯤ ꯑꯦꯔꯤꯌꯥꯁꯤꯗ ꯑꯩꯈꯣꯏ ꯉꯔꯥꯡꯒꯤ ꯄ꯭ꯔꯣꯕ꯭ꯂꯦꯝ ꯑꯃꯈꯛ ꯂꯩꯕꯗꯨꯅ, ꯃꯦꯗꯤꯌꯥ ꯍꯥꯎꯁ ꯂꯣꯏꯅꯃꯛꯇꯤ ꯅꯠꯇꯦ, ꯈꯔꯗ ꯋꯥꯠꯄ ꯌꯥꯎꯔꯛꯄ꯫ ꯑꯗ ꯏꯁꯨꯁꯤꯗꯤ ꯑꯩꯈꯣꯏ ꯆꯞ ꯃꯥꯟꯅꯕ ꯏꯁꯨꯅꯤꯅ ꯑꯩꯈꯣꯏ ꯃꯁꯤꯗꯤ ꯄꯤꯄꯜꯗ ꯑꯩꯈꯣꯏ ꯃꯁꯤꯃꯗꯤ ꯊꯤꯡꯕꯤꯅꯨ ꯍꯥꯏꯕꯒꯤ ꯑꯄꯤꯜꯁꯤ, ꯁꯤ ꯅꯠꯇꯕ ꯑꯄꯤꯜꯁꯤ ꯂꯩꯇ꯭ꯔꯦ꯫ ꯑꯩꯈꯣꯏ ꯑꯝꯖꯨꯒꯤ ꯁꯥꯏꯠꯇꯒꯤ ꯃꯦꯅꯤ ꯇꯥꯏꯝꯁ ꯈꯕꯔꯗ ꯑꯩꯈꯣꯏꯒꯤ, ꯑꯗꯒꯤ ꯏꯂꯦꯛꯇ꯭ꯔꯣꯅꯤꯛ ꯃꯦꯗꯤꯌꯥ ꯑꯄꯤꯜ ꯇꯧꯕꯤꯈ꯭ꯔꯦ, ꯑꯗꯒꯤ ꯑꯩꯈꯣꯏ ꯑꯦꯗꯤꯇꯔ ꯒꯤꯜꯗꯁꯨ ꯇꯧꯈ꯭ꯔꯦ, ꯑꯗꯨꯒ ꯗꯤꯐ꯭ꯔꯦꯟ ꯁꯦꯛꯁꯟꯁ ꯂꯥꯏꯛ ꯃꯦꯗꯤꯀꯦꯜ ꯗꯤꯄꯥꯔꯠꯃꯦꯟꯒꯨꯝꯕꯁꯨ ꯇꯧꯕꯤꯈ꯭ꯔꯦ꯫ ꯇꯧꯅ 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 ꯄꯕ꯭ꯂꯤꯛꯁꯤꯡꯁꯤꯅ ꯔꯦꯁꯄꯣꯟꯁꯁꯦ ꯁꯨꯝ ꯇꯧꯕꯤꯔꯛꯇꯕ ꯍꯥꯏꯕ ꯇꯥꯔꯦꯀꯣ꯫ ꯑꯩꯈꯣꯏ ꯑꯄꯤꯜꯁꯤ ꯇꯥꯕꯤꯔꯛꯇꯕꯗꯒꯤ ꯑꯩꯈꯣꯏꯁꯤ ꯑꯄꯤꯜ ꯇꯥꯅꯕ ꯄꯥꯝꯕꯩꯁꯤ ꯊꯤꯔꯛꯄꯗ ꯑꯩꯈꯣꯏ ꯃꯁꯤꯗꯤ ꯂꯣꯏꯅꯃꯛꯅ ꯃꯁꯤ ꯑꯩꯈꯣꯏ ꯚꯥꯞ ꯇꯥꯃꯤꯟꯅꯅꯕ, ꯑꯩꯈꯣꯏꯅ ꯁꯤꯐꯥꯎꯗꯤ ꯍꯣꯠꯅꯖꯔꯦ, ꯎꯄꯥꯏ ꯂꯩꯔꯛꯇ꯭ꯔꯦ ꯍꯥꯏꯕꯗꯨ ꯎꯠꯊꯣꯛꯑꯁꯦꯅ ꯇꯧꯈꯤꯕꯒꯤ ꯄꯣꯠꯅꯤ꯫ ꯁꯤꯅ ꯃꯤꯁꯏꯟꯐꯣꯔꯃꯦꯁꯟ ꯇꯧꯕ ꯃꯥꯟꯕ ꯑꯃꯈꯛ ꯂꯥꯛꯈꯤꯕꯁꯤ ꯑꯩꯈꯣꯏ ꯚꯦꯔꯤ ꯑꯟꯂꯛꯀꯤ ꯍꯥꯏꯕ ꯇꯥꯏ꯫ ꯃꯁꯤ ꯑꯩꯈꯣꯏ ꯃꯌꯥꯝꯗ ꯑꯩꯈꯣꯏ ꯑꯃꯨꯛ ꯍꯟꯅ ꯑꯄꯤꯜ ꯍꯥꯏꯇꯥꯔꯦ, ꯊ꯭ꯔꯨ ꯏꯂꯦꯛꯇ꯭ꯔꯣꯅꯤꯛ ꯃꯦꯗꯤꯌꯥ ꯑꯩꯈꯣꯏꯅ ꯑꯃꯨꯛꯀ ꯇꯧꯖꯅꯤꯡꯉꯤꯗꯤ, ꯄꯥꯎ ꯐꯣꯡꯅꯕ ꯁꯤꯟꯐꯝꯗ ꯂꯩꯔꯨꯕ ꯑꯩꯈꯣꯏꯅ ꯄꯥꯎ ꯐꯣꯡꯗꯕ ꯍꯥꯏꯁꯦ ꯑꯩꯈꯣꯏꯒꯤ ꯃꯣꯔꯦꯜ ꯑꯩꯈꯣꯏꯗ ꯁꯣꯛꯆꯔꯤꯕꯅꯤ꯫ ꯑꯩꯈꯣꯏ ꯀꯃꯤꯠꯃꯦꯟ ꯑꯩꯈꯣꯏ ꯉꯥꯛꯄ ꯉꯝꯖꯗꯕꯅꯤꯅ ꯑꯩꯈꯣꯏ ꯂꯧꯖꯩ, ꯃꯣꯔꯦꯜ ꯗꯤꯐꯤꯠꯅꯤ꯫ ꯑꯗꯨꯕꯨ ꯑꯩꯈꯣꯏ ꯈꯛꯇꯅ ꯌꯥꯗꯕ, ꯇꯤꯝꯒꯤ ꯔꯦꯁꯄꯣꯟꯁꯤꯕꯤꯂꯤꯇꯤ ꯆꯪꯕꯅꯤꯅ, ꯑꯃ ꯆꯤꯠꯊꯕꯗ ꯎꯄꯥꯏ ꯂꯩꯔꯛꯇꯕ ꯄꯣꯠꯁꯦ꯫ ꯁꯦ ꯉꯁꯥꯏꯒꯤ ꯕꯥꯃꯣꯟꯅ ꯆꯥꯛ ꯌꯦꯜꯂꯝꯗꯥꯏꯗꯨꯗ ꯁꯣꯝꯗ ꯄꯨꯈꯝꯗꯨ ꯊꯥꯕꯤꯅꯕ ꯂꯩꯇ꯭ꯔꯒꯗꯤ ꯆꯥꯛ ꯍꯦꯛꯇ ꯆꯥ ꯌꯥꯔꯣꯏꯗꯣꯏꯅꯦꯕ꯫ ꯁꯤꯒꯨꯝꯕ ꯃꯌꯥꯝ ꯑꯃ ꯆꯪꯕꯅꯤꯅ ꯑꯗꯥꯏꯗꯨꯗ ꯑꯩꯈꯣꯏꯗ ꯈꯨꯗꯣꯡꯆꯥꯗꯕꯒꯤꯗꯃꯛꯇ ꯑꯩꯈꯣꯏ ꯃꯌꯥꯝꯗ ꯋꯥꯔꯧꯕꯤꯗꯅꯕ ꯑꯄꯤꯜ ꯑꯃꯒ ꯇꯧꯖꯒꯦ꯫ ꯑꯗꯨꯒ ꯂꯥꯁꯠꯂꯤ, ꯉꯁꯤꯗꯤ ꯀꯔꯤꯒꯤꯅꯣ ꯍꯥꯏꯕ ꯀꯣꯏꯁꯟ ꯑꯃ ꯀꯅꯥꯒꯨꯝꯕ ꯊꯣꯛꯀꯅꯤ꯫ ꯉꯔꯥꯡꯗꯤ ꯉꯝꯗ꯭ꯔꯒ ꯉꯁꯤꯁꯨ ꯕꯟ ꯂꯩ, ꯉꯝꯗꯣꯏꯁꯤ ꯀꯩꯅꯣ ꯀꯣꯏꯁꯟ ꯑꯃ ꯊꯣꯛꯀꯅꯤ꯫ ꯉꯁꯤꯗꯤ ꯕꯟꯗꯤ ꯑꯣꯜꯃꯣꯁ 6ꯇ ꯂꯣꯏꯔꯦ꯫ ꯑꯗꯨꯒ 6ꯇ ꯂꯣꯏꯔꯗꯤ ꯅꯨꯡꯗꯥꯡꯒꯤ ꯁ꯭ꯇꯥꯐꯁꯤꯡꯗꯨꯗꯤ 6ꯀꯤ ꯃꯇꯨꯡꯗ ꯂꯥꯛꯄꯁꯨ ꯌꯥꯔꯅꯤ꯫ ꯑꯗꯨꯒ ꯉꯁꯥꯏ ꯑꯌꯨꯛꯁꯨ ꯑꯩꯈꯣꯏ JCILPSꯀꯤ ꯏꯆꯤꯜ ꯏꯅꯥꯎꯁꯤꯡꯒ ꯑꯩꯈꯣꯏꯒꯤ ꯁ꯭ꯇꯥꯐꯁꯤꯡꯁꯤ ꯕꯟ ꯂꯩꯕꯁꯦ, ꯂꯥꯛꯄ ꯌꯥꯗꯕꯁꯦ ꯂꯧꯊꯣꯛꯃꯤꯟꯅꯅꯕꯒꯤ ꯊꯕꯛ ꯇꯧꯃꯤꯟꯅꯔꯤꯅꯦꯕ꯫ ꯁꯤ ꯃꯣꯏꯁꯨ ꯑꯗꯨꯝ ꯈꯪꯃꯤꯟꯅꯔꯕꯅꯤ꯫ ꯁꯤꯆꯨꯋꯦꯁꯟꯁꯤ ꯀꯗꯥꯏ ꯐꯥꯎꯕꯗ ꯑꯩꯈꯣꯏꯅ ꯈꯨꯗꯣꯡꯆꯥꯗꯒꯦ ꯑꯗꯨ ꯃꯇꯥꯡ ꯁ꯭ꯋꯥꯏꯗ ꯑꯣꯖꯥ ꯊꯥꯖꯕꯗ JCILPSꯀꯤ ꯂꯨꯆꯤꯡꯕ ꯐꯥꯎꯕ ꯂꯝꯕꯤꯗ ꯆꯠ ꯌꯥꯗꯗꯅ ꯈꯨꯗꯣꯡꯆꯥꯗꯕ ꯃꯌꯥꯝ ꯃꯥꯌꯣꯛꯅꯔꯦ ꯍꯥꯏ꯫ ꯑꯩꯈꯣꯏꯅ ꯍꯧꯖꯤꯛ ꯑꯦꯛꯁꯄ꯭ꯂꯦꯟ ꯇꯧꯖꯔꯤꯕ, ꯑꯣꯖꯥꯅ ꯐꯣꯡꯗꯣꯛꯄꯤꯔꯤꯕ ꯋꯥꯐꯝ, ꯏꯚꯟ ꯑꯩꯅ ꯑꯍꯥꯟꯕ ꯍꯧꯔꯛꯄ ꯃꯇꯝꯗ ꯍꯥꯏꯖꯈꯤꯕ ꯋꯥꯐꯝ ꯃꯌꯥꯝꯁꯦ ꯑꯩꯈꯣꯏꯒꯤ TV ꯌꯦꯡꯕꯤꯔꯤꯕ, ꯑꯗꯨꯒ ꯍꯧꯖꯤꯛ ꯌꯦꯡꯗ꯭ꯔꯒꯁꯨ ꯀꯣꯟꯅ ꯌꯦꯡꯒꯗꯕ ꯏꯆꯤꯜ ꯏꯅꯥꯎꯁꯤꯡꯅ ꯌꯥꯅꯤꯡꯗꯕ ꯌꯥꯎꯔꯝꯕ ꯌꯥꯏ꯫ ꯑꯗꯨꯒ ꯌꯥꯅꯤꯡꯗ꯭ꯔꯦ ꯍꯥꯏꯗꯨꯅ ꯑꯗꯣꯝꯅ ꯌꯥꯕꯤꯔꯤꯗꯨꯗꯪ ꯐꯦꯛ ꯑꯣꯏꯒꯅꯤ, ꯑꯗꯨꯒ ꯑꯩꯈꯣꯏꯅ ꯍꯥꯏꯖꯔꯤꯕꯁꯤꯗꯤ ꯂꯥꯜꯂꯦ ꯍꯥꯏꯕꯒꯤ ꯋꯥꯐꯝꯗꯤ ꯀꯩꯝꯇ ꯂꯩꯇꯦ꯫ ꯑꯅꯤꯃꯛ ꯈꯤꯇꯪ ꯇꯥꯃꯤꯟꯅꯕ ꯑꯃꯅ ꯑꯃꯒꯤ꯫ Media is always open to listen your voice. ꯃꯌꯥꯝꯁꯨ ꯇꯥꯗꯨꯅꯁꯨ ꯂꯥꯛꯂꯤ, ꯇꯥꯗꯨꯅꯁꯨ ꯂꯩꯒꯅꯤ, ꯍꯧꯖꯤꯛꯁꯨ ꯇꯥꯔꯤ꯫ ꯑꯗꯨ ꯑꯩꯈꯣꯏꯒꯤ ꯄ꯭ꯔꯣꯕ꯭ꯂꯦꯝꯁꯤꯡꯁꯨ, ꯃꯤꯗꯤꯌꯥꯒꯤ ꯄ꯭ꯔꯣꯕ꯭ꯂꯦꯝꯁꯨ ꯈꯤꯇꯪ ꯈꯪꯕꯤꯕ ꯃꯊꯧ ꯇꯥꯏ꯫ ꯑꯣꯖꯥ, ꯑꯩꯈꯣꯏꯒꯤ ꯀꯩ ꯍꯥꯏꯇꯥꯔꯦ, ꯉꯔꯥꯡꯒꯤꯗꯨꯗꯤ ꯑꯣꯖꯥꯅ ꯍꯥꯏꯈ꯭ꯔꯦ, ꯉꯔꯥꯡꯒꯤꯗꯨ ꯌꯥꯗꯕꯗꯤ ꯉꯁꯤꯗꯤ ꯀꯃꯥꯏꯅ ꯌꯥꯗꯣꯏꯅꯣ ꯍꯥꯏꯕꯒꯤ꯫ ꯑꯗꯨꯕꯨ ꯉꯁꯤ ꯐꯥꯎꯕꯗ ꯑꯩꯈꯣꯏ ꯌꯥꯗꯕ ꯃꯐꯝ ꯈꯔ ꯌꯥꯎꯔꯤ꯫ ꯌꯥꯗꯕ ꯍꯥꯏꯕꯨ ꯑꯩꯈꯣꯏ ꯌꯥꯝ ꯆꯥꯎꯕ ꯑꯦꯛꯖꯥꯝꯄꯜ ꯑꯣꯏꯅ ꯑꯣꯖꯥ ꯑꯔꯨꯟ ꯂꯩꯔꯦ, ꯂꯥꯛ ꯌꯥꯗꯗꯅ ꯈꯣꯡꯅ ꯂꯥꯛꯑꯕꯅꯤ, ꯁꯤꯡꯖꯃꯩꯗꯩꯅ ꯀꯩꯁꯥꯝꯄꯥꯠ ꯖꯪꯁꯟ ꯇꯥꯟꯅ꯫ ꯀꯔꯤ ꯍꯥꯏꯕꯤꯅꯤꯡꯕ? ꯔꯥꯖꯦ ꯊꯝꯖꯒꯦ꯫ ꯉꯁꯥꯏ ꯐꯣꯡꯗꯣꯛꯈꯤꯕꯗꯤ ꯑꯩꯈꯣꯏ ꯑꯣꯖꯥ ꯃꯨꯕꯤꯅ ꯐꯣꯡꯕꯤꯔꯤꯁꯦ ꯆꯞ ꯃꯥꯟꯅꯩ, ꯑꯩꯈꯣꯏ ꯆꯞ ꯃꯥꯟꯅꯩ꯫ ꯑꯗ ꯃꯁꯤ ꯑꯩꯅ ꯊꯝꯖꯅꯤꯡꯉꯤꯗꯤ, ꯑꯩꯈꯣꯏ ꯃꯅꯤꯄꯨꯔꯗ ꯕꯟ ꯌꯥꯝ ꯇꯧꯔꯦꯀꯣ꯫ ꯑꯣꯖꯥ ꯃꯨꯕꯤꯅ ꯍꯥꯏꯕꯅꯤ, ꯖꯨꯟ 18ꯒꯤ ꯃꯣꯅꯣꯔꯃꯥ ꯑꯗꯨꯗ ꯌꯥꯝ ꯇꯧꯔꯦꯕꯀꯣ꯫ ꯍꯟꯗꯛꯀꯤ ꯕꯟꯁꯤ JCIPLꯒꯤ ꯑꯩꯈꯣꯏꯒꯤ ꯀꯥꯡꯕꯨꯅ ꯀꯧꯔꯤꯕ ꯕꯟ, 48 ꯑꯋꯥꯔꯒꯤ ꯕꯟ ꯑꯁꯦꯀꯣ, ꯌꯥꯝ ꯀꯜꯂꯦ꯫ ꯃꯅꯤꯄꯨꯔ ꯅꯦꯁꯅꯦꯜ ꯍꯥꯏꯋꯦ ꯑꯣꯏꯔꯤꯕ, ꯁ꯭ꯇꯦꯠ ꯍꯥꯏꯋꯦ, ꯑꯗꯒꯤ ꯑꯩꯈꯣꯏꯒꯤ ꯏꯟꯇꯔ ꯚꯦꯂꯤ ꯔꯣꯗ, ꯂꯣꯏꯅꯃꯛ ꯌꯨꯝꯗ ꯂꯩꯔꯤꯕ ꯃꯤ ꯄꯨꯝꯅꯃꯛ, ꯑꯗꯒꯤ ꯃꯣꯏꯒꯤ ꯉꯥꯎꯁꯤꯟꯅꯕ ꯑꯉꯥꯡꯁꯤꯡ, ꯌꯨ ꯊꯛꯄ ꯑꯉꯥꯡꯁꯤꯡ ꯃꯌꯥꯝ ꯄꯨꯝꯅꯃꯛꯁꯤꯡ ꯑꯁꯤ ꯁꯣꯔꯣꯛꯇ ꯊꯣꯛꯂꯒ ꯕꯟ ꯍꯥꯏꯁꯤ, ꯍꯣꯏ, ꯕꯟ ꯀꯃꯥꯏꯅ ꯇꯧꯒꯦ? ꯖꯦꯅꯔꯦꯜ ꯁ꯭ꯇ꯭ꯔꯥꯏꯛꯁꯦ ꯀꯩꯅꯣ ꯈꯪꯗꯦ꯫ ꯖꯦꯅꯔꯦꯜ ꯁ꯭ꯇ꯭ꯔꯥꯏꯛ ꯍꯥꯏꯕꯁꯤꯗꯤ ꯑꯩꯈꯣꯏꯒꯤꯗꯤ ꯖꯦꯅꯔꯦꯜ ꯁ꯭ꯇ꯭ꯔꯥꯏꯛ ꯀꯣꯟꯕ ꯇꯨꯝ ꯂꯩꯊꯣꯛꯑꯦ꯫ ꯖꯦꯅꯔꯦꯜ ꯁ꯭ꯇ꯭ꯔꯥꯏꯛ ꯕꯦꯒꯦ ꯕꯦꯒꯦ ꯂꯦꯞꯇꯅ, ꯏꯁꯩ ꯀꯣꯟꯗꯅ ꯂꯦꯞꯇꯅ ꯖꯦꯅꯔꯦꯜ ꯁ꯭ꯇ꯭ꯔꯥꯏꯛ ꯇꯧꯗꯅ ꯇꯧꯒꯗꯕ꯫ ꯕꯟꯒ ꯖꯦꯅꯔꯦꯜ ꯁ꯭ꯇ꯭ꯔꯥꯏꯛ ꯌꯥꯝ ꯈꯦꯠꯅꯕ ꯂꯩ꯫ ꯕꯟꯗꯤ ꯍꯥꯏꯔꯒꯅ ꯀꯔꯤꯒꯤ ꯂꯝꯕꯤꯗ ꯎ ꯋꯥ ꯍꯦꯛꯇ ꯐꯩꯖꯤꯜꯂꯀꯥꯟꯗ, ꯎ ꯌꯥꯟꯊꯠꯂꯀꯥꯟꯗ, ꯂꯤꯛꯂꯤ ꯊꯨꯒꯥꯏꯔꯀꯥꯟꯗ ꯃꯤꯌꯥꯝꯁꯦ ꯗꯤꯁꯔꯦꯁꯄꯦꯛ ꯑꯗꯨꯛꯀꯤ ꯃꯇꯤꯛ ꯄꯤꯔꯒ ꯕꯟꯒꯤ ꯋꯥꯍꯟꯊꯣꯛ ꯑꯣꯏꯅ ꯑꯩꯈꯣꯏ ꯃꯅꯤꯄꯨꯔꯒꯤ ꯆꯠꯅꯕꯤ ꯑꯃ ꯂꯩ꯫ ꯑꯗꯣ ꯃꯦꯗꯤꯌꯥꯗ ꯑꯩꯅ ꯍꯥꯏꯖꯕꯗꯣ, media no enemy, no friend꯫ ꯃꯦꯗꯤꯌꯥꯗ ꯌꯦꯛꯅꯕ ꯑꯃꯁꯨꯡ ꯃꯔꯨꯞ ꯂꯩꯇꯦ꯫ ꯑꯩꯈꯣꯏꯗꯤ ꯄꯥꯎ ꯇꯝꯕꯒꯤ ꯗꯃꯛꯇ ꯃꯤꯌꯥꯝꯗ ꯂꯩꯔꯕ ꯑꯩꯈꯣꯏ ꯂꯩꯔꯕꯅꯤ꯫ ꯃꯤꯌꯥꯝꯅ ꯁꯔꯀꯥꯔꯅ ꯄꯥꯏꯈꯠꯂꯤꯕ ꯊꯕꯛ ꯊꯧꯔꯝ ꯃꯌꯥꯝ ꯃꯤꯌꯥꯝꯗ ꯇꯝꯕ, ꯃꯤꯌꯥꯝꯒꯤ ꯄꯦꯟꯗ ꯋꯥꯀꯠ ꯃꯌꯥꯝ ꯑꯃ ꯇꯝꯕ, ꯄ꯭ꯔꯤꯊꯤꯕꯤꯒꯤ ꯑꯦꯅꯤ ꯃꯈꯜ ꯃꯈꯥꯒꯤ ꯄꯥꯎ ꯃꯌꯥꯝ ꯑꯃ ꯑꯩꯈꯣꯏ ꯇꯝꯕꯅꯦ꯫ ꯑꯩꯈꯣꯏꯒꯤ ꯏꯊꯧ ꯂꯦꯞꯄ ꯍꯥꯏꯕꯁꯦ ꯑꯩꯈꯣꯏ ꯌꯥꯝ ꯊꯤꯅ ꯅꯨꯡꯉꯥꯏꯇꯕ ꯑꯃꯅꯤ꯫ ꯄꯥꯎ ꯄꯤꯕꯒꯤꯗꯃꯛꯇ ꯂꯩꯔꯕ ꯑꯩꯈꯣꯏ ꯑꯃꯅꯦꯕ, ꯃꯤꯌꯥꯝꯒꯤ ꯁꯥꯔꯚꯤꯁꯀꯤꯗꯃꯛꯇ ꯂꯩꯔꯤꯕꯅꯦꯕ꯫ ꯑꯗꯨꯕꯨ ꯍꯧꯖꯤꯛꯀꯤ ꯕꯟ ꯇꯧꯔꯤꯕ ꯀꯥꯡꯕꯨꯁꯤ ꯑꯣꯖꯥ, ꯏꯀꯥꯏ ꯈꯨꯝꯅꯖꯕ ꯑꯣꯖꯥ ꯄ꯭ꯔꯣꯐꯦꯁꯔ ꯑꯔꯨꯟꯅ ꯅꯛꯈ꯭ꯔꯕ ꯃꯥꯒꯤ ꯋꯥꯡꯈꯩꯁꯤꯗꯒꯤꯅ ꯏꯝꯄꯦꯛꯀꯤ ꯁꯤꯜꯂꯦ 0 ꯃꯥꯏꯜꯗ ꯂꯥꯛꯄ ꯃꯇꯝꯗ ꯃꯥ ꯀꯌꯥꯝ ꯋꯥꯒꯦꯕ꯫ ꯃꯁꯤꯗ ꯑꯩꯈꯣꯏꯅ ꯁꯤꯗ ꯖꯤꯔꯤꯝ ꯔꯣꯗꯁꯤꯗ, ꯑꯩꯈꯣꯏ ꯃꯌꯥꯏ ꯂꯝꯕꯤ ꯔꯣꯗꯁꯤꯗ ꯕꯦꯔꯤꯀꯦꯗ ꯁꯥꯗꯅ ꯇꯧꯗꯅ ꯂꯩꯔꯤꯕ ꯃꯌꯥꯝ ꯑꯃ꯫ ꯁꯝꯕꯟꯗꯨ ꯇꯣꯛꯑꯁꯤꯅꯦ꯫ ꯁꯝꯕꯟꯗꯨꯕꯨꯗꯤ ꯇꯣꯛꯑꯒꯦ, ꯊꯥꯡꯉꯒ ꯁꯤꯗꯣꯛꯑ ꯆꯠꯂꯒꯦꯕ꯫ ꯁꯝꯕꯟꯗꯨꯕꯨ ꯉꯥꯛ ꯁꯦꯜꯂꯤꯕ ꯃꯤꯌꯥꯝ ꯄꯨꯝꯅꯃꯛꯇꯣ, ꯑꯩꯈꯣꯏ ꯁꯤꯇꯤꯖꯟ ꯃꯌꯥꯝꯗꯣ, ꯌꯥꯝꯅ ꯑꯟꯁꯤꯚꯤꯂꯥꯏꯁ ꯑꯣꯏꯕꯀꯣ꯫ ꯄꯥꯎꯃꯤꯅꯤ ꯀꯥꯔꯗ ꯌꯦꯡꯒꯦ, ꯑꯣꯜꯂꯒ ꯆꯠꯂꯨ꯫ ꯑꯗꯒꯤ ꯑꯩꯈꯣꯏꯒꯤ ꯁꯣꯠꯅ ꯀꯥꯟꯕ ꯌꯥꯗꯦ, ꯊꯥꯡꯇꯣꯛꯀꯤ ꯊꯥꯡꯕ ꯌꯥꯗꯦ꯫ ꯕꯟꯗꯤꯁꯦ ꯀꯔꯤꯅꯣ ꯁꯤꯅꯤ ꯁꯤꯗꯤ꯫ ꯑꯩꯈꯣꯏ ꯄ꯭ꯔꯣꯐꯦꯁꯔ ꯍꯥꯏꯖꯔꯗꯤ ꯆꯨꯝꯃꯦ, ꯑꯩꯈꯣꯏ ꯂꯧꯖꯔꯒꯦꯕ꯫ ꯋꯥꯔꯒ ꯌꯥꯝ ꯈꯦꯠꯅꯩ꯫ ꯋꯥꯔ ꯃꯅꯨꯡꯗꯗꯤ ꯑꯩꯈꯣꯏꯒꯤ ꯋꯥꯔ ꯃꯅꯨꯡꯗꯐꯥꯎ ꯑꯩꯈꯣꯏꯒꯤ ꯄꯥꯎꯃꯤꯅ ꯄꯥꯎ ꯂꯧꯏ, ꯊꯤꯡꯗꯦ, ꯑꯗꯨꯒ ꯁꯤꯗꯤ ꯀꯩ ꯂꯧꯗꯣꯏꯅꯤ? ꯋꯥꯔꯗꯩꯗꯤ ꯄꯥꯎꯃꯤꯅ ꯄꯥꯎ ꯂꯧ ꯊꯤꯡꯗꯦ ꯃꯤ꯫ ꯃꯥꯅ ꯀꯥꯞꯇꯅ ꯈꯣꯠꯇꯅ ꯁꯤꯖꯕ, ꯁꯣꯏꯔꯒ ꯁꯤꯖꯕ ꯋꯥꯗꯅꯦꯕ꯫ ꯑꯩꯈꯣꯏ ꯁꯤꯗ ꯊꯤꯡꯉꯤ ꯁꯤꯗꯗꯤ꯫ ꯑꯩꯈꯣꯏ ꯁꯤꯗ ꯊꯤꯡꯕ ꯑꯃ ꯂꯩꯔꯤꯕ꯫ ꯁꯤ ꯑꯊꯤꯡꯕ ꯑꯃ ꯂꯩꯌꯦꯕ꯫ ꯍꯣꯏ, ꯀꯔꯤꯒꯤ ꯊꯤꯡꯉꯤꯅꯣ ꯍꯥꯏꯗꯤ? ꯐ꯭ꯔꯤ ꯁꯥꯔꯚꯤꯁꯇꯤ ꯑꯣꯏꯒꯅꯤ, ꯔꯦꯗ ꯀ꯭ꯔꯣꯁꯅꯤ꯫ ꯑꯩꯈꯣꯏ ꯃꯤꯌꯥꯝꯒꯤ ꯄꯥꯎ ꯂꯧꯗꯣꯔꯤꯕꯅꯤ꯫ ꯔꯥꯖ ꯑꯋꯥꯕ ꯇꯥꯔꯦ, ꯁꯣꯏꯗ ꯑꯋꯥꯕ ꯇꯥꯔꯦ, ꯑꯩꯈꯣꯏ ꯆꯪꯗꯣꯔꯤꯕꯅꯤ, ꯚꯤꯖꯨꯋꯦꯜ ꯂꯧꯗꯣꯔꯤꯕꯅꯤ, ꯄꯥꯎ ꯂꯧꯗꯣꯔꯤꯕꯅꯤ꯫ ꯄꯥꯎꯗꯤ ꯑꯦꯀꯨꯔꯦꯠ ꯑꯣꯏꯗ꯭ꯔꯒꯗꯤ ꯄꯥꯎ ꯁꯦꯡꯗꯦ ꯍꯥꯏꯗꯣꯔꯤꯕꯅꯤ ꯑꯩꯈꯣꯏꯗ ꯃꯌꯥꯝ ꯑꯃ꯫ ꯁꯤ ꯑꯩꯈꯣꯏꯒꯤ ꯃꯌꯥꯝꯁꯤꯒꯤ ꯄꯤꯄꯜꯅ ꯑꯩꯈꯣꯏꯒꯤꯗꯃꯛꯇ ꯕ꯭ꯔꯤꯖ ꯁꯥꯕꯤꯕ ꯊꯣꯛꯏ, ꯃꯇꯦꯡ ꯄꯥꯡꯕ ꯊꯣꯛꯏ ꯍꯥꯏꯕ꯫ ꯀꯩꯗꯧꯅꯤ ꯅ꯭ꯌꯨꯁ ꯍꯥꯏꯕꯁꯤ, ꯃꯦꯗꯤꯌꯥ ꯍꯥꯏꯕꯁꯤ ꯈꯪꯗ꯭ꯔꯒꯗꯤ ꯑꯩꯈꯣꯏ ꯃꯣꯏ ꯃꯔꯛꯇ, ꯄꯤꯄꯜ ꯃꯔꯛꯇ ꯀꯃꯥꯏ ꯍꯤꯡꯗꯣꯔꯤꯅꯣ? ꯃꯦꯗꯤꯌꯥꯒꯤ ꯀꯥꯟꯅꯕ ꯄꯤꯄꯜ ꯂꯧꯒꯦ, ꯄꯥꯎ ꯈꯕꯔ ꯄꯥꯒꯦ, ꯈꯕꯔ ꯄꯥꯗꯗꯤ ꯑꯌꯨꯛꯇ ꯅꯨꯡꯉꯥꯏꯇ꯭ꯔꯦ, ꯆꯥꯕ ꯌꯥꯗ꯭ꯔꯦ ꯍꯥꯏꯕ꯫ ꯑꯗꯨꯒ ꯃꯦꯗꯤꯌꯥꯁꯤꯡꯕꯨ ꯇꯥꯊꯤ ꯇꯥꯑꯣꯏꯅ ꯇꯧꯕꯤꯗꯅ ꯃꯤꯒꯤ ꯃꯊꯧꯗ ꯑꯄꯟꯕ ꯄꯤꯔꯒꯗꯤ ꯑꯩꯈꯣꯏ ꯀꯃꯥꯏꯅ ꯇꯧꯗꯣꯔꯤꯕꯅꯣꯕ? ꯃꯁꯤ ꯍꯥꯟꯅ ꯑꯩꯈꯣꯏ ꯒ꯭ꯌꯥꯟ ꯇꯥꯍꯟꯁꯦꯕ꯫ ꯑꯗꯨꯒ ꯔꯥꯖꯅ ꯍꯪꯕꯤꯔꯤꯕꯗꯣ, ꯑꯩꯈꯣꯏ ꯑꯣꯖꯥ ꯃꯨꯕꯤꯅ ꯌꯥꯝ ꯐꯖꯅ ꯈꯨꯝꯕꯤꯈ꯭ꯔꯕꯅꯤ꯫ ꯑꯗꯨꯒ ꯑꯩꯅ ꯃꯇꯦꯡ ꯁꯄ꯭ꯂꯤꯃꯦꯟ ꯑꯣꯏꯅ ꯍꯥꯏꯗꯤ, ꯉꯁꯤ ꯀꯃꯥꯏ, ꯉꯔꯥꯡꯒꯤ ꯊꯧꯅꯥ ꯃꯥꯡꯉꯦ, ꯉꯁꯤꯅ ꯀꯔꯤꯒꯤ ꯊꯧꯅꯥ ꯂꯩꯔꯤꯅꯣ ꯍꯥꯏꯔꯤ꯫ ꯉꯔꯥꯡ ꯊꯧꯅꯥ ꯃꯥꯡꯕꯒꯤ ꯃꯔꯝꯗꯨ ꯑꯩꯈꯣꯏ ꯑꯣꯖꯥ ꯃꯨꯕꯤꯅ ꯐꯖꯅ ꯇꯝꯕꯤꯈ꯭ꯔꯦ꯫ ꯃꯣꯏꯅ ꯍꯥꯏꯕ ꯌꯥꯝ ꯁꯥꯎꯅꯤꯡꯕ ꯑꯃ ꯂꯩ ꯑꯩꯈꯣꯏꯗ꯫ ꯀꯔꯤ ꯑꯩꯈꯣꯏ ꯄꯥꯎꯃꯤꯁꯤꯡꯕꯨ ꯇꯥꯊꯤ ꯇꯥꯑꯣꯏꯅ ꯇꯧꯕꯤꯕꯗꯒꯤ ꯑꯩꯈꯣꯏ ꯄꯥꯎ ꯐꯣꯡꯕ ꯂꯦꯞꯄꯅꯦ, ꯑꯣꯜ ꯏꯟꯗꯤꯌꯥ ꯔꯦꯗꯤꯑꯣꯅ ꯁꯟꯗꯣꯛꯑꯦ꯫ ꯆꯥꯎꯈ꯭ꯔꯕ ꯃꯦꯗꯤꯌꯝ ꯑꯃꯅ꯫ ꯑꯩꯈꯣꯏ ꯀꯌꯥꯝ ꯊꯤ ꯏꯀꯥꯏꯔꯦ꯫ ꯃꯤ ꯏꯕꯣꯕꯤꯅ ꯂꯩꯈ꯭ꯔꯦ ꯍꯥꯏꯌꯦ, ꯄꯥꯎꯃꯤꯁꯤꯡ ꯂꯩꯈ꯭ꯔꯦ ꯍꯥꯏꯌꯦ, ꯀꯌꯥꯗ ꯂꯩꯈ꯭ꯔꯦ ꯀꯥꯏꯅ꯫ ꯆꯤꯟ ꯄꯥꯜꯂꯤ, ꯐꯦꯁꯕꯨꯛꯅꯤ ꯍꯦꯛꯇ ꯍꯥꯏꯔꯦ, ꯍꯦꯛꯇ ꯑꯍꯣꯡꯕ ꯍꯦꯛꯇ ꯊꯥꯒꯠꯄ꯫ ꯃꯁꯥꯒꯤ ꯃꯦꯗꯤꯌꯥꯕꯨ ꯀꯔꯤꯒꯤꯅꯣ ꯑꯗꯨ ꯌꯥꯝ ꯊꯤꯅ ꯃꯣꯏꯅ ꯂꯥꯟ ꯂꯧꯔꯤꯗꯣ? ꯃꯥ ꯑꯆꯨꯝꯕ ꯈꯪꯉꯕ꯭ꯔꯣ? ꯑꯩꯈꯣꯏꯅ ꯏꯔꯨꯔꯒꯗꯤ ꯁꯦꯡꯗꯣꯛꯎ ꯍꯥꯏꯅꯤꯅꯦ꯫ ꯕꯦꯁꯂꯦꯁꯅꯤ ꯍꯥꯏꯅ ꯑꯩꯈꯣꯏꯅ ꯍꯥꯏꯅꯤ ꯏꯔꯨꯔꯒꯗꯤ꯫ ꯃꯣꯏꯅ ꯉꯥꯡꯉꯤꯗꯨꯗꯤ ꯕꯦꯁꯂꯦꯁ ꯅꯠꯇꯕ꯭ꯔꯕ? ꯃꯁꯥꯒꯤ ꯃꯦꯗꯤꯌꯥꯗꯨꯅ ꯀꯌꯥꯝ ꯁꯦꯡꯅ, ꯏꯝꯄꯦꯛꯅ ꯀꯌꯥꯝꯅ, ꯑꯗꯒꯤ ISTVꯅ, ꯑꯩꯈꯣꯏ ꯂꯝꯕꯥꯎꯅ, ꯄꯣꯛꯅꯐꯝꯅ, ꯑꯩꯈꯣꯏꯅ ꯑꯝꯖꯨꯅ, ꯑꯗꯩ ꯏꯗ꯭ꯔꯒꯤꯝꯅ ꯑꯔꯥꯟꯕ ꯀꯌꯥꯝ ꯇꯧꯒꯦꯕ? ꯄꯨꯊꯣꯔꯛꯑꯣ꯫ ꯑꯩꯈꯣꯏꯒꯤ ꯀꯣꯔꯠꯁꯦ, ꯑꯩꯈꯣꯏꯁꯦ ꯂꯣꯏꯅꯃꯛ ꯑꯥꯏꯟꯒꯤ ꯃꯈꯥ ꯂꯩꯕꯅꯦ, ꯖꯦꯜ ꯆꯪꯒꯦ, ꯑꯩꯈꯣꯏ ꯂꯩꯒꯦꯕ꯫ ꯑꯗꯨ ꯅꯠꯇꯅ ꯄꯪꯉꯥꯡ ꯉꯥꯡꯕꯗꯨꯗꯤ ꯇꯧꯒꯅꯨ꯫ ꯑꯩꯅ ꯍꯥꯏꯖꯕ ꯑꯃꯅ, ꯉꯁꯤꯒꯤ ꯊꯧꯅꯥ ꯂꯩꯔꯤꯁꯤꯗꯤ ꯑꯣꯖꯥ ꯕꯣꯕꯤꯅ ꯍꯥꯏꯅꯤ꯫ ꯄꯥꯎ ꯑꯃ ꯅꯝꯕ ꯃꯇꯝꯗ ꯉꯁꯥꯏꯒꯤ ꯍꯥꯏꯅ DTP ꯁꯤꯅ ꯐꯨꯗꯣꯔꯤꯕꯅꯤ꯫ ꯑꯗꯩ ꯄ꯭ꯂꯦꯁ ꯃꯦꯀꯔ ꯃꯥꯅ ꯄ꯭ꯂꯦꯁ ꯁꯥꯗꯣꯔꯤꯕꯅꯤ꯫ ꯑꯗꯩ ꯑꯩꯈꯣꯏꯒꯤ ꯁꯤꯗꯒꯤ ꯗꯤꯁꯇ꯭ꯔꯤꯕ꯭ꯌꯨꯇꯔ ꯍꯣꯀꯔꯅ ꯌꯦꯟꯗꯣꯔꯤꯕꯅꯤ꯫ ꯑꯗꯩ ꯃꯌꯥꯝꯁꯤꯒꯤ ꯃꯥꯒꯤ ꯀꯝꯄꯣꯅꯦꯟ ꯂꯩꯔꯤꯑꯕ, ꯍꯛꯆꯥꯡ ꯑꯦꯅꯥꯇꯣꯃꯤ ꯃꯌꯥꯝ ꯂꯩꯔꯤꯑꯕ꯫ ꯁꯤꯗ ꯑꯩꯈꯣꯏ ꯉꯥꯏꯍꯥꯛ ꯑꯩꯈꯣꯏꯒꯤ ꯄꯥꯎꯃꯤꯅ ꯄꯥꯎ ꯂꯧꯔꯦ, ꯏꯗꯤꯇꯔꯅ ꯁꯦꯝꯗꯣꯔꯦ, ꯂꯣꯏ ꯏꯗꯤꯇꯔꯅ ꯏꯕ ꯂꯣꯏꯔꯦ, ꯂꯣꯏ ꯇꯧ ꯂꯣꯏꯔꯦ꯫ ꯃꯦꯆꯤꯟ ꯊꯧꯕ ꯃꯤ ꯂꯥꯛꯇ꯭ꯔꯦ꯫ ꯉꯔꯥꯡ ꯐꯥꯎ ꯄꯨꯡ 4:30 5 ꯐꯥꯎ ꯑꯣꯖꯥ ꯃꯨꯕꯤ ꯑꯩꯈꯣꯏ ꯃꯌꯥꯝ ꯐꯝꯃꯀꯥꯟꯗ ꯄꯣꯛꯅꯐꯝꯒꯤ DTP ꯐꯨꯕ ꯃꯤ 16, 17 ꯐꯨꯏ꯫ ꯀꯌꯥ ꯂꯥꯛꯑꯒꯦ ꯍꯥꯏꯗ꯭ꯔꯥ? ꯑꯅꯤꯈꯛ ꯂꯥꯛꯑꯦ꯫ ꯍꯣꯏ ꯂꯝꯄꯥꯎꯒꯤꯗꯤ ꯃꯦꯆꯤꯟ ꯃꯤꯁꯨ ꯂꯥꯛꯑꯔꯣꯏ, ꯑꯝꯇ ꯂꯥꯛꯑꯔꯣꯏ ꯍꯥꯏꯔꯦ꯫ ꯄꯥꯎꯗꯤ ꯂꯧ ꯂꯣꯏ ꯂꯩꯔꯦ꯫ ꯄꯥꯎꯃꯤꯁꯤꯅ ꯄꯦꯟꯖꯗꯕꯒꯤꯗꯤ ꯃꯥꯏ ꯄ꯭ꯔꯣꯐꯦꯁꯟ ꯍꯥꯏꯖꯔꯅꯤ꯫ ꯑꯩꯈꯣꯏ ꯂꯣꯏꯅꯃꯛ ꯃꯣꯏ ꯇꯣꯟꯗꯧ ꯇꯧꯔ ꯊꯝꯃꯦꯕ꯫ ꯑꯦ, ꯈꯥꯡꯉꯨ, ꯄꯦꯁꯦꯟ ꯂꯩꯌꯨ꯫ ꯑꯣꯖꯥ ꯃꯨꯕꯤꯅ ꯑꯩꯈꯣꯏ ꯃꯌꯥꯝ ꯍꯥꯏꯅ ꯂꯩꯔꯦꯕ꯫ ꯑꯗꯨ ꯉꯁꯥꯏꯒꯤ ꯅꯝꯒꯗꯕ, ꯇꯧꯒꯗꯕ ꯃꯌꯥꯝꯗꯣ ꯂꯥꯛꯇ꯭ꯔꯗꯤ ꯀꯃꯥꯏꯅ ꯇꯧꯗꯣꯏꯅꯣꯕ? ꯑꯗꯨꯒꯤꯗꯣ ꯑꯩꯈꯣꯏꯅ ꯁꯦꯡꯅ ꯈꯪꯕꯤꯔꯀꯥꯟꯗ ꯉꯁꯤꯗꯤ ꯑꯩꯈꯣꯏ JC ILP ꯀꯥꯡꯕꯨꯁꯨ ꯋꯥꯔꯤ ꯁꯥꯖꯔꯦ꯫ ꯉꯔꯥꯡꯁꯨ ꯐꯝꯃꯤ꯫ ꯑꯗꯣ ꯉꯔꯥꯡꯁꯨ ꯃꯅꯤꯄꯨꯔ ꯄꯤꯄꯜꯅ ꯑꯩꯈꯣꯏꯒꯤ, ꯃꯣꯏꯅ ꯑꯩꯈꯣꯏ ꯒ꯭ꯌꯥꯟ ꯇꯥꯗꯕ ꯃꯌꯥꯝꯗꯣ ꯉꯔꯥꯡ ꯑꯩꯈꯣꯏꯒꯤ ꯏꯝꯄꯦꯛ ꯅ꯭ꯌꯨꯁꯇ ꯑꯩꯈꯣꯏꯒꯤ ꯍꯥꯏꯖꯔꯦ꯫ ꯆꯦ ꯊꯣꯛꯇꯅ ꯑꯩꯈꯣꯏ ꯖꯣꯏꯟꯂꯤ, ꯑꯩꯈꯣꯏꯒꯤ ꯀꯩꯅꯣꯒ, ꯏꯗꯤꯇꯔ ꯐꯣꯔꯝꯒ ꯑꯩꯈꯣꯏꯒꯤ ꯑꯝꯖꯨꯒ, ꯑꯗꯣ ꯑꯩꯈꯣꯏ ꯍꯥꯏꯖꯔꯦ꯫ ꯑꯗꯩ ISTVꯗ ꯍꯥꯏꯔꯦ꯫ ꯑꯗꯣ ꯉꯔꯥꯡꯗꯤ ISTVꯗ ꯄꯨꯡ 8ꯗꯒꯤ ꯂꯦꯞꯄꯁꯤ꯫ ꯑꯗꯣ ꯄꯤꯄꯜ ꯂꯥꯛꯇ꯭ꯔꯕꯅꯤꯅ ꯃꯣꯏꯁꯨ ꯄꯥꯎ ꯄꯥꯒꯗꯕ ꯀꯦꯃꯦꯔꯥꯃꯦꯟ, ꯅ꯭ꯌꯨꯁ ꯑꯦꯡꯀꯔ ꯃꯌꯥꯝ ꯑꯃ, ꯚꯤꯗꯤꯑꯣ ꯑꯣꯄꯔꯦꯇꯔ ꯃꯌꯥꯝ ꯂꯥꯛꯑꯅꯨꯅꯦ꯫ ꯀꯃꯥꯏꯅ ꯇꯧꯗꯅ ꯁꯤ ꯃꯤꯁꯇꯔ ꯔꯨꯄꯆꯟꯗ꯭ꯔꯅ, ꯃꯤꯁꯇꯔ ꯔꯥꯖꯅ ꯁꯤ ꯀꯃꯥꯏꯅ ꯑꯣꯄꯔꯦꯠ ꯇꯧꯗꯣꯏ ꯃꯌꯥꯝ ꯄꯥꯎ ꯐꯪꯍꯟꯗꯣꯏꯅꯣꯕ? ꯀꯦꯕꯜ ꯑꯣꯄꯔꯦꯇꯔ ꯃꯌꯥꯝ ꯑꯃ ꯉꯁꯤꯒꯤ ꯄꯥꯡꯊꯣꯛꯏꯕ ꯄ꯭ꯔꯣꯒ꯭ꯔꯥꯝꯁꯤꯁꯨ, ꯉꯁꯤꯗꯤ ꯑꯩꯈꯣꯏ ꯐꯖꯅ ꯎꯅꯔꯦ꯫ ꯗꯨꯖꯅ ꯗꯣꯜ, ꯍꯥꯏꯕꯗꯤ ꯑꯩꯈꯣꯏꯒꯤ ꯕꯟ ꯑꯃ ꯇꯧꯕ ꯃꯇꯝꯗ JC ILP ꯀꯥꯡꯕꯨꯅꯁꯨ ꯃꯤꯌꯥꯝꯗ ꯁꯤ ꯇꯧꯕꯤꯒꯅꯨ ꯍꯥꯏꯕ꯫ ꯑꯗꯒꯤ ꯃꯣꯏ ꯑꯩꯈꯣꯏꯒ ꯖꯣꯏꯟꯂꯤ ꯇꯧꯔꯀꯥꯟꯗ ꯆꯠꯇꯅ ꯈꯣꯠꯇꯅ ꯃꯌꯥꯝ ꯄꯔꯦꯡ ꯆꯠꯂꯀꯥꯟꯗ ꯃꯌꯥꯝꯗ ꯆꯦ ꯄꯤꯗꯅ ꯁꯤ ꯇꯧꯕꯤꯒꯅꯨ, ꯁꯤ ꯇꯧꯒꯅꯨ, ꯃꯦꯗꯤꯌꯥꯅ ꯁꯤꯅꯤ, ꯁꯤ ꯁꯣꯝꯅ ꯂꯥꯛꯎ, ꯁꯤꯅꯤ, ꯁꯤꯅꯤ ꯍꯥꯏꯕꯁꯦ ꯑꯩꯈꯣꯏ ꯒ꯭ꯌꯥꯟ ꯇꯥꯃꯤꯟꯅꯔꯦ꯫ ꯄꯕ꯭ꯂꯤꯛꯀꯤ ꯀꯣꯑꯣꯄꯔꯦꯁꯟ, ꯄꯕ꯭ꯂꯤꯛꯀꯤ ꯀꯣꯑꯣꯄꯔꯦꯁꯟ ꯂꯩꯔꯦ꯫ ꯀꯣꯑꯣꯄꯔꯦꯁꯟ ꯃꯃꯥꯡꯗꯁꯨ ꯄꯤꯕꯤꯌꯣ ꯍꯥꯏꯈꯤꯕ ꯂꯩꯔꯦ, ꯍꯥꯏꯈꯤꯕ ꯂꯩꯔꯦ꯫ ꯃꯌꯥꯝꯗ ꯍꯥꯏ, ꯑꯣꯖꯥ ꯕꯣꯕꯤ ꯍꯥꯏꯁꯤꯅꯦ꯫ 1000 ꯇꯥꯏꯝꯁ ꯑꯣꯖꯥ ꯕꯣꯕꯤ ꯃꯁꯥꯃꯛꯅ ꯆꯦ ꯊꯣꯛꯇꯅ, ꯑꯩ ꯏꯁꯥꯃꯛꯅ ꯏꯝꯄꯦꯛꯀ ꯊꯣꯛꯇꯅ, ISTV ꯊꯣꯛꯇꯅ ꯃꯌꯥꯝꯗ ꯈꯨꯔꯨꯝꯗꯅ ꯇꯧꯕꯤꯒꯅꯨ꯫ ꯃꯅꯤꯄꯨꯔ ꯃꯤ ꯂꯥꯈ 28 ꯂꯩꯔꯤꯕꯁꯤꯗ ꯄꯥꯎꯃꯤꯁꯤ ꯀꯩꯁꯨ ꯅꯠꯇꯦ ꯃꯤ꯫ 400 ꯐꯥꯗꯦꯕ꯫ 400ꯁꯦ ꯃꯅꯨꯡꯗ ꯐꯤꯜꯗ ꯆꯦꯜꯂꯤꯁꯨ ꯃꯣꯏ 70 80ꯃꯨꯛꯇꯅꯦꯕ꯫ ꯑꯗꯒꯤ ꯌꯥꯝ, ꯔꯥꯖ, ꯑꯝꯇ ꯍꯥꯏꯖꯈꯤꯒꯦ꯫ ꯑꯣꯀꯦ꯫ ꯑꯩ ꯃꯇꯝ ꯄꯤꯕꯤꯌꯨ꯫ ꯈꯦꯠꯅꯕ ꯑꯅꯤꯈꯛ ꯂꯩꯌꯦ꯫ ꯔꯤꯄꯣꯔꯇꯔꯒ ꯑꯗꯒꯤ ꯑꯩꯈꯣꯏꯒꯤ ꯇꯦꯛꯅꯤꯀꯦꯜ ꯁ꯭ꯇꯥꯐ ꯂꯩꯗꯨꯒꯤ ꯈꯦꯠꯅꯕ ꯂꯩꯕ꯫ ꯔꯤꯄꯣꯔꯇꯔꯗꯤ ꯑꯩꯒꯤ ꯄ꯭ꯔꯦꯁꯅꯦ ꯑꯥꯏ ꯀꯥꯔꯗ ꯄꯤꯔꯒ ꯆꯠꯄ ꯐꯥꯎ ꯋꯥꯔꯦꯅ꯫ ꯑꯗꯣ ꯑꯇꯩ ꯃꯦꯆꯤꯟꯃꯦꯟꯗꯨꯗꯤ ꯑꯩ ꯄꯣꯛꯅꯐꯝꯒꯤ ꯃꯦꯆꯤꯟꯃꯦꯟ ꯍꯥꯏꯕꯒꯤ, "ꯅꯪ ꯄꯥꯎꯃꯤꯁꯨ ꯅꯠꯇꯅ, ꯃꯦꯆꯤꯟꯃꯦꯟ ꯅꯪꯅ, DTP ꯐꯨꯕ ꯅꯪꯅ" ꯍꯥꯏꯅ ꯑꯅꯤꯒꯤ ꯈꯦꯠꯅꯕ ꯑꯃꯨꯛ ꯌꯦꯡꯕꯤꯌꯦꯕ꯫ ꯑꯩꯈꯣꯏ ꯍꯧꯈꯤꯕ ꯅꯨꯃꯤꯠ ꯅꯤꯅꯤꯗꯒꯤ ꯑꯩꯈꯣꯏꯒꯤ ꯏꯝꯄꯦꯛ TVꯒꯤ ꯃꯦꯀꯞ ꯑꯥꯔꯇꯤꯁ ꯂꯥꯛꯇ꯭ꯔꯤꯕꯅꯤ꯫ ꯑꯗꯨ ꯂꯥꯛꯇꯦ꯫ ꯑꯗꯨꯃꯥꯏꯅ, ꯑꯗꯨꯅ ꯃꯌꯥꯝꯅ ꯑꯩꯁꯤ ꯁꯦꯟꯇꯤꯃꯦꯟꯗ ꯍꯥꯏꯖꯕ ꯅꯠꯇꯦ, ꯑꯣꯏꯔꯤꯕ ꯊꯕꯛꯇ ꯍꯥꯏꯖꯕꯅꯤ꯫ ꯑꯗꯨꯅ ꯉꯁꯥꯏ ꯄ꯭ꯔꯣꯐꯦꯁꯔ ꯑꯩꯈꯣꯏ ꯑꯣꯖꯥ ꯑꯔꯨꯟꯅ ꯀꯌꯥꯝ ꯋꯥꯅ ꯂꯥꯛꯏ꯫ ꯉꯁꯥꯏ ꯑꯣꯖꯥ ꯑꯔꯨꯟꯅ ꯔꯦꯗꯤꯑꯣꯗ ꯍꯦꯛ ꯅꯩꯅꯕꯤꯕꯗꯁꯨ ꯊꯃꯣꯏꯁꯦ ꯁꯣꯛꯆꯈꯤꯗꯅ ꯑꯩꯈꯣꯏ ꯃꯦꯗꯤꯌꯥ ꯄꯤꯛꯈ꯭ꯔꯕ ꯀꯝꯃꯨꯅꯤꯇꯤ ꯂꯣꯁ ꯇ꯭ꯔꯥꯏꯕ ꯑꯣꯏꯗꯧꯔꯕ, ꯃꯥꯡꯗꯧꯔꯕꯅꯦ ꯂꯩꯖꯔꯤꯕ꯫ ꯑꯩꯈꯣꯏ ꯁꯤꯗ ꯑꯣꯖꯥꯅ ꯑꯁ ꯌꯥꯝ ꯍꯧꯖꯤꯛ ꯃꯇꯝꯁꯤꯗ ꯃꯤ ꯄꯥꯎ ꯄꯥꯕ ꯃꯇꯝꯁꯤꯗ ꯁꯤ ꯂꯧꯕꯤꯗꯧꯕꯗꯤ ꯃꯦꯗꯤꯌꯥꯒꯤ ꯗ꯭ꯌꯨꯇꯤ ꯈꯪꯗꯕ ꯃꯥꯜꯂꯤ ꯇꯧꯒꯦ ꯍꯥꯏꯕꯗꯤ ꯑꯁ ꯑꯩꯁꯤ ꯇꯥꯕꯗ ꯑꯣꯖꯥ ꯑꯔꯨꯟꯁꯦ ꯍꯦꯛꯇ ꯑꯩꯗꯤ ꯍꯦꯛꯇ ꯑꯣꯖꯥ ꯑꯔꯨꯟꯁꯦ ꯌꯦꯛꯅꯕ ꯑꯃꯔ ꯀꯥꯏꯅꯒ ꯈꯟꯕꯒꯤ ꯋꯥ ꯑꯃꯗ ꯌꯧꯒꯦ ꯇꯧꯔꯨꯔꯕꯅꯦ꯫ ꯑꯗꯨꯕꯨ ꯑꯣꯖꯥ ꯑꯔꯨꯟꯅ ꯍꯥꯏ꯫ ꯃꯇꯥꯡ ꯁ꯭ꯋꯥꯏꯁꯤꯗ ꯑꯣꯖꯥ ꯑꯔꯨꯟꯗ ꯂꯥꯛꯆꯒꯦ꯫ ꯑꯩꯈꯣꯏ ꯕ꯭ꯔꯦꯛ ꯆꯠꯇ꯭ꯔꯤꯉꯩꯗ ꯉꯁꯥꯏ ꯑꯌꯨꯛ ꯑꯩꯈꯣꯏ AIRꯒꯤ ꯄꯨꯡ 7:30ꯒꯤ ꯄꯥꯎꯁꯤꯗ ꯑꯣꯖꯥꯅ ꯍꯥꯏꯕꯤꯈꯤꯕ ꯋꯥꯐꯝꯗꯨꯒꯤ ꯀꯟꯇ꯭ꯔꯥꯗꯤꯛ ꯑꯣꯏꯕ ꯃꯑꯣꯡꯗ ꯍꯧꯖꯤꯛ ꯑꯩꯈꯣꯏ ꯁ꯭ꯇꯨꯗꯤꯑꯣꯗ ꯂꯥꯛꯑꯒ ꯑꯃꯨꯛ ꯍꯥꯏꯔꯛꯄꯁꯤꯗ ꯉꯁꯥꯏ ꯑꯌꯨꯛꯀꯤ ꯄꯥꯎ ꯇꯥꯈꯤꯕ ꯃꯤꯌꯥꯝꯅ ꯑꯃꯨꯛ, "ꯀꯩꯅꯣꯅꯦ ꯑꯣꯖꯥ ꯑꯔꯨꯟꯁꯤꯕꯣ, AIꯔꯗ ꯆꯠꯂꯦ, AIRꯒꯤ ꯃꯣꯏꯅ ꯍꯪꯉꯛꯏꯕ ꯃꯇꯨꯡ ꯏꯟꯅ ꯈꯨꯝꯕ, ꯏꯝꯄꯦꯛꯇ ꯆꯠꯂꯦ, ꯏꯝꯄꯦꯛꯅ ꯍꯪꯉꯛꯏꯕ ꯃꯇꯨꯡ ꯏꯟꯅ ꯈꯨꯝꯃꯦ, ꯑꯣꯖꯥꯁꯦ ꯍꯥꯏꯗꯤ ꯃꯐꯝ ꯃꯇꯝꯒꯤ ꯃꯇꯨꯡ ꯑꯦꯗꯖꯁ ꯇꯧꯔ ꯂꯩꯔꯦꯅ ꯍꯥꯏꯗꯣꯔꯤꯕ꯭ꯔꯥ? ꯀꯔꯤ ꯍꯥꯏꯕꯤꯅꯤꯡꯉꯤ ꯑꯣꯖꯥ?" ꯄꯣꯠꯁꯤ, ꯀꯩꯅꯣꯁꯤ ꯉꯁꯥꯏꯒꯤ ꯀꯃꯦꯟꯠꯀꯤ ꯑꯗꯨꯒ ꯍꯧꯖꯤꯛ ꯂꯩꯔꯤꯕ ꯄꯣꯠꯁꯤꯒꯤ, ꯄꯣꯠꯁꯤ ꯑꯩꯈꯣꯏꯅ ꯁꯨꯃꯥꯏꯅ ꯌꯦꯡꯕ ꯌꯥꯏ꯫ ꯃꯗꯨꯗꯤ ꯑꯩꯈꯣꯏꯅ ꯃꯤꯌꯥꯝꯅ ꯄꯥꯎꯁꯤ ꯀꯌꯥ ꯌꯥꯝꯅ ꯃꯔꯨ ꯑꯣꯏꯅ ꯂꯧꯕꯒꯦ, ꯑꯗꯨꯒ ꯃꯥꯒꯤ ꯄꯥꯔꯠ ꯑꯣꯐ ꯂꯥꯏꯐ ꯑꯃ ꯑꯣꯏꯅ, ꯑꯗꯨꯒ ꯃꯥꯒꯤ ꯂꯧꯁꯤꯡ ꯁꯦꯝꯕꯗ, ꯃꯍꯥꯛꯀꯤ ꯄꯕ꯭ꯂꯤꯛ ꯑꯣꯄꯤꯅꯤꯌꯟ ꯁꯦꯝꯕꯗ, ꯃꯗꯨꯒꯤ ꯀꯩꯅꯣꯗꯨꯅꯤ, ꯑꯗꯨ ꯏꯝꯄꯣꯔꯇꯦꯟꯁꯇꯨ ꯂꯧꯕꯅꯤ꯫ ꯑꯗꯨꯒ ꯑꯩ ꯉꯁꯥꯏꯁꯨ ꯍꯥꯏꯖꯈ꯭ꯔꯤꯕ, ꯉꯔꯥꯡ ꯈꯪꯂꯦꯞ ꯂꯦꯞꯄꯤꯕꯁꯤꯒꯤ ꯃꯔꯝꯁꯦ, ꯃꯁꯤ ꯅꯍꯥꯟꯒꯤ ꯅꯨꯃꯤꯠꯇꯒꯤ ꯑꯩꯈꯣꯏ ꯁꯨꯃꯥꯏ ꯁꯨꯃꯥꯏꯅ ꯇꯧꯗꯅ ꯂꯦꯞꯄꯅꯤꯅ ꯍꯥꯏꯕ ꯑꯣꯏꯔꯒꯗꯤ, ꯑꯩꯈꯣꯏꯗꯁꯨ ꯃꯗꯨ ꯑꯣꯄꯤꯅꯤꯌꯟꯗꯨ ꯀꯩꯅꯣ ꯇꯧꯒꯗꯕꯅꯦꯕ꯫ ꯍꯥꯟꯅ ꯋꯦꯜ ꯏꯟꯐꯣꯔꯝ ꯏꯟꯐꯣꯔꯝ ꯑꯣꯏꯒꯗꯕꯅꯦꯕ꯫ ꯑꯩꯈꯣꯏꯗ ꯍꯧꯈꯤꯕ ꯍꯞꯇꯥꯃꯨꯛꯁꯤꯗ ꯑꯩꯈꯣꯏꯗ ꯂꯩꯔꯤꯕ, ꯀꯣꯛꯁꯤꯗ ꯂꯩꯔꯤꯕ ꯏꯟꯐꯣꯔꯃꯦꯁꯟꯁꯤꯡꯗꯤ ꯀꯔꯤꯅꯣ ꯍꯥꯏ ꯃꯇꯝꯗ, ꯃꯤꯌꯥꯝꯁꯤꯡ ꯑꯁꯤꯅ ꯏꯍꯧ ꯍꯧꯕ ꯃꯇꯝꯗ, ꯃꯦꯗꯤꯌꯥꯒꯤ ꯃꯤꯁꯤꯡ, then ꯀꯩꯅꯣꯗ, ꯑꯦꯁꯦꯟꯁꯤꯌꯦꯜ ꯁꯥꯔꯚꯤꯁꯇ ꯂꯩꯔꯤꯕ ꯃꯩꯒꯤ, ꯏꯁꯤꯡꯒꯤ, ꯑꯗꯒꯤ ꯍꯣꯁꯄꯤꯇꯥꯜꯒꯤ ꯀꯔꯤꯒꯤ ꯂꯩꯔꯤꯕ ꯃꯌꯥꯝꯁꯤꯡ ꯑꯁꯦ, ꯃꯁꯤ ꯐꯥꯎꯕ ꯊꯥꯗꯣꯛꯇꯗꯅ ꯊꯤꯡꯖꯤꯜꯂꯒ ꯊꯝꯕ, ꯃꯗꯨꯒꯤ ꯍꯔꯥꯁꯃꯦꯟ ꯃꯌꯥꯝ ꯑꯃ ꯂꯩ꯫ ꯂꯩ ꯍꯥꯏꯕꯗꯨꯒꯤ ꯄꯣꯠ ꯑꯃ ꯑꯩꯈꯣꯏꯗ ꯇꯥꯎꯔꯒ ꯂꯩꯌꯦꯕ꯫ ꯑꯗꯨꯅ ꯄꯕ꯭ꯂꯤꯛ ꯑꯣꯄꯤꯅꯤꯌꯟꯗꯗꯤ, ꯖꯁ ꯄꯕ꯭ꯂꯤꯛ ꯑꯣꯄꯤꯅꯤꯌꯟꯗꯗꯤ ꯉꯁꯤ ꯑꯣꯜ ꯑꯣꯐ ꯁꯗꯟ ꯈꯕꯔꯁꯦ ꯐꯪꯗꯕ ꯃꯇꯝꯗ ꯑꯩꯈꯣꯏꯗ ꯂꯧꯔꯤꯕ ꯄꯣꯠꯇꯤ, ꯄꯥꯝꯃꯛꯑꯕ ꯃꯇꯝꯗ, ꯐꯪꯗ꯭ꯔꯕ ꯃꯇꯝꯗ ꯊꯣꯛꯂꯛꯄ ꯑꯣꯄꯤꯅꯤꯌꯟ ꯁꯤ ꯑꯃꯅꯦ ꯍꯥꯏꯕ꯫ Then ꯑꯇꯣꯞꯄ ꯑꯃꯅ ꯍꯧꯖꯤꯛ ꯀꯩꯅꯣꯅ ꯉꯁꯤ ꯀꯩꯅꯣꯗꯗꯤ ꯃꯊꯪ ꯃꯊꯪ ꯁꯦꯡꯗꯣꯛꯅꯔꯛꯑꯕ ꯃꯇꯨꯡꯗ ꯃꯦꯗꯤꯌꯥ ꯍꯥꯎꯁꯀꯤ ꯇꯣꯉꯥꯟ ꯇꯣꯉꯥꯟꯕ ꯁꯦꯛꯁꯟ ꯃꯌꯥꯝ ꯑꯃ ꯀꯔꯤ ꯑꯃ ꯃꯗꯨ ꯄꯤꯄꯜꯗ ꯑꯃꯗꯤ ꯈꯕꯔ ꯄꯥꯔꯤꯕ, ꯑꯗꯒꯤ ꯈꯕꯔꯕꯨ ꯁꯕꯁꯀ꯭ꯔꯥꯏꯕ ꯇꯧꯔꯤꯕ, ꯅ꯭ꯌꯨꯁ ꯁꯕꯁꯀ꯭ꯔꯥꯏꯕ ꯇꯧꯔꯤꯕ ꯃꯤꯁꯤꯡꯁꯤꯗ, ꯑꯣ, ꯄꯤꯛꯆꯔ ꯑꯃꯗꯤ, ꯇꯣꯉꯥꯟꯕ ꯄꯤꯛꯆꯔ ꯑꯃ ꯑꯩꯈꯣꯏꯅ ꯎꯔꯛꯑꯦꯕ꯫ ꯅꯥꯎ, ꯂꯥꯛꯏꯕ ꯄꯣꯠꯇꯤ ꯉꯁꯤ ꯐꯥꯎꯕꯁꯤꯗ ꯗꯦ 1ꯗꯒꯤ ꯍꯟꯗꯛꯀꯤ ꯀꯩꯅꯣꯒꯤ ꯏꯟꯅꯔ ꯂꯥꯏꯟ ꯄꯥꯔꯃꯤꯠꯀꯤ ꯈꯣꯡꯍꯧ ꯑꯁꯦ, ꯏꯍꯧ ꯑꯁꯦ, ꯀꯩꯅꯣꯒꯤ ꯇꯥꯔꯤꯛ 8ꯗꯒꯤ ꯇꯥꯔꯤꯛ 8ꯗꯒꯤ, ꯖꯨꯂꯥꯏ 8ꯗꯒꯤ ꯂꯩꯈꯤꯕ ꯏꯟꯇꯦꯟꯁꯤꯇꯤ, ꯃꯗꯨꯒꯤ ꯏꯟꯇꯦꯟꯁꯤꯇꯤꯗꯨ ꯉꯁꯤ ꯐꯥꯎꯕ ꯃꯔꯛ ꯍꯟꯗ꯭ꯔꯤꯑꯕ꯫ ꯃꯔꯛꯁꯤꯗ ꯀꯩꯅꯣꯅ, ꯒꯚꯔꯟꯃꯦꯟ ꯑꯣꯐ ꯃꯅꯤꯄꯨꯔꯅ ꯗ꯭ꯔꯥꯐ ꯕꯤꯜ ꯄꯨꯊꯣꯛꯑꯦ, ꯃꯈꯣꯏꯗ ꯁꯕꯃꯤꯠ ꯇꯧꯔꯛꯑꯦ, ꯑꯗꯒꯤ ꯀꯩꯅꯣꯒꯤ ꯕꯥꯔ ꯑꯦꯁꯣꯁꯤꯌꯦꯁꯟꯒꯤ ꯕꯤꯜꯁꯨ ꯄꯣꯔꯛꯑꯦ ꯍꯥꯏꯕꯁꯤ ꯑꯩꯈꯣꯏꯗ ꯃꯤꯌꯥꯝꯗ ꯐꯪꯉꯕꯅꯦ꯫ ꯁ꯭ꯇꯤꯜ ꯑꯩꯈꯣꯏꯗ ꯃꯗꯨꯒꯤ ꯗꯦ 1ꯗ ꯂꯩꯈ꯭ꯔꯤꯕ ꯁꯦꯝ ꯏꯟꯇꯦꯟꯁꯤꯇꯤꯁꯦ ꯂꯩꯔꯤꯕꯁꯤꯒꯤ ꯃꯔꯝꯗꯤ ꯃꯤꯌꯥꯝꯅ ꯍꯟꯗꯛꯀꯤ ꯏꯁꯨꯁꯦ ꯃꯣꯅꯣꯔꯃꯥꯒꯤ ꯈꯪꯗꯦ, ꯃꯣꯃꯣꯀꯣꯒꯤ ꯈꯪꯗꯦ, ꯀꯔꯤꯅꯣ ꯀꯔꯤꯅꯣ ꯂꯩꯈ꯭ꯔꯤꯕ, ꯃꯃꯥꯡꯗ ꯂꯩꯈ꯭ꯔꯤꯕ ꯏꯍꯧꯁꯤꯒ ꯃꯥꯟꯅꯗꯕ ꯄꯣꯠ ꯑꯃꯗꯤ ꯀꯔꯤꯅꯣ ꯍꯥꯏꯕꯗ, ꯍꯟꯗꯛꯀꯤ ꯏꯁꯨ ꯑꯁꯤꯗꯤ ꯂꯩꯕꯥꯛ ꯑꯁꯤꯒꯤ, ꯃꯤꯌꯥꯝ ꯑꯁꯤꯒꯤ, ꯃꯅꯤꯄꯨꯔ ꯍꯥꯏꯕ ꯑꯁꯤꯗ ꯂꯩꯔꯤꯕ ꯄꯤꯄꯜ ꯑꯁꯤꯒꯤ ꯁꯔꯚꯥꯏꯚꯦꯜꯒ ꯃꯔꯤ ꯂꯩꯅꯕ ꯄꯣꯠꯅꯦꯕ꯫ ꯑꯩꯈꯣꯏ ꯍꯤꯡꯒꯗ꯭ꯔꯥ ꯑꯃꯁꯨꯡ ꯍꯤꯡꯉꯣꯏꯗ꯭ꯔꯥ, ꯃꯄꯥꯟꯒꯤ ꯃꯤꯅ ꯌꯣꯝꯁꯤꯟꯈ꯭ꯔꯒꯗ꯭ꯔꯥ ꯌꯣꯝꯁꯤꯜꯂꯣꯏꯗ꯭ꯔꯥ ꯍꯥꯏꯕꯒꯤ ꯀꯩꯅꯣ ꯑꯃ, ꯊ꯭ꯔꯤꯠ ꯑꯃ ꯑꯩꯈꯣꯏꯗ, ꯑꯀꯤꯕ ꯑꯃ, ꯊ꯭ꯔꯤꯠ ꯄꯥꯔꯁꯤꯞ ꯑꯃ ꯂꯩꯌꯦꯕ꯫ ꯍꯥꯏꯔꯤꯕ ꯊ꯭ꯔꯤꯠ ꯄꯥꯔꯁꯤꯞꯁꯦ ꯃꯄꯥꯟꯒꯤ ꯗꯦꯃꯣꯒ꯭ꯔꯥꯐꯤ, ꯃꯄꯥꯟꯗꯒꯤ ꯆꯪꯉꯛꯏꯕ ꯃꯤꯁꯤꯡꯒꯤ ꯗꯦꯃꯣꯒ꯭ꯔꯥꯐꯤꯗꯨꯒ ꯁꯝꯅꯕꯅꯤꯅ, ꯑꯗꯨꯅꯅꯦ ꯑꯩꯈꯣꯏꯗ ꯍꯦꯟꯅ ꯌꯥꯝ ꯏꯃꯣꯁꯅꯦꯜ ꯑꯣꯏꯕ꯫ ꯏꯃꯣꯁꯅꯦꯜ ꯑꯣꯏꯕ, ꯑꯗꯨꯒ ꯑꯗꯨꯒꯤ ꯀꯩꯅꯣꯗꯨꯗ ꯑꯩꯈꯣꯏ ꯀꯩꯅꯣꯁꯦ, ꯂꯩꯔꯤꯕ ꯏꯆ ꯑꯦꯟ ꯏꯚ꯭ꯔꯤ ꯀꯩꯅꯣ, ꯂꯩꯀꯥꯏꯒꯤ ꯏꯆ ꯑꯦꯟ ꯏꯚ꯭ꯔꯤ ꯊꯣꯛꯏꯕ ꯂꯩꯕꯥꯛꯀꯤ ꯃꯤꯌꯥꯝꯁꯤꯡ ꯑꯁꯤꯗꯗꯤ ꯆꯞ ꯃꯥꯟꯅꯕ ꯋꯥꯈꯜ ꯈꯨꯈꯜ ꯑꯃꯗ ꯑꯩꯈꯣꯏꯅ ꯄꯨꯕ ꯉꯝꯗꯕꯒꯤ꯫ ꯃꯗꯨ ꯀꯅꯥꯒꯤ ꯑꯁꯣꯏꯕꯅꯣ? ꯂꯩꯕꯥꯛꯁꯤꯒꯤ ꯃꯤꯌꯥꯝꯁꯤꯒꯤ ꯑꯁꯣꯏꯕꯔꯥ? ꯑꯩꯈꯣꯏꯒꯤ ꯀꯜꯆꯔꯗ ꯁꯣꯏꯔꯤꯕꯔꯥ? ꯅꯠꯇ꯭ꯔꯦ ꯍꯥꯏꯔꯒꯅ JC ILPꯒꯤ ꯀꯩꯅꯣꯁꯦ ꯃꯣꯕꯤꯂꯥꯏꯖ ꯇꯧꯕꯒꯤ, ꯔꯤꯁꯣꯔꯁ ꯃꯣꯕꯤꯂꯥꯏꯖ ꯇꯧꯕꯗ ꯋꯥꯠꯍꯧꯕꯒꯤꯔꯥ, ꯍꯦꯟꯈꯤꯕꯒꯤꯔꯥ ꯍꯥꯏꯕꯗꯨꯅ ꯑꯇꯣꯞꯄ ꯑꯃ ꯑꯣꯏꯔꯀꯥꯟꯗ ꯑꯩꯈꯣꯏꯗ ꯃꯗꯨꯒꯤ ꯊ꯭ꯔꯤꯠ ꯄꯥꯔꯁꯤꯞ ꯑꯃ ꯃꯗꯨ ꯐꯣꯡꯗꯣꯔꯛꯄ, ꯑꯩꯈꯣꯏꯒꯤ ꯁ꯭ꯇ꯭ꯔꯤꯠꯇ ꯂꯥꯛꯏꯕ ꯅꯨꯄꯤ ꯃꯌꯥꯝ, ꯅꯨꯄꯥ ꯃꯌꯥꯝ, ꯑꯉꯥꯡ ꯃꯌꯥꯝ, ꯌꯨ ꯉꯥꯎꯕ ꯑꯣꯏꯕ ꯌꯥꯏ, ꯌꯨ ꯉꯥꯎꯗꯕ ꯑꯣꯏꯕ ꯌꯥꯏ, ꯂꯥꯏꯔꯤꯛ ꯍꯩꯕ ꯍꯩꯇꯕ ꯑꯣꯏꯕ ꯌꯥꯏ, ꯃꯌꯥꯝꯗꯨꯒꯤ ꯇꯣꯉꯥꯟ ꯇꯣꯉꯥꯟꯕ ꯔꯦꯁꯄꯣꯟꯁ ꯃꯌꯥꯝ ꯑꯃ ꯊꯣꯛꯂꯛꯑꯦꯕ꯫ ꯑꯗꯨꯅ ꯑꯩꯈꯣꯏꯗ ꯀꯩꯅꯣꯁꯦ, ꯑꯩꯅ ꯑꯃꯨꯛ ꯃꯦꯗꯤꯌꯥꯒꯤ ꯏꯆꯤꯟ ꯏꯅꯥꯎꯁꯤꯡꯗ ꯑꯃꯨꯛ ꯍꯥꯏꯖꯅꯤꯡꯉꯤꯕꯅ, ꯃꯤꯌꯥꯝꯅ ꯃꯦꯗꯤꯌꯥꯒꯤ ꯃꯔꯝꯗ ꯍꯥꯏꯕꯁꯦ, ꯃꯁꯤꯁꯨ ꯃꯥꯅ ꯃꯥꯅ ꯑꯅꯤꯡꯕ ꯈꯔ ꯑꯗꯨꯝ ꯍꯥꯏꯅꯅꯤ, ꯃꯗꯨꯗ ꯑꯍꯦꯟ ꯍꯦꯟꯗ ꯂꯩꯕ ꯌꯥꯏ ꯍꯥꯏꯅ ꯈꯜꯂꯤ꯫ ꯃꯗꯨꯗ ꯃꯗꯨꯒꯤ ꯀꯩꯅꯣꯁꯤꯒꯤ ꯃꯍꯨꯠꯇ ꯑꯩꯈꯣꯏꯅ ꯃꯗꯨꯗ ꯋꯥꯔꯧ ꯄꯨꯂꯧꯅꯕ ꯀꯩꯗꯧꯕꯒꯤ ꯋꯥꯔꯧ ꯄꯨꯂꯧꯅꯕ ꯂꯩꯇꯦ꯫ ꯃꯤꯗꯤꯌꯥꯒꯤ ꯃꯔꯝꯗ ꯈꯔ ꯃꯈꯩꯗꯤ ꯑꯗꯨꯝ ꯉꯥꯡꯅꯕ ꯂꯥꯛꯀꯅꯤ, ꯑꯗꯨꯕꯨ ꯃꯇꯥꯡ ꯁ꯭ꯋꯥꯏꯁꯤꯗ ꯌꯥꯝꯅ ꯆꯥꯎꯕ ꯑꯦꯀ꯭ꯌꯨꯖꯦꯁꯟ ꯑꯅꯤ ꯍꯥꯏꯇꯥꯔꯦ꯫ ꯑꯍꯥꯟꯕꯗ ꯑꯩꯈꯣꯏꯒꯤ ꯃꯅꯤꯄꯨꯔꯒꯤ ꯃꯤꯗꯤꯌꯥꯁꯤꯡꯁꯦ ꯉꯔꯥꯡꯒꯤ ꯊꯧꯗꯣꯛꯁꯤꯗ, ꯑꯩꯈꯣꯏꯒꯤ ꯄꯥꯎ ꯐꯣꯡꯗꯕꯒꯤ ꯊꯧꯗꯣꯛꯁꯤꯗ ꯃꯤꯗꯤꯌꯥꯁꯤꯡꯁꯤ ꯃꯅꯤꯄꯨꯔ ꯒꯚꯔꯟꯃꯦꯟꯠꯅ ꯂꯨꯄꯥ ꯀꯌꯥ, ꯀꯣꯇꯤ ꯀꯌꯥ ꯄꯤꯔꯒ ꯂꯩꯈ꯭ꯔꯒꯦ ꯍꯥꯏꯕ ꯋꯥꯐꯝ ꯑꯃ ꯌꯥꯝ ꯆꯥꯎꯕ ꯑꯦꯀ꯭ꯌꯨꯖꯦꯁꯟ ꯑꯃ ꯂꯥꯛꯏ꯫ ꯃꯁꯤ 100%, 100, 200, 300% ꯂꯥꯜꯂꯕ ꯋꯥꯐꯝ ꯑꯃꯅꯤ꯫ ꯑꯗꯨꯕꯨ ꯀ꯭ꯋꯦꯁꯆꯟꯁꯤ ꯂꯥꯛꯏꯕꯅꯤꯅ ꯀ꯭ꯋꯦꯁꯆꯟꯁꯤꯒꯤ ꯄꯥꯎꯈꯨꯝ ꯑꯣꯖꯥꯁꯤꯡꯗꯒꯤ ꯈꯪꯖꯒꯦ꯫ ꯕ꯭ꯔꯦꯛꯇꯒꯤ ꯌꯥꯝ ꯊꯨꯅ ꯍꯟꯖꯔꯛꯀꯦ꯫ ꯏꯝꯄꯦꯛ ꯅ꯭ꯌꯨꯁ ꯃꯃꯤꯡ ꯇꯥꯗꯨꯅ ꯂꯩꯕꯤꯌꯨ꯫ Welcome back. ꯑꯗꯣꯝꯅ ꯌꯦꯡꯕꯤꯔꯤꯕꯁꯤ ꯃꯅꯨꯡ ꯍꯨꯠꯅꯅꯤ, a 360 degree analysis of news and events with me, ꯔꯥꯖ ꯅꯣꯡꯊꯣꯝꯕꯝ꯫ ꯑꯗꯨꯒ ꯉꯁꯤꯒꯤ ꯃꯅꯨꯡ ꯍꯨꯠꯅꯒꯤ ꯑꯩꯈꯣꯏꯒꯤ ꯑꯦꯗꯤꯁꯟ ꯑꯁꯤꯅ ꯁ꯭ꯄꯦꯁꯦꯜ ꯑꯦꯗꯤꯁꯟꯅꯤ꯫ ꯑꯗꯨꯒ ꯍꯤꯔꯝ ꯑꯁꯤꯅ media and the ILPS movement, ILPSꯀꯤ ꯆꯪꯁꯤꯜꯂꯤꯕ ꯈꯣꯡꯖꯪ ꯑꯃꯗꯤ ꯃꯤꯗꯤꯌꯥꯒꯤ ꯂꯩꯅꯔꯤꯕ ꯃꯔꯤꯁꯤꯒꯤ ꯃꯇꯥꯡꯗꯅꯤ꯫ ꯃꯇꯥꯡ ꯁ꯭ꯋꯥꯏꯁꯤꯗ ꯑꯣꯖꯥ ꯍꯪꯖꯅꯤꯡꯉꯤꯕꯁꯦ, ꯑꯣꯖꯥ, ꯃꯤꯗꯤꯌꯥ ꯑꯦꯟ ILPS, ꯃꯅꯤꯄꯨꯔꯗꯗꯤ ꯌꯥꯝꯅ ꯆꯥꯎꯅ ILPSꯀꯤ ꯈꯣꯡꯖꯪꯁꯦ for the last more than 20 days, ꯅꯨꯃꯤꯠ 20ꯁꯦ ꯌꯥꯝꯅ ꯀꯟꯅ ꯖꯪ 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 ꯂꯥꯎꯅ ꯆꯪꯁꯤꯜꯂꯛꯏꯕꯅꯤ꯫ ꯃꯅꯤꯄꯨꯔꯁꯦ ꯄꯨꯔꯥ ꯃꯩ ꯆꯥꯛꯏꯕꯅꯤ, ꯃꯩꯔꯤꯛꯄꯇꯤ ꯃꯩꯖꯥꯎꯕꯤ ꯑꯣꯏꯔꯤꯕꯅꯤ, ꯁ꯭ꯇꯦꯠꯁꯦ ꯄꯨꯔꯥ ꯇꯔꯃꯣꯏꯜꯅꯤ ꯂꯩꯔꯤꯁꯦ꯫ ꯑꯗꯨꯕꯨ ꯅꯦꯁꯅꯦꯜ ꯃꯤꯗꯤꯌꯥꯗ ꯑꯍꯥꯟꯕꯗ ꯈꯔ ꯈꯔ ꯍꯥꯏꯐꯦꯠ ꯏꯟꯇꯔꯦꯁ ꯌꯥꯎꯔꯝꯒꯨꯝ ꯇꯧꯏ, ꯍꯧꯖꯤꯛ ꯂꯣꯏ ꯃꯥꯡꯈ꯭ꯔꯦ꯫ ꯃꯔꯛ ꯃꯔꯛꯇ ꯁ꯭ꯄꯣꯔꯦꯗꯤꯀꯦꯜꯂꯤ ꯏꯟꯗꯤꯌꯟ ꯑꯦꯛꯁꯄ꯭ꯔꯦꯁꯇ ꯀꯩꯗ ꯄꯥꯎ ꯃꯆꯥ ꯑꯃꯃꯝ ꯅꯠꯇ꯭ꯔꯒ ꯑꯥꯔꯇꯤꯀꯜ ꯑꯃꯃꯝ ꯌꯥꯎꯔꯛꯄ ꯅꯠꯇꯅ ꯑꯗꯨꯗꯤ ꯍꯦꯟꯅ ꯀꯩꯝ ꯎꯈꯤꯗ꯭ꯔꯦ꯫ ꯅꯦꯁꯅꯦꯜ ꯃꯤꯗꯤꯌꯥꯁꯦ ꯄꯨꯔꯥ ꯑꯩꯈꯣꯏꯒꯤ ꯅꯣꯟ ꯚꯤꯖꯤꯕꯜ ꯑꯣꯏꯕ, ꯕ꯭ꯂꯦꯡꯛ ꯆꯠꯄꯒꯤ ꯃꯑꯣꯡ ꯑꯃ ꯂꯩꯁꯦ꯫ ꯀꯩ ꯍꯥꯏꯕꯤꯅꯤꯡꯉꯤ ꯑꯣꯖꯥ? ꯅꯦꯁꯅꯦꯜ ꯃꯤꯗꯤꯌꯥꯁꯦ ꯀꯩꯝ ꯏꯟꯇꯔꯦꯁ ꯌꯥꯎꯗ꯭ꯔꯦ ꯍꯥꯏꯗꯣꯏꯔꯥ, ꯀꯔꯤ ꯍꯥꯏꯗꯣꯏꯅꯣ? ꯅꯠꯇ꯭ꯔꯒ ꯑꯩꯈꯣꯏꯒꯤ ꯄꯕ꯭ꯂꯤꯛ ꯈꯔꯅ ꯐꯣꯡꯗꯣꯔꯛꯄ ꯋꯥꯐꯝ ꯂꯩꯔꯤ, ꯑꯩꯈꯣꯏꯒꯤ ꯃꯅꯤꯄꯨꯔꯗ ꯂꯩꯔꯤꯕ ꯅꯦꯁꯅꯦꯜ ꯃꯤꯗꯤꯌꯥꯁꯤꯡꯒꯤ ꯀꯔꯦꯁꯄꯣꯟꯗꯦꯟꯠ ꯃꯅꯤꯄꯨꯔꯗ ꯈꯔ ꯂꯩ, ꯃꯣꯏꯅ ꯍꯦꯗꯂꯥꯏꯟꯁ ꯑꯣꯏꯍꯟꯕ ꯉꯝꯅꯕꯒꯤ ꯃꯑꯣꯡꯗ ꯄ꯭ꯔꯦꯁꯔ ꯄꯤꯗ꯭ꯔꯦ ꯅꯠꯇ꯭ꯔꯒ ꯄꯥꯎ ꯏꯗ꯭ꯔꯦ ꯍꯥꯏꯕꯒꯤ ꯑꯦꯀ꯭ꯌꯨꯖꯦꯁꯟ ꯑꯃꯁꯨ ꯂꯥꯛꯏ꯫ ꯀꯔꯤ ꯍꯥꯏꯕꯤꯅꯤꯡꯉꯤ, ꯑꯣꯖꯥ? ꯍꯣꯏ, ꯃꯤꯌꯥꯝꯒꯤ ꯑꯦꯛꯁꯄꯦꯛꯇꯦꯁꯟꯗꯨꯗꯤ ꯑꯣꯏꯗ꯭ꯔꯦ ꯍꯥꯏꯕꯁꯤꯗꯤ ꯌꯥꯝ ꯀ꯭ꯂꯤꯌꯥꯔ ꯑꯣꯏꯔꯦ꯫ ꯑꯗꯨꯒ ꯅꯦꯁꯅꯦꯜ ꯃꯦꯗꯤꯌꯥꯅ ꯃꯅꯤꯄꯨꯔꯒꯤ ꯏꯁꯨꯗ ꯅꯦꯒ꯭ꯂꯦꯛ ꯇꯧꯔꯛꯄꯁꯤ ꯃꯁꯤꯅ ꯑꯍꯥꯟꯕꯗꯤ ꯑꯣꯏꯗꯦ꯫ ꯃꯃꯥꯡꯗ ꯊꯣꯛꯄ ꯊꯧꯗꯣꯛ ꯃꯌꯥꯝꯁꯨ ꯑꯗꯨꯝ ꯇꯧꯏ꯫ ꯑꯗꯨꯒ ꯅꯦꯒꯦꯇꯤꯚ ꯑꯣꯏꯕ ꯅ꯭ꯌꯨꯁꯇꯤ ꯌꯥꯝ ꯊꯣꯛꯈꯤ꯫ ꯃꯁꯤ ꯍꯧꯖꯤꯛ ꯍꯧꯖꯤꯛ ꯁꯔꯃꯤꯂꯥ ꯆꯔꯥ ꯍꯦꯜꯂꯤꯁꯤ ꯃꯇꯥꯡꯗ ꯑꯆꯧꯕ ꯏꯁꯨ ꯊꯣꯛꯈꯤꯗꯅ ꯑꯩꯈꯣꯏꯒꯤ ꯀꯩꯅꯣꯒꯤ ꯀꯣꯜꯀꯇꯥꯗ ꯕꯦꯁ ꯇꯧꯕ ꯄꯥꯎꯆꯦ ꯑꯃ ꯏꯝꯐꯥꯜꯗ ꯃꯇꯝ ꯈꯔ ꯊꯤꯡꯅꯗꯅꯐꯥꯎ ꯇꯧꯅꯈꯤꯕ ꯌꯥꯎꯔꯤ꯫ ꯁꯨꯃꯥꯏꯅ ꯑꯩꯈꯣꯏꯗ ꯅꯦꯒꯦꯇꯤꯚ ꯑꯣꯏꯕ ꯅ꯭ꯌꯨꯁꯇꯤ ꯑꯗꯨꯝ ꯊꯣꯛꯄ, ꯑꯗꯨꯒ ꯄꯣꯖꯤꯇꯤꯚ ꯑꯣꯏꯕ ꯄꯤꯄꯜꯒꯤ ꯄꯜꯁ ꯈꯪꯕ ꯅꯦꯁꯅꯦꯜ ꯃꯦꯗꯤꯌꯥꯗꯤ ꯑꯩꯗꯤ ꯂꯩꯇꯦꯅ ꯈꯜꯂꯤ꯫ ꯑꯗꯨꯒ ꯏꯝꯐꯥꯜꯗ ꯂꯩꯔꯤꯕ ꯀꯔꯦꯁꯄꯣꯟꯗꯦꯟ ꯈꯔꯁꯤ ꯑꯩꯈꯣꯏꯅ ꯈꯟꯖꯔꯤꯕ ꯄꯣꯠꯇꯨ ꯃꯣꯏꯅ ꯑꯥꯗ ꯊꯥꯀꯥꯟꯗ ꯍꯥꯞꯄꯤꯔꯛꯇꯕ, ꯁꯤꯒꯨꯝꯕꯁꯨ ꯑꯗꯨꯝ ꯊꯦꯡꯅꯕꯗꯤ ꯃꯥꯜꯂꯤ꯫ ꯑꯗꯨꯕꯨ ꯃꯈꯣꯏꯅ ꯀꯗꯥꯏꯐꯥꯎꯗ ꯊꯥꯔꯤꯒꯦ ꯍꯥꯏꯗꯨꯃꯛꯇꯤ ꯑꯩꯈꯣꯏꯁꯨ ꯌꯥꯝ ꯀꯨꯞꯅꯗꯤ ꯍꯪꯗ꯭ꯔꯤ꯫ ꯑꯗꯨꯒ ꯇꯁꯦꯡꯕꯗꯤ ꯑꯩꯈꯣꯏꯅ ꯇꯧꯍꯟꯅꯤꯡꯖꯅꯤꯡꯕꯗꯤ ꯔꯤꯌꯦꯂꯤꯇꯤꯁꯤ ꯀꯔꯤꯅꯣ, ꯄꯤꯄꯜꯒꯤ ꯁꯦꯟꯇꯤꯃꯦꯟꯁꯤꯅ ꯀꯔꯤꯅꯣ, ꯁ꯭ꯋꯥꯏꯁꯤꯗ ꯃꯈꯣꯏꯒꯤ ꯑꯣꯏꯕ ꯁꯝ ꯅꯨꯡꯇꯤꯒꯤ ꯊꯣꯛꯏꯕ ꯅ꯭ꯌꯨꯁ ꯑꯦꯟ ꯏꯚꯦꯟꯠꯁ ꯅꯠꯇꯕ, ꯑꯩꯈꯣꯏꯒꯤ ꯃꯣꯏꯒꯤ ꯚ꯭ꯌꯨꯁ ꯈꯔ ꯃꯔꯛ ꯃꯔꯛꯇ ꯑꯥꯔꯇꯤꯀꯜ ꯇꯥꯏꯞꯇ ꯏꯕ ꯌꯥꯏ꯫ ꯑꯗꯨ ꯏꯕꯒꯤ ꯄꯣꯠꯇꯤ ꯑꯩꯈꯣꯏ ꯌꯥꯝ ꯇꯥꯡꯉꯦꯅ ꯈꯜꯂꯦ꯫ ꯃꯔꯝꯗꯤ ꯁꯤꯒꯤ ꯏꯟꯁꯤꯗꯦꯟꯁꯤ ꯃꯣꯏꯅ ꯄꯥꯝꯗꯕꯁꯨ ꯑꯣꯏꯕ ꯌꯥꯏ, ꯑꯗꯒꯤ ꯑꯩꯈꯣꯏꯒꯤ ꯏꯍꯧ ꯆꯠꯊꯔꯤꯕꯁꯤ ꯃꯅꯨꯡꯗ ꯃꯣꯕꯤꯂꯥꯏꯖꯦꯁꯟ ꯇꯧꯕ ꯍꯩꯍꯧꯗꯗꯅ ꯁꯦ ꯑꯦꯟꯇꯤ ꯏꯟꯗꯤꯌꯟ ꯃꯥꯟꯕ ꯄꯣꯠꯁꯨ ꯍꯦꯛ ꯍꯦꯛ ꯊꯣꯛꯍꯜꯂꯦꯕ꯫ ꯑꯗꯨꯅ ꯁꯤꯒꯨꯝꯕ ꯄꯣꯠꯁꯤꯗꯤ ꯃꯣꯏꯅ ꯄꯥꯝꯗꯕꯅꯤꯅ ꯁꯤ ꯍꯥꯞꯇꯕ ꯑꯣꯏꯕꯁꯨ ꯌꯥꯏꯑꯕ꯫ ꯑꯗꯨꯅ ꯑꯩꯈꯣꯏꯅ ꯌꯦꯡꯕ ꯌꯥꯔꯤꯁꯤ, ꯏꯍꯧ ꯆꯠꯊꯔꯤꯕꯁꯤꯡꯁꯤꯁꯨ ꯑꯩꯈꯣꯏꯁꯨ ꯗꯤꯃꯣꯀ꯭ꯔꯦꯇꯤꯛ ꯔꯥꯏꯠ ꯑꯃ ꯇꯥꯟꯕꯅꯦ ꯍꯥꯏꯕ ꯋꯥꯈꯜꯂꯣꯟꯁꯤꯗꯤ ꯌꯥꯝ ꯆꯨꯝꯅ ꯇꯧꯕꯤꯕ꯫ ꯑꯗꯨꯒ ꯅꯦꯁꯅꯦꯜ ꯃꯦꯗꯤꯌꯥꯗ ꯂꯩꯔꯤꯕ ꯑꯩꯈꯣꯏꯒꯤ ꯏꯆꯤꯜ ꯏꯅꯥꯎꯁꯤꯡ ꯏꯝꯐꯥꯜꯗ ꯂꯩꯕꯤꯔꯤꯕꯁꯤꯡꯁꯤꯅ ꯑꯩꯈꯣꯏꯒꯤ ꯃꯁꯤꯒꯤ ꯑꯁꯦꯡꯕ ꯑꯆꯨꯝꯕ ꯃꯁꯛꯁꯦ ꯈꯪꯅꯅꯕ ꯑꯩꯈꯣꯏꯅ ꯃꯣꯏꯅ ꯑꯥꯔꯇꯤꯀꯜꯒꯤ ꯇꯥꯏꯞꯇ ꯋꯤꯛꯂꯤ ꯑꯣꯏꯕ ꯌꯥꯏ, ꯑꯃ ꯑꯣꯏꯕ ꯌꯥꯏ, ꯈꯔ ꯏꯕ ꯑꯃꯁꯨ ꯆꯪꯉꯤ꯫ ꯃꯔꯝꯗꯤ ꯑꯗꯨ ꯑꯣꯏꯔꯒꯗꯤ ꯃꯣꯏ ꯍꯥꯞꯇꯕꯁꯨ ꯌꯥꯔꯣꯏꯕ꯫ ꯑꯗꯨꯒ ꯅꯨꯡꯇꯤꯒꯤ ꯕꯣꯝ ꯄꯣꯈꯥꯏꯕꯒꯤ, ꯑꯗꯒꯤ ꯅꯠꯇ꯭ꯔꯒ ꯀꯩꯅꯣꯒꯤ ꯔꯦꯂꯤ ꯆꯠꯄꯒꯤ ꯁꯤꯗꯤ ꯍꯥꯞꯅꯤꯡꯗꯕꯁꯨ ꯑꯣꯏꯕ ꯌꯥꯏꯕ꯫ ꯑꯗꯨꯅ ꯏꯕꯗ ꯏꯕꯒꯤ ꯈꯨꯏꯁꯨ ꯂꯩꯔꯦ꯫ ꯃꯥꯅ ꯄꯥꯎꯁꯤꯃ ꯄꯤꯛꯍꯟꯒꯦ ꯅꯠꯇ꯭ꯔꯒ ꯄꯥꯎꯁꯤꯃ ꯆꯥꯎꯍꯟꯒꯦꯗꯤ ꯑꯩꯈꯣꯏ ꯃꯦꯗꯤꯌꯥꯗ ꯂꯩꯕ ꯑꯩꯈꯣꯏꯒꯤꯁꯨ ꯑꯆꯧꯕ ꯊꯧꯗꯥꯡ ꯌꯥꯎꯔꯤ꯫ ꯃꯔꯝꯗꯤ ꯑꯆꯧꯕ ꯏꯁꯨꯁꯦ ꯑꯩꯈꯣꯏꯅ ꯌꯥꯝ ꯄꯤꯛꯅ ꯎꯍꯟꯕ, ꯑꯗꯒꯤ ꯃꯆꯥꯁꯤꯅ ꯌꯥꯝ ꯆꯥꯎꯍꯟꯕꯁꯨ ꯑꯗꯨꯝ ꯇꯧꯕꯁꯤ ꯑꯩꯈꯣꯏꯅ ꯁꯨꯝ ꯈꯔꯁꯨ ꯑꯩꯈꯣꯏꯒꯤ ꯕꯦꯂꯦꯟꯁ ꯈꯔꯁꯨ ꯑꯗꯨꯝ ꯇꯧꯗꯕꯗꯤ ꯅꯠꯇꯦꯕ꯫ 100% ꯅꯠꯇ꯭ꯔꯒꯁꯨ ꯃꯤ ꯈꯔꯒꯤ ꯃꯇꯨꯡ ꯏꯟꯅ꯫ ꯑꯗꯨꯅ ꯃꯁꯥꯏꯁꯤ ꯑꯩꯈꯣꯏꯅ ꯈꯤꯇꯪ ꯏꯟꯇꯔꯦꯁ ꯂꯧꯕꯤꯕ ꯑꯃ ꯆꯪꯉꯤ, ꯃꯔꯝꯗꯤ ꯏꯁꯨꯁꯤ ꯂꯩꯕꯥꯛꯀꯤꯅꯤ꯫ ꯑꯗꯨꯒ ꯆꯠꯊꯔꯤꯕ ꯄꯣꯠꯁꯤ ꯑꯦꯟꯇꯤ ꯏꯟꯗꯤꯌꯟ ꯑꯣꯏꯕ, ꯑꯗꯒꯤ ꯑꯦꯟꯇꯤ ꯅꯦꯁꯅꯦꯜ ꯑꯣꯏꯕ, ꯅꯠꯇ꯭ꯔꯒ ꯑꯦꯟꯇꯤ ꯀꯟꯁꯇꯤꯇ꯭ꯌꯨꯁꯅꯦꯜ ꯑꯣꯏꯕ ꯑꯦꯔꯤꯌꯥ ꯑꯝꯇ ꯅꯠꯇꯦꯕ꯫ ꯑꯩꯈꯣꯏꯅ ꯂꯩꯖꯔꯤꯕ ꯄꯣꯠꯁꯤꯒꯤ ꯃꯅꯨꯡꯁꯤꯗꯩꯗ ꯑꯩꯈꯣꯏꯒꯤ ꯏꯟꯗꯤꯖꯤꯅꯁ ꯄꯤꯄꯜꯁꯤ ꯀꯟꯖꯅꯕ ꯀꯔꯤ ꯇꯧꯕ ꯌꯥꯕꯒꯦ ꯍꯥꯏꯕꯒꯤ ꯔꯥꯏꯠ ꯑꯃ ꯊꯤꯔꯛꯄꯅꯦꯕ꯫ ꯁ꯭ꯋꯥꯏꯁꯤꯗꯩꯗ ꯑꯩꯈꯣꯏꯅ ꯈꯔ ꯍꯣꯠꯅꯕ, ꯈꯔ ꯂꯥꯎꯕ, ꯑꯗꯒꯤ ꯑꯩꯈꯣꯏꯒꯤ ꯑꯉꯥꯡꯁꯤꯡꯁꯤ ꯀꯔꯤꯒꯤ ꯈꯤꯇꯪ ꯚꯥꯞ ꯇꯥꯗꯕꯁꯤꯃ ꯈꯤꯇꯪ ꯆꯨꯝꯊꯣꯛꯄ, ꯁꯤ ꯑꯣꯏꯔꯒꯗꯤ ꯅꯦꯁꯅꯦꯜ ꯃꯦꯗꯤꯌꯥꯅꯁꯨ ꯈꯔ ꯀꯚꯔ ꯇꯧꯕꯤꯒꯅꯤ ꯈꯜꯂꯤ꯫ ꯑꯗꯨꯒ ꯇꯉꯥꯏ ꯐꯔꯛꯇ꯭ꯔꯒꯗꯤ ꯑꯩꯈꯣꯏ ꯃꯦꯗꯤꯌꯥ ꯃꯁꯦꯜ ꯑꯣꯏꯖꯔꯐꯥꯎꯗ ꯅꯦꯁꯅꯦꯜ ꯃꯦꯗꯤꯌꯥꯁꯦ ꯑꯩꯈꯣꯏꯅ ꯀꯔꯤꯒꯨꯝꯕ ꯈꯔ, ꯃꯣꯏ ꯌꯥꯝ ꯐꯖꯗꯕ ꯂꯣꯟꯗꯤ ꯍꯥꯏꯕ ꯇꯥꯏ, ꯁꯨꯝ ꯄꯔꯥ ꯐꯥꯎꯕ ꯇꯝꯕꯤꯕ ꯌꯥꯕꯒꯤ ꯀꯩꯅꯣꯃ ꯇꯧꯕ ꯌꯥꯏꯑꯕ꯫ ꯃꯔꯝꯗꯤ ꯑꯩꯈꯣꯏ ꯁꯤꯒꯨꯝꯕ ꯀꯚꯔ ꯇꯧꯗ꯭ꯔꯒꯗꯤ ꯑꯩꯈꯣꯏꯗꯁꯨ ꯇꯧꯔꯤꯕ, ꯑꯩꯈꯣꯏꯒꯤ ꯂꯣꯀꯦꯜ ꯑꯦꯔꯤꯌꯥꯁꯤꯡ ꯑꯗꯒꯤ ꯔꯤꯃꯣꯠ ꯑꯦꯔꯤꯌꯥꯁꯤꯡꯁꯤꯗ ꯄꯥꯎ ꯇꯧꯕꯤꯔꯛꯇꯦ, ꯐꯣꯇꯣ ꯍꯥꯞꯄꯤꯔꯛꯇꯦ, ꯈꯕꯔ ꯄꯨꯔꯛꯄ ꯌꯥꯔꯣꯏ, ꯀꯦꯕꯜ ꯀꯛꯀꯅꯤ, ꯁꯤ ꯌꯥꯝ ꯇꯧꯔꯤꯕ꯫ ꯂꯥꯏꯛꯋꯥꯏꯁ, ꯅꯦꯁꯅꯦꯜ ꯃꯦꯗꯤꯌꯥꯁꯤꯡꯁꯤꯅ ꯃꯅꯤꯄꯨꯔꯒꯤ ꯑꯁꯨꯛ ꯆꯥꯎꯕ ꯏꯁꯨꯁꯤ ꯅꯦꯒ꯭ꯂꯦꯛ ꯇꯧꯔꯒꯗꯤ ꯅꯈꯣꯏꯒꯤ ꯃꯦꯗꯤꯌꯥꯒꯤ ꯅ꯭ꯌꯨꯁ ꯔꯤꯄꯣꯔꯠꯁꯦ ꯑꯩꯈꯣꯏ ꯁꯤꯗꯩꯗ ꯑꯃꯠꯇ ꯂꯧꯔꯣꯏ ꯍꯥꯏꯕꯁꯦ ꯑꯩꯈꯣꯏꯒꯤ ꯔꯥꯏꯠꯅꯦꯅ ꯂꯧꯖꯗꯕꯗꯨꯗꯤ꯫ ꯑꯗꯨꯃꯥꯏꯅ ꯑꯣꯀꯦ, ꯅꯦꯁꯅꯦꯜ ꯃꯦꯗꯤꯌꯥꯒꯤ ꯄꯥꯎ ꯑꯝꯇ ꯂꯧꯔꯣꯏ ꯍꯥꯏꯕꯒꯤ ꯋꯥꯐꯝ ꯂꯩꯔꯦ꯫ ꯃꯇꯥꯡ ꯁ꯭ꯋꯥꯏꯁꯤꯗ ꯉꯔꯥꯡꯒꯤ ꯊꯧꯗꯣꯛ ꯍꯥꯏꯇꯥꯔꯦ, ꯑꯩꯈꯣꯏꯒꯤ ꯄꯥꯎ ꯊꯥꯈꯤꯗꯕꯁꯤꯒꯤꯅ ꯃꯔꯝ ꯑꯣꯏꯗꯨꯅ ꯑꯩꯈꯣꯏ ꯊꯥꯒꯠꯅꯔꯛꯄꯗ ꯃꯔꯨꯑꯣꯏꯅ ꯍꯟꯗꯛ ꯊꯥꯒꯤ ꯍꯥꯏꯇꯥꯔꯦ, ꯍꯟꯗꯛ ꯊꯥꯒꯤ ꯄꯥꯎꯆꯦꯁꯤꯡꯒꯤ ꯕꯤꯜ ꯑꯝꯇ ꯄꯤꯔꯔꯣꯏ꯫ ꯑꯗꯨꯒ ꯑꯩꯈꯣꯏ TV ꯆꯦꯅꯦꯜꯁꯤꯡꯒꯤꯁꯨ ꯃꯣꯏꯒꯤ ꯊꯥꯒꯤ ꯕꯤꯜꯁꯦ ꯄꯤꯔꯔꯣꯏ꯫ ꯃꯁꯤ ꯄꯤꯗ꯭ꯔꯀꯥꯟꯗ ꯑꯩꯈꯣꯏꯒꯤ ꯃꯤꯗꯤꯌꯥꯁꯤꯡꯁꯨ ꯈꯪꯖꯔꯅꯤ ꯍꯥꯏꯕꯒꯤ ꯋꯥꯐꯝꯒꯁꯨ ꯐꯦꯁꯕꯨꯛꯇ ꯀꯩꯗ ꯌꯥꯝ ꯆꯥꯎꯅ ꯐꯣꯡꯅꯔꯛꯂꯤ꯫ ꯑꯗꯨꯒ ꯈ꯭ꯋꯥꯏꯗꯒꯤ ꯆꯥꯎꯕ ꯋꯥꯐꯝꯗꯤ ꯉꯁꯥꯏ ꯕ꯭ꯔꯦꯛꯀꯤ ꯃꯃꯥꯡꯗ ꯍꯥꯏꯖꯈꯤꯕ, ꯑꯩꯈꯣꯏꯒꯤ ꯉꯔꯥꯡ ꯄꯥꯎ ꯐꯣꯡꯗ꯭ꯔꯤꯁꯤ ꯑꯩꯈꯣꯏ ꯒꯚꯔꯟꯃꯦꯟꯠꯅ ꯈꯨꯗꯣꯝꯕꯤ ꯂꯩꯔꯒ ꯁꯥꯟꯅꯔꯛꯇꯅ, ꯒꯚꯔꯟꯃꯦꯟꯠꯅ ꯐꯣꯡꯉꯨ ꯍꯥꯏꯔꯒ ꯐꯣꯡꯕ, ꯐꯣꯡꯅꯨ ꯍꯥꯏꯔꯒ ꯐꯣꯡꯗꯕ, ꯑꯗꯨꯒꯤꯗꯃꯛꯇ ꯐꯣꯡꯗꯕꯒꯤꯗꯃꯛꯇ ꯁꯦꯜ ꯄꯤꯖꯕꯒꯤ ꯃꯑꯣꯡꯗ ꯌꯥꯝꯅ ꯀꯔꯞꯇꯦꯠ ꯑꯣꯏꯕ ꯏꯟꯁꯇꯤꯇ꯭ꯌꯨꯁꯟ ꯃꯤꯗꯤꯌꯥꯁꯦ ꯃꯣꯏꯅ ꯎꯍꯜꯂꯤꯕꯁꯦ ꯃꯤꯑꯣꯏ ꯈꯔꯅ꯫ ꯀꯔꯤ ꯍꯥꯏꯕꯤꯅꯤꯡꯉꯤ ꯑꯣꯖꯥ ꯁ꯭ꯋꯥꯏ ꯃꯇꯥꯡꯁꯤꯗ? ꯑꯣꯖꯥ ꯁꯥꯟꯇꯤ꯫ ꯑꯩꯈꯣꯏꯒꯤ ꯔꯥꯖꯅꯁꯨ ꯉꯁꯥꯏ ꯍꯥꯏꯈ꯭ꯔꯦ꯫ ꯁꯨꯃꯥꯏꯅ ꯐꯦꯁꯕꯨꯛꯇ ꯀꯔꯤ ꯁꯨꯃꯥꯏꯅ ꯑꯩꯈꯣꯏ ꯀꯣꯇꯤ ꯀꯣꯇꯤꯗ ꯂꯩꯔꯦ ꯍꯥꯏꯕꯗꯨ ꯑꯔꯥꯟꯕꯅꯤ, ꯇꯧꯗꯕꯅꯤ, ꯌꯨꯝꯐꯝ ꯌꯥꯎꯗꯕꯅꯤ ꯍꯥꯏꯔꯦ꯫ ꯃꯗꯨꯅ ꯑꯗꯨꯝ ꯔꯥꯖ ꯑꯗꯨꯝ ꯂꯣꯏꯔꯦ꯫ ꯑꯗꯨꯒ ꯊꯦꯡꯈꯥꯡ ꯀꯌꯥꯗ ꯍꯟꯗꯛꯀꯤꯁꯤ ꯅꯠꯇꯕꯤꯗ ꯑꯦꯅꯤ ꯑꯩꯈꯣꯏꯅ ꯒꯚꯔꯟꯃꯦꯟꯠꯀꯤ ꯈꯤꯇꯪ ꯄꯣꯖꯤꯇꯤꯚ ꯑꯣꯏꯕ ꯁ꯭ꯇꯣꯔꯤ ꯑꯃ ꯍꯥꯞꯄꯨ ꯇꯥꯔꯒꯁꯨ, ꯍꯟꯗꯛꯀꯤ ꯃꯇꯥꯡꯗꯕꯨ ꯑꯣꯏꯔꯨꯔꯒꯁꯨ, ꯈꯤꯇꯪ ꯒꯚꯔꯟꯃꯦꯟꯠꯀꯤ ꯁꯥꯏꯠꯇ ꯑꯦꯄ꯭ꯔꯤꯁꯤꯌꯦꯠ ꯇꯧꯕꯒꯤ ꯃꯑꯣꯡ ꯑꯃ ꯍꯥꯏꯔꯨꯕ ꯋꯥꯐꯝ ꯍꯦꯛ ꯂꯥꯛꯄ ꯃꯇꯝꯗ, ꯃꯁꯤꯒꯤ ꯔꯥꯏꯇꯔꯁꯤ, ꯃꯁꯤꯒꯤ ꯅ꯭ꯌꯨꯁꯄꯦꯄꯔꯁꯤ ꯅꯠꯇ꯭ꯔꯒ ꯃꯁꯤꯒꯤ TV ꯆꯦꯅꯦꯜꯁꯤ ꯒꯚꯔꯟꯃꯦꯟꯠꯅ ꯐꯟꯗꯦꯗ ꯇꯧꯕ ꯆꯦꯅꯦꯜꯅꯤ ꯅꯠꯇ꯭ꯔꯒ ꯅ꯭ꯌꯨꯁꯄꯦꯄꯔꯅꯤ ꯍꯥꯏꯔꯤꯁꯤ꯫ ꯑꯩꯈꯣꯏ ꯄꯥꯎꯆꯦ ꯍꯥꯏꯕꯁꯤ ꯑꯩꯈꯣꯏꯒꯤ ꯐꯠꯇꯕ ꯆꯩꯅꯕꯗ ꯅꯠꯇꯦ꯫ ꯃꯤꯅ ꯑꯩꯈꯣꯏꯒꯤ ꯐꯔꯗꯤ, ꯑꯣꯖꯥ ꯑꯔꯨꯟꯅ ꯐꯔꯗꯤ ꯑꯦꯄ꯭ꯔꯤꯁꯤꯌꯦꯁꯟ ꯇꯧꯔꯒꯗꯤ ꯃꯥ ꯐꯩ, ꯃꯥ ꯋꯥꯡꯉꯤ ꯆꯥꯎꯏ ꯍꯥꯏꯗꯣꯏꯅꯤ꯫ ꯃꯤ ꯊꯥꯒꯠꯄꯁꯨ ꯍꯩꯒꯅꯤ꯫ ꯑꯗꯩ ꯑꯩꯈꯣꯏꯅ ꯃꯤꯁꯤꯅ ꯂꯥꯜꯂꯦ ꯍꯥꯏꯔꯒꯗꯤ ꯑꯩꯈꯣꯏꯅ ꯏꯚꯤꯗꯦꯟꯁ ꯗꯣꯀꯨꯃꯦꯟ ꯄꯨꯊꯣꯛꯇꯅ ꯃꯥ ꯐꯖꯅ ꯇꯧꯔꯦ ꯍꯥꯏꯕ ꯇꯥꯏ꯫ ꯑꯗꯣ ꯃꯅꯤꯄꯨꯔꯒꯤ ꯄꯤꯄꯜꯁꯤꯡꯁꯦ ꯑꯩ ꯍꯥꯏꯕꯗꯣ, ꯄꯥꯎꯒꯤ ꯀꯥꯟꯅꯕꯗꯤ ꯑꯗꯨꯝ ꯂꯧꯒꯦ ꯍꯥꯏꯕ, ꯑꯗꯨꯒ ꯄꯥꯎꯒꯤ ꯑꯋꯥ ꯑꯅꯥꯗꯗꯤ ꯁꯔꯨꯛ ꯌꯥꯔꯣꯏ ꯍꯥꯏꯕꯁꯨ ꯂꯩꯕ꯫ ꯑꯗꯨꯅ ꯑꯩꯈꯣꯏ ꯒꯚꯔꯟꯃꯦꯟꯠ ꯃꯤꯁꯇꯔ ꯏꯕꯣꯕꯤꯅ ꯑꯐꯕ ꯊꯕꯛ ꯇꯧꯔꯗꯤ ꯑꯐꯕ ꯊꯕꯛ ꯇꯧꯋꯦꯅ ꯍꯥꯏꯇꯥꯕꯅꯤ꯫ ꯍꯧꯖꯤꯛ ꯃꯥ ILPꯒꯤ ꯃꯇꯥꯡꯒꯤ ꯂꯧꯐꯝ ꯊꯣꯛꯄ ꯊꯧꯗꯥꯡ ꯂꯧꯗꯦ꯫ ꯍꯧꯖꯤꯛ ꯐꯥꯎꯕ ꯃꯤꯒꯤ ꯀꯩꯅꯣ ꯑꯉꯥꯡꯗꯨ ꯐ꯭ꯔꯤꯖꯗ ꯅꯨꯃꯤꯠ 20 ꯍꯥꯞ ꯊꯝꯃꯦ꯫ ꯃꯤꯁꯇꯔ ꯏꯕꯣꯕꯤꯒꯤ ꯃꯆꯥꯅꯨꯄꯥ ꯑꯣꯏꯔꯝꯕꯒꯤ ꯅꯨꯡꯉꯥꯏꯒꯗ꯭ꯔꯥꯅ? ꯑꯩꯈꯣꯏ ꯍꯥꯏꯔꯤꯅꯦ, ꯑꯩꯈꯣꯏ ꯄꯤꯄꯜ ꯍꯥꯏꯔꯤꯕ꯫ ꯃꯥ ꯇꯥꯏꯝ ꯇꯨ ꯇꯥꯏꯝ ꯃꯥ ꯁꯣꯜꯕ ꯇꯧꯕ ꯍꯩꯇꯦ꯫ ꯃꯩ ꯆꯥꯛꯑꯒ ꯃꯩ ꯃꯥꯡ ꯇꯥꯛꯑꯒ ꯒ꯭ꯌꯥꯟ ꯇꯥꯔꯤ ꯍꯥꯏꯕꯗꯤ ꯃꯤꯗꯤꯌꯥꯅ ꯏꯗꯤꯇꯣꯔꯤꯌꯦꯜ ꯄꯣꯂꯤꯁꯤꯗ ꯀꯔꯤ ꯏꯗꯅ ꯃꯣꯏꯅ ꯇꯧꯔꯤꯑꯕ꯫ ꯑꯗꯨ ꯃꯣꯏ ꯏꯗꯤꯇꯣꯔꯤꯌꯦꯜ ꯄꯥꯎ ꯄꯥꯗꯦ ꯃꯅꯤꯄꯨꯔ ꯒꯚꯔꯟꯃꯦꯟꯠ꯫ ꯏꯗꯤꯇꯣꯔꯤꯌꯦꯜꯒꯤ ꯑꯩꯈꯣꯏ ꯀꯃꯦꯟ ꯃꯌꯥꯝ ꯂꯧꯗꯦ꯫ ꯑꯗꯨꯅ ꯃꯌꯥꯝꯅ ꯉꯥꯡꯅꯕꯗꯨꯗꯤ ꯄꯉꯥꯡ ꯉꯥꯡꯅꯕ ꯍꯥꯏꯇꯥꯔꯦ꯫ ꯇꯧꯗꯧꯕ ꯃꯤꯗꯤꯌꯥꯅ ꯑꯆꯨꯝꯕ ꯇꯧꯕ ꯂꯣꯏꯔꯦ꯫ ꯑꯗꯣ ꯉꯁꯥꯏꯒꯤ ꯑꯣꯖꯥ ꯄꯨꯕꯤꯅ ꯇꯥꯛꯄꯤꯈꯤꯕ ꯉꯁꯥꯏꯒꯤ ꯑꯩꯈꯣꯏꯒꯤ ꯅꯦꯁꯅꯦꯜ ꯃꯤꯗꯤꯌꯥꯒꯤ ꯃꯇꯥꯡꯗꯣ ꯌꯥꯝ ꯆꯨꯝꯃꯦ꯫ ꯑꯣꯖꯥ ꯄꯨꯕꯤ ꯑꯩꯒ ꯈꯦꯠꯅꯕ ꯀꯩꯝ ꯂꯩꯇꯦ꯫ ꯑꯣꯖꯥ ꯇꯥꯛꯄꯤꯔꯤꯁꯦ ꯆꯞ ꯆꯥ ꯃꯥꯟꯅꯩ꯫ ꯑꯗꯨꯗ ꯑꯩꯅ ꯑꯗꯨꯗ ꯁꯄ꯭ꯂꯤꯃꯦꯟ ꯇꯧꯖꯅꯤꯡꯕꯗꯤ ꯍꯤꯔꯝꯁꯤꯒꯤ ꯃꯇꯥꯡꯗ ꯍꯌꯦꯡ ꯇꯥꯡ 7ꯇꯒꯤ 9 ꯐꯥꯎꯕ ꯑꯩꯈꯣꯏ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯅ ꯑꯩꯈꯣꯏꯒꯤ ꯀꯩꯅꯣꯒꯤ ꯃꯤꯗꯤꯌꯥ ꯑꯦꯗꯚꯣꯀꯦꯁꯤ ꯇ꯭ꯔꯦꯅꯤꯡ ꯑꯃ ꯇꯧꯗꯣꯔꯤ꯫ ꯇꯧꯕꯗ ꯑꯩꯈꯣꯏ ꯅꯦꯁꯅꯦꯜ ꯃꯤꯗꯤꯌꯥ ꯃꯌꯥꯝ ꯂꯥꯛ, ꯑꯗꯨꯗ ꯑꯣꯖꯥ ꯃꯤ ꯀꯔꯤꯑꯕ? ꯔꯥꯖꯗꯤꯞ ꯁꯔꯗꯦꯁꯥꯏ꯫ ꯔꯥꯖꯗꯤꯞ ꯗꯦꯁꯥꯏ ꯍꯥꯏꯕ ꯀꯩꯅꯣ? ꯑꯩꯗꯤ ꯍꯥꯏꯕ ꯍꯦꯛꯇ ꯀꯥꯎꯋꯦ꯫ ꯑꯩꯈꯣꯏ ꯇꯥꯏꯝꯁ ꯑꯣꯐ ꯏꯟꯗꯤꯌꯥ ꯒ꯭ꯔꯨꯞꯀꯤꯗꯣ꯫ ꯃꯥ ꯂꯥꯛꯀꯅꯤ꯫ ꯃꯥ ꯇꯥꯡ 8ꯗ ꯃꯥ ꯂꯥꯛꯀꯅꯤ꯫ ꯇꯥꯡ 8ꯗ ꯃꯥ ꯄꯨꯡ 12ꯗꯒꯤ ꯃꯥꯒꯤ ꯂꯦꯛꯆꯔ ꯂꯩ꯫ ꯃꯉꯣꯟꯗ ꯉꯥꯡꯉꯤꯕ ꯃꯥꯒꯤ ꯇꯣꯄꯤꯛꯁꯤ ꯑꯩꯈꯣꯏꯒꯤ ꯏꯟꯚꯦꯁꯇꯤꯒꯦꯇꯤꯚ ꯑꯩꯈꯣꯏ ꯖꯔꯅꯦꯂꯤꯖꯝꯒ, ꯑꯗꯨꯒ ꯑꯩꯈꯣꯏꯒꯤ ꯀꯩꯅꯣꯒꯤ ꯑꯩꯈꯣꯏ ꯅꯦꯁꯅꯦꯜ ꯃꯤꯗꯤꯌꯥꯁꯤꯡꯁꯤꯅ ꯑꯩꯈꯣꯏꯒꯤ ꯅꯣꯔꯠ ꯏꯁꯀꯤ ꯑꯣꯏꯔꯤꯕ ꯃꯤꯗꯤꯌꯥ ꯃꯌꯥꯝꯒꯤ ꯃꯤꯔꯥꯏꯔꯤꯕ ꯍꯥꯞꯇ꯭ꯔꯤꯁꯦ ꯀꯔꯤ ꯃꯔꯝꯒꯤꯅꯣ ꯍꯥꯏꯕꯁꯤ ꯃꯉꯣꯟꯗ ꯇꯣꯄꯤꯛꯁꯦ ꯄꯤꯌꯦꯕ꯫ ꯃꯥ ꯃꯁꯥꯃꯛ ꯍꯔꯥꯎ ꯍꯔꯥꯎꯅ, "ꯑꯩ ꯑꯗꯨ ꯇꯧꯖꯒꯦ, ꯑꯩ ꯑꯅꯤꯃꯛ ꯇꯧꯒꯦꯅ" ꯍꯥꯏꯌꯦꯕꯀꯣ꯫ ꯁꯨꯃꯥꯏꯅ ꯉꯁꯥꯏꯒꯤ ꯑꯣꯖꯥ ꯃꯣꯏꯅ ꯇꯥꯛꯄꯤꯕ ꯂꯣꯏ ꯌꯥꯝ ꯆꯨꯝꯃꯕꯅꯦ꯫ ꯌꯥꯝꯅ ꯑꯩꯈꯣꯏ ꯃꯤꯔꯥꯏꯕ ꯂꯩꯕ, ꯑꯗꯨꯅ ꯍꯌꯦꯡ ꯑꯗꯨꯗꯁꯨ ꯈꯔꯗꯤ ꯑꯣꯀꯦ, ꯅꯦꯁꯅꯦꯜ ꯃꯤꯗꯤꯌꯥꯅ ꯑꯩꯈꯣꯏ ꯅꯣꯔꯠ ꯏꯁ ꯏꯟꯗꯤꯌꯥꯁꯤ ꯈꯤꯇꯪ ꯃꯤꯔꯥꯏꯕꯤꯕꯗ ꯂꯩꯔꯤ꯫ ꯑꯗꯨꯕꯨ ꯍꯟꯗꯛꯀꯤ ILPꯁꯀꯤ, ꯑꯣꯖꯥ ꯃꯨꯕꯤ, ꯀꯩꯅꯣꯗ, ꯑꯣꯖꯥ ꯁꯨꯖꯥꯒꯤꯗ ꯑꯩ ꯑꯦꯗꯤꯁꯟ ꯃꯆꯥ ꯑꯃꯈꯛꯇ ꯑꯩ ꯇꯧꯖꯒꯦ꯫ ꯑꯩꯈꯣꯏꯒꯤ JCILPS ꯅꯠꯇ꯭ꯔꯒ ꯄꯤꯄꯜꯅ ꯑꯩꯈꯣꯏꯁꯤ ꯒꯚꯔꯟꯃꯦꯟꯠꯗꯒꯤ ꯄꯩꯁꯥ ꯂꯧꯔꯒ ꯒꯚꯔꯟꯃꯦꯟꯠꯀꯤ ꯏꯟꯇꯔꯦꯁꯇ ꯊꯕꯛ ꯇꯧꯏ ꯍꯥꯏꯕꯒꯤ ꯆꯥꯔꯖ ꯑꯃ ꯂꯩ꯫ ꯁꯤ ꯌꯥꯝ ꯆꯨꯝꯃꯤ ꯆꯥꯔꯖꯅꯤ꯫ ꯑꯗꯒꯤ ꯑꯃꯨꯛ JCILPS ꯅꯠꯇ꯭ꯔꯒ ꯑꯃꯅ ꯇꯧꯕ ꯆꯥꯔꯖꯁꯤꯒ ꯂꯥꯏꯛꯋꯥꯏꯁ ꯒꯚꯔꯟꯃꯦꯟꯠꯅꯁꯨ ꯀꯩꯗꯧꯏ? ꯑꯩꯈꯣꯏꯒꯤ ꯅꯦꯁꯅꯦꯜ ꯀꯩꯅꯣꯁꯤꯗ ꯏꯁꯨ ꯍꯥꯏꯒꯗ꯭ꯔꯥ, ꯁꯤꯒꯤ ꯏꯁꯨꯁꯤꯗ JCILPSꯅ ꯍꯥꯏꯕ ꯉꯥꯛꯇ ꯇꯧꯔꯦ ꯍꯥꯏꯕꯁꯦ꯫ ꯑꯩꯈꯣꯏꯁꯤ ꯆꯥꯔꯖꯦꯁꯁꯦ ꯕꯣꯊ ꯁꯥꯏꯠꯅꯦꯕ ꯂꯩꯔꯤꯁꯦ꯫ ꯒꯚꯔꯟꯃꯦꯟꯠꯅꯁꯨ ꯑꯩꯈꯣꯏꯗ ꯆꯥꯔꯖ ꯒꯚꯔꯟꯃꯦꯟꯠꯅꯁꯨ ꯆꯥꯔꯖ ꯇꯧꯏ, ꯑꯗꯨꯒ JCILPS ꯅꯠꯇ꯭ꯔꯒ ꯄꯤꯄꯜꯅꯁꯨ ꯇꯧꯋꯦꯕ꯫ ꯃꯔꯝꯗꯤ ꯀꯩꯅꯣꯗ ꯑꯩꯈꯣꯏꯅ ꯇꯧꯔꯤꯕ ꯈꯨꯗꯤꯡꯃꯛꯁꯤ ꯑꯅꯤꯃꯛꯇꯤ ꯄꯦꯜꯍꯟꯕꯗꯤ ꯀꯩꯗꯧꯅ ꯉꯝꯗꯦꯕ꯫ ꯀꯔꯤꯒꯨꯝꯕ ꯈꯔ ꯄꯦꯜꯍꯟꯕ ꯌꯥꯏ, ꯀꯔꯤꯒꯨꯝꯕ ꯈꯔ ꯄꯦꯟꯗꯕ ꯌꯥꯏ꯫ ꯁꯤꯗꯤ ꯅꯣꯡꯃ ꯅꯣꯡꯃꯩ ꯊꯣꯛꯄꯗꯨꯅꯅꯦꯕ꯫ ꯑꯗꯨꯅ ꯑꯩꯈꯣꯏꯒꯤ ꯇꯁꯦꯡꯕ ꯑꯩꯈꯣꯏ ꯏꯊꯧꯗꯤ ꯋꯥꯠ ꯏꯁ ꯍꯦꯄꯅꯤꯡꯗꯣ ꯑꯩꯈꯣꯏ ꯔꯤꯄꯣꯔꯠ ꯇꯧꯕꯗꯨꯅꯦꯕ꯫ ꯃꯥꯅꯦ, ꯃꯥꯅꯦ꯫ ꯃꯗꯨ ꯑꯩꯈꯣꯏꯒꯤ ꯀꯦꯄꯥꯁꯤꯇꯤ ꯃꯅꯨꯡꯗ ꯇꯧꯖꯕꯅꯤꯅ, ꯀꯦꯄꯥꯁꯤꯇꯤꯗꯨꯅ ꯃꯣꯏꯒꯤ ꯑꯦꯛꯁꯄꯦꯛꯇꯦꯁꯟꯗ ꯂꯥꯛꯑꯒꯗꯤ, "ꯑꯦ, ꯃꯥꯁꯦ ꯌꯥꯝ ꯐꯖꯅ ꯇꯧꯏ" ꯍꯥꯏꯕ꯫ ꯑꯗꯒꯤ ꯑꯩꯈꯣꯏ ꯑꯦꯛꯁꯄꯦꯛꯇꯦꯁꯟ ꯌꯧꯔꯛꯇ꯭ꯔꯀꯥꯟꯗ, "ꯑꯦ, ꯃꯁꯤ ꯅꯨꯄꯥꯁꯤꯗꯤ ꯄꯥꯎ ꯂꯣꯠꯂꯤꯗ" ꯍꯥꯏꯗꯣꯏꯅꯦꯕ꯫ ꯑꯗꯨꯅ ꯁ꯭ꯋꯥꯏꯒꯤ ꯑꯦꯔꯤꯌꯥꯁꯤ ꯄꯦꯟꯕ ꯍꯥꯏꯁꯤꯗꯤ ꯀꯩꯗꯧꯅꯨꯡꯗ ꯀꯅꯥꯝꯇꯁꯨ ꯄꯦꯜꯂꯣꯏ꯫ ꯑꯩꯈꯣꯏꯅ ꯃꯦꯛꯁꯤꯃꯝ ꯇꯧꯔꯁꯨ ꯑꯗꯨꯝ ꯄꯦꯜꯂꯣꯏꯗꯧꯕ ꯄꯣꯠꯅꯤꯅ, ꯆꯥꯔꯖꯦꯁꯇꯤ ꯂꯩꯒꯅꯤ꯫ ꯑꯗꯨꯕꯨ ꯃꯦꯗꯤꯌꯥ ꯍꯥꯎꯁ ꯑꯃꯠꯇꯅ ꯅꯠꯇ꯭ꯔꯒ ꯑꯝꯖꯨꯅ ꯅꯠꯇ꯭ꯔꯒ ꯑꯦꯗꯤꯇꯔꯁ ꯒꯤꯜꯅ ꯀꯅꯥꯒꯨꯝꯕ ꯑꯃꯅ ꯍꯥꯏꯕꯗ ꯑꯆꯨꯝꯕ ꯑꯣꯏꯔꯒꯗꯤ ꯑꯩꯈꯣꯏ ꯇꯥꯕ ꯌꯥꯏ꯫ ꯑꯗꯨꯒ ꯑꯆꯨꯝꯕ ꯅꯠꯇꯕ ꯄꯣꯠꯇꯗꯤ ꯑꯩꯈꯣꯏ ꯀꯅꯥꯝꯇꯅ ꯇꯥꯔꯣꯏ ꯍꯥꯏꯕꯁꯦ ꯃꯦꯗꯤꯌꯥꯒꯤ ꯄ꯭ꯔꯣꯐꯦꯁꯟꯗ ꯂꯥꯛꯄꯤꯔꯀꯥꯟꯗ ꯈꯪꯒꯗꯧꯅꯤ꯫ ꯂꯥꯛꯇꯅ ꯃꯄꯥꯟꯗꯒꯤ ꯑꯩꯈꯣꯏ ꯊꯥꯅꯥꯗ ꯌꯥꯝ ꯆꯩꯔꯤꯗꯅ, ꯑꯦꯛꯖꯥꯝꯄꯜ, ꯊꯥꯅꯥ ꯑꯣꯏꯔꯀꯥꯟꯗ ꯃꯥꯅ ꯇꯧꯔꯤꯗꯣ, ꯑꯣ, ꯃꯁꯤꯗꯤ ꯆꯨꯝꯃꯝꯃꯤꯅ꯫ ꯑꯗꯒꯤ ꯑꯦꯖꯤꯇꯦꯇꯔ ꯂꯩꯔꯤꯗꯅ, ꯃꯣꯏꯅ ꯇꯧꯔꯤꯁꯦ ꯑꯩꯈꯣꯏ ꯅꯥꯎꯔꯤ ꯀꯥꯞꯄꯤꯁꯤ ꯂꯥꯜꯂꯤ ꯍꯥꯏꯔꯤꯕ꯫ ꯃꯣꯏ ꯑꯣꯏꯔꯀꯥꯟꯗ ꯑꯩꯈꯣꯏꯁꯨ, ꯑꯣ, ꯅꯥꯎꯔꯤ ꯀꯥꯞꯄꯤꯁꯤ ꯆꯨꯝꯃꯤꯅ ꯍꯥꯏꯁꯦ꯫ ꯐꯤꯜꯗꯨꯗ ꯑꯩꯈꯣꯏꯅ ꯌꯥꯎꯔꯀꯥꯟꯗ, ꯐꯤꯜꯗꯨꯒꯤ ꯀꯩꯅꯣꯁꯤ ꯑꯦꯛꯁꯄꯤꯔꯤꯌꯦꯟꯁꯁꯨ ꯂꯩꯔꯀꯥꯟꯗ ꯇꯧꯔꯤ ꯄꯣꯠꯁꯤ ꯖꯁꯇꯤꯐꯥꯏ ꯇꯧꯔꯛꯀꯗꯣꯏꯅꯦꯕ꯫ ꯑꯗꯨꯅ ꯑꯩꯈꯣꯏꯅ ꯌꯦꯡꯀꯥꯟꯗ ꯅꯥꯝꯃ ꯈꯛꯇ ꯌꯦꯡꯕꯗꯤ ꯌꯥꯔꯣꯏꯕ꯫ ꯃꯥꯒꯤ ꯃꯤꯠꯌꯦꯡꯗ ꯂꯩꯕꯁꯦ ꯑꯩꯈꯣꯏꯁꯦ ꯁꯦꯟ ꯆꯥꯕ ꯑꯣꯏꯅ ꯎꯕꯁꯤ ꯃꯥꯒꯤ ꯃꯤꯠꯌꯦꯡꯗ ꯃꯥꯒꯤ ꯃꯁꯥꯁꯤ ꯁꯦꯟ ꯆꯥꯅꯤꯡꯕꯒꯤ ꯋꯥꯈꯜꯂꯣꯟ ꯌꯥꯎꯕꯗꯨꯅꯅꯦꯕ꯫ ꯑꯗꯨꯅ ꯃꯥꯒꯤ ꯃꯤꯠꯌꯦꯡꯗ ꯁꯦꯟ ꯆꯥꯕ ꯑꯣꯏꯅ ꯎꯅꯦꯕ꯫ ꯑꯗꯩ ꯑꯩꯈꯣꯏꯒꯤ ꯊꯕꯛ ꯇꯧꯔꯤꯁꯤꯗ ꯃꯥꯅ ꯆꯨꯝꯅ ꯎꯕ ꯉꯝꯃꯒꯅ ꯃꯥ ꯑꯆꯨꯝꯕ ꯎꯗꯣꯏꯅꯦꯕ꯫ ꯃꯤꯒꯤ ꯃꯤꯠꯌꯦꯡꯁꯤꯗ ꯑꯅꯤ ꯁꯣꯏꯗꯅ ꯂꯩꯅꯤ, ꯑꯔꯥꯟꯕ ꯌꯦꯡꯕ ꯃꯤꯠꯌꯦꯡ ꯑꯃ, ꯑꯆꯨꯝꯕ ꯌꯦꯡꯕ ꯑꯃ꯫ ꯑꯗꯨꯅ ꯑꯩꯈꯣꯏꯗ ꯑꯔꯥꯟꯕ ꯊꯥꯜꯂꯤꯉꯩꯗꯤ ꯑꯔꯥꯟꯕ ꯌꯥꯝ ꯊꯣꯛꯀꯅꯦꯕ꯫ ꯑꯆꯨꯝꯕ ꯊꯥꯜꯂꯒꯁꯨ ꯑꯆꯨꯝꯕ ꯌꯥꯝ ꯊꯣꯛꯀꯅꯦꯕ꯫ ꯃꯔꯝꯗꯤ ꯕꯣꯠ ꯀ꯭ꯋꯥꯂꯤꯇꯤꯁꯦ ꯑꯩꯉꯣꯟꯗ ꯂꯣꯏ ꯂꯩꯅꯤ, ꯃꯤ ꯈꯨꯗꯤꯡꯗ ꯂꯩꯅꯦꯕ꯫ ꯑꯗꯨꯅ ꯃꯁꯥꯗ ꯂꯩꯖꯔꯤꯕ ꯄꯣꯠꯇꯨꯗ ꯊꯥꯜꯂ ꯌꯦꯡꯉꯛꯄꯅꯤꯅ, ꯃꯥ ꯑꯣꯏꯔꯒꯗꯤ ꯁꯦꯟ ꯆꯥꯔꯒ ꯇꯣꯛꯀꯗꯧꯅꯤꯅ, ꯃꯥꯅ ꯑꯩꯈꯣꯏꯁꯦ ꯁꯦꯟ ꯆꯥꯔꯝꯒꯅꯤ ꯈꯟꯕ ꯋꯥꯅꯦꯕ꯫ ꯑꯗꯨꯒ ꯑꯣꯀꯦ, ꯆꯥꯔꯖꯁꯤ ꯅꯥꯀꯜ ꯑꯅꯤꯃꯛꯇꯒꯤꯅꯤ, ꯒꯚꯔꯟꯃꯦꯟꯠ ꯁꯥꯏꯠꯇꯁꯨ, ꯄꯕ꯭ꯂꯤꯛꯀꯤ ꯁꯥꯏꯠꯇꯁꯨ꯫ ꯆꯥꯔꯖ ꯑꯃꯗꯤ ꯀꯥꯎꯟꯇꯔ ꯆꯥꯔꯖ ꯃꯌꯥꯝ ꯑꯃꯗꯤ ꯑꯗꯨꯝ ꯂꯩꯅꯤꯅ ꯈꯜꯂꯤ꯫ ꯑꯗꯨꯒ ꯆꯥꯔꯖꯅꯤ ꯃꯗꯨ ꯅꯠꯇ꯭ꯔꯦ ꯍꯥꯏꯔꯒꯅ ꯆꯥꯔꯖ ꯐꯥꯎ ꯅꯠꯇꯦ꯫ ꯏꯆꯝ ꯆꯝꯅ ꯒꯣꯁꯤꯄꯤꯡꯗ ꯌꯥꯎꯕ ꯄꯣꯠꯅꯦꯅ ꯈꯜꯂꯤ꯫ ꯃꯥꯏ ꯄꯦꯟꯗꯕ ꯈꯔ ꯍꯥꯏꯖꯕꯅꯤ꯫ ꯑꯗꯨꯒ ꯁꯣꯁꯤꯌꯦꯜ ꯅꯦꯠꯋꯥꯔꯛꯁꯤꯡꯗ, ꯑꯗꯒꯤ ꯐꯦꯁꯕꯨꯛꯇ ꯀꯔꯤꯗ ꯇꯧꯔꯤꯕꯁꯦ ꯑꯗꯨꯝ ꯃꯣꯏ ꯈꯪꯅꯕ ꯃꯤ ꯀꯥꯡꯂꯨꯞ ꯑꯃꯒꯤ ꯃꯔꯛꯇ ꯃꯣꯏ ꯃꯁꯦꯟ ꯍꯥꯏꯅꯕꯅꯦꯅ ꯑꯩ ꯈꯜꯂꯤ꯫ ꯑꯗꯨꯒ ꯃꯗꯨꯒꯤ ꯃꯤꯌꯥꯝꯅꯗꯤ, ꯄꯤꯄꯜ ꯍꯥꯏꯕꯗꯨꯅꯗꯤ ꯈꯕꯔꯁꯤ ꯎꯕ ꯃꯇꯝꯗ, ꯁꯤꯒꯨꯝꯕ ꯈꯕꯔꯁꯤꯅ ꯀꯩꯅꯣ, ꯁꯤꯒꯨꯝꯕ ꯁ꯭ꯇꯦꯟ ꯂꯦꯞꯄꯤ, ꯁ꯭ꯇꯦꯟꯒꯤ ꯋꯥꯅꯤ, ꯁ꯭ꯇꯦꯟꯗꯨꯗꯤ ꯄꯣꯛꯅꯐꯝꯒ ꯁꯉꯥꯏꯒ ꯃꯥꯟꯅꯗꯕ ꯌꯥꯏ, ꯑꯗꯒꯤ ꯍꯨꯌꯦꯟ ꯂꯥꯟꯄꯥꯎꯒ ꯏꯔꯩꯄꯥꯛꯀ ꯃꯥꯟꯅꯗꯕ ꯌꯥꯏ, ꯅꯍꯥꯔꯣꯜ ꯊꯧꯗꯥꯡꯅ ꯇꯣꯉꯥꯟꯕ ꯁ꯭ꯇꯦꯟ ꯑꯃ ꯂꯩꯕ ꯌꯥꯏ꯫ ꯃꯗꯨꯒꯤ ꯁ꯭ꯇꯦꯟꯗꯨꯗꯤ ꯄꯤꯄꯜꯅ ꯈꯪꯉꯦꯕ꯫ ꯑꯗꯨꯅ ꯄꯤꯄꯜꯅ ꯃꯥꯒꯤ ꯈꯕꯔꯁꯤ ꯄꯥꯔꯀꯥꯟꯁꯤꯗ ꯍꯦꯗꯂꯥꯏꯟꯁ ꯊꯝꯃꯤꯕ ꯃꯑꯣꯡ, ꯃꯗꯨꯗ ꯄꯤꯔꯤꯕ ꯏꯗꯤꯇꯣꯔꯤꯌꯦꯜ ꯀꯃꯦꯟ ꯄꯥꯔꯀꯥꯟꯗ, ꯑꯃꯗꯤ ꯃꯥꯒꯤ ꯑꯣꯄꯤꯅꯤꯌꯟ ꯄꯦꯖꯀꯤ, ꯀꯩꯅꯣ, ꯏꯗꯤꯠ ꯄꯦꯖꯀꯤ ꯄꯣꯠꯁꯤ ꯌꯦꯡꯕ ꯃꯇꯝꯗ ꯑꯗꯨꯝ ꯈꯪꯉꯦ ꯍꯥꯏꯕ꯫ ꯑꯗꯨꯅ ꯑꯩꯅ ꯍꯥꯏꯖꯅꯤꯡꯉꯤꯕꯅ, ꯃꯦꯗꯤꯌꯥ ꯍꯥꯎꯁꯇ ꯂꯩꯔꯤꯕ ꯃꯤꯁꯤꯡ ꯑꯁꯦ ꯄꯩꯁꯥ ꯆꯥꯔꯦ, ꯆꯥꯗꯦ, ꯅꯠꯇ꯭ꯔꯦ ꯍꯥꯏꯔꯒꯅ ꯁꯔꯀꯥꯔꯅ ꯂꯩꯈ꯭ꯔꯦ, ꯅꯠꯇ꯭ꯔꯦ ꯍꯥꯏꯔꯒꯅ ILP ꯆꯠꯆꯔꯤꯕ ꯒ꯭ꯔꯨꯞꯁꯤꯡ ꯑꯁꯤꯅ ꯍꯥꯏꯕꯗꯪ ꯏꯟꯗꯅ ꯂꯩꯔꯦ ꯍꯥꯏꯔꯤꯕꯁꯤꯡ ꯑꯁꯤꯗꯤ ꯍꯥꯏꯖ ꯁꯥꯔꯤꯕ ꯍꯥꯏꯗꯨꯅꯤ ꯍꯥꯏꯇꯥꯔꯦ꯫ ꯑꯇꯣꯞꯄ ꯂꯣꯟ ꯑꯃꯗ ꯍꯥꯏꯇꯥꯔꯒꯗꯤ, ꯆꯥꯔꯖ ꯑꯃ ꯍꯦꯟꯅ ꯇꯧꯗꯅ, FIR ꯑꯃ ꯆꯟꯗꯅ, ꯑꯣꯖꯥ ꯁꯝꯖꯥꯏꯅ ꯑꯗꯨ ꯄꯩꯁꯥꯗꯨ ꯆꯥꯈ꯭ꯔꯕꯅꯦꯅ ꯍꯥꯏꯔꯛꯄꯁꯨ ꯅꯠꯇꯦ ꯍꯥꯏꯕ꯫ ꯑꯗꯨꯅ ꯖꯁ ꯃꯁꯦ ꯑꯩꯈꯣꯏꯅ ꯒꯣꯁꯤꯞꯅꯦꯅ ꯂꯧꯊꯣꯛꯑꯁꯨ ꯑꯗꯨꯝ ꯌꯥꯕ ꯄꯣꯠꯅꯦꯅ ꯑꯩ ꯈꯜꯂꯤ꯫ ꯑꯗꯨꯕꯨ ꯒꯣꯁꯤꯞꯁꯤꯗꯒꯤꯅꯤ, ꯑꯩꯈꯣꯏ ꯒꯣꯁꯤꯞ ꯍꯥꯏꯅ ꯂꯧꯕ ꯌꯥꯔꯝꯕꯗꯒꯤ ꯒꯣꯁꯤꯞ ꯑꯣꯏꯔꯛꯇꯗꯅ ꯍꯟꯗꯛꯀꯤ ꯉꯔꯥꯡꯒꯤ ꯈꯣꯡꯊꯥꯡꯁꯤ ꯂꯥꯛꯈꯤꯕ ꯍꯥꯏꯇꯥꯔꯦ꯫ ꯃꯌꯥꯝꯁꯤ ꯑꯩꯈꯣꯏꯒꯤ ꯑꯦꯖꯤꯇꯦꯇꯔ ꯃꯌꯥꯝꯁꯤꯅ ꯆꯠꯍꯟꯗꯕꯗꯒꯤ ꯂꯝꯕꯤ ꯀꯌꯥ ꯀꯌꯥꯗ ꯉꯁꯤ ꯐꯥꯎꯗ ꯑꯩꯈꯣꯏ ꯆꯠꯂꯨꯕ ꯃꯇꯝꯗ ꯃꯔꯨꯑꯣꯏꯅ ꯑꯩꯈꯣꯏ ꯄꯕ꯭ꯂꯤꯛꯅꯁꯨ ꯍꯥꯏꯔꯦ, ꯀꯔꯝꯕ ꯃꯐꯝꯗꯅꯣ ꯃꯗꯨ ꯇꯥꯛꯊꯣꯛꯄꯤꯔꯣ ꯍꯥꯏꯗꯅ꯫ ꯉꯁꯤ ꯐꯥꯎꯗ ꯑꯩꯈꯣꯏꯅ ꯄꯟꯗꯦ, ꯀꯔꯝꯕ ꯑꯦꯔꯤꯌꯥꯗꯒꯤ ꯑꯩꯈꯣꯏꯗ ꯑꯦꯇꯦꯛ ꯇꯧꯔꯛꯏ, ꯀꯔꯝꯕ ꯑꯦꯔꯤꯌꯥꯗ ꯆꯠꯍꯟꯗꯦ ꯍꯥꯏꯕꯁꯦ ꯑꯗꯨꯝ ꯑꯩꯈꯣꯏ ꯏꯁꯥꯗ ꯊꯦꯡꯅꯔꯕ ꯉꯥꯛꯇꯅꯦ꯫ ꯑꯩ ꯏꯁꯥꯃꯛꯇꯕꯨ ꯉꯁꯤ ꯄꯥꯡꯒꯩꯗꯒꯤ ꯊꯣꯛꯂꯛꯄ ꯃꯇꯝꯗ ꯄꯥꯡꯒꯩꯗ ꯆꯠꯍꯟꯗꯦ, ꯑꯗꯨꯒ ꯆꯠꯍꯟꯕ ꯈꯔꯁꯨ ꯌꯥꯎꯔꯤ꯫ ꯃꯣꯏ ꯃꯅꯤꯡꯗꯒꯤ ꯍꯥꯏꯔꯛꯄ ꯋꯥꯐꯝꯗꯣ ꯑꯩꯅ ꯇꯦꯂꯤꯚꯤꯖꯟꯗ ꯅꯠꯇ꯭ꯔꯒ ꯈꯕꯔꯗ ꯏꯕ ꯌꯥꯔꯣꯏꯗꯕ ꯋꯥꯐꯝꯅꯤ꯫ ꯌꯥꯝꯅ ꯊꯤꯕ ꯋꯥꯍꯩ, ꯕꯤꯞ ꯇꯧꯕ, ꯑꯩꯈꯣꯏ ꯇꯦꯂꯤꯚꯤꯖꯟꯗ ꯕꯤꯞ ꯇꯧꯕ ꯀꯧꯋꯦ꯫ ꯕꯤꯞ, ꯄ꯭ꯔꯦꯁ ꯗꯦꯅ ꯍꯥꯏꯔꯛꯑꯦꯕ꯫ ꯍꯥꯏꯗꯤ ꯌꯥꯝꯅ ꯊꯤꯕ ꯋꯥꯍꯩꯅꯤ꯫ ꯑꯗꯨꯃꯥꯏꯅ ꯍꯥꯏꯔꯛꯄ ꯃꯇꯝꯗ ꯄ꯭ꯔꯦꯁꯇ ꯄꯨꯔꯥ ꯀꯠꯊꯣꯛꯆꯔꯕ ꯃꯤ ꯑꯃꯒꯤ ꯃꯥꯒꯤ ꯏꯟꯇꯦꯒ꯭ꯔꯤꯇꯤꯗ, ꯃꯥꯒꯤ ꯋꯥꯈꯜꯂꯣꯟꯗ ꯀꯌꯥꯝ ꯌꯥꯝꯅ ꯑꯐꯦꯛ ꯇꯧꯒꯗꯒꯦ ꯍꯥꯏꯕꯁꯤꯁꯨ ꯄꯕ꯭ꯂꯤꯛꯅ ꯈꯪꯐꯝ ꯊꯣꯛꯏ꯫ ꯄꯥꯎ ꯈꯔ ꯄꯤꯗ꯭ꯔꯦ ꯍꯥꯏꯗꯅ ꯅꯠꯇ꯭ꯔꯒ ꯑꯩꯈꯣꯏ ꯕꯟ ꯇꯧꯔꯤꯕꯁꯤ ꯃꯔꯨ ꯑꯣꯏ꯫ ꯑꯗꯨꯒ ꯃꯌꯥꯝꯅ, ꯑꯩꯈꯣꯏꯒꯤ ꯃꯅꯤꯄꯨꯔ ꯃꯤꯌꯥꯝꯅ ꯈꯜꯂꯤꯁꯤ ꯑꯩꯈꯣꯏ ꯄꯥꯎꯃꯤꯁꯤꯡꯁꯦ ILPsꯀꯤ ꯈꯣꯡꯖꯪꯗ ꯌꯥꯎꯗꯕ ꯑꯣꯏꯅ ꯂꯧꯕꯤꯔꯤꯁꯦ, ꯃꯁꯤꯃꯇꯪꯗꯤ ꯆꯨꯝꯊꯣꯛꯆꯅꯤꯡꯉꯤ꯫ ꯃꯔꯨꯑꯣꯏꯅ ꯄꯥꯎꯃꯤꯁꯤꯡꯁꯤꯅ ꯃꯈꯣꯏꯒꯤ ꯑꯦꯖꯤꯇꯦꯁꯟꯗꯨꯗ ꯑꯦꯖ ꯑꯦ ꯄ꯭ꯔꯣꯇꯦꯁꯇꯔ ꯑꯣꯏꯅ ꯌꯥꯎꯔꯝꯗꯕ ꯌꯥꯏ, ꯑꯗꯨꯕꯨ every person in the media, they all are supporting the cause. ꯑꯗꯨꯒꯤꯗꯤ ꯑꯩꯅ ꯉꯁꯥꯏ ꯍꯧꯕꯗꯁꯨ ꯍꯥꯏꯖꯈ꯭ꯔꯤꯕ, ꯃꯦꯗꯤꯌꯥꯒ ꯃꯅꯤꯄꯨꯔꯒꯤ ꯑꯦꯅꯤ ꯃꯨꯚꯃꯦꯟ ꯑꯃꯒ, ꯁꯣꯁꯦꯜ ꯃꯨꯚꯃꯦꯟ ꯑꯃꯒ ꯑꯅꯤꯁꯦ ꯊꯥꯅꯕ ꯌꯥꯗꯅ ꯂꯩꯕ ꯄꯣꯠꯅꯤ꯫ ꯖꯨꯟ 18ꯒꯤ ꯇꯧꯈ꯭ꯔꯤꯕꯁꯦ ꯃꯦꯗꯤꯌꯥꯒꯤ ꯑꯆꯧꯕ, ꯀꯩꯅꯣ ꯑꯃ, ꯀꯟꯇ꯭ꯔꯤꯕ꯭ꯌꯨꯁꯟ ꯑꯃ ꯌꯥꯎꯔꯤꯕꯅꯤ꯫ ꯉꯁꯤꯃꯛꯇ ꯆꯠꯊꯔꯤꯕ ILPꯒꯤ ꯄꯣꯠ ꯑꯁꯦ ꯑꯁꯨꯛ ꯁꯥꯡꯅ ꯄꯨꯊꯔꯛꯏꯕꯁꯦ, ꯑꯗꯨꯒ ꯇꯣꯉꯥꯟ ꯇꯣꯉꯥꯟꯕ ꯃꯐꯝꯁꯤꯡꯗ ꯊꯣꯛꯏꯕ ꯄꯣꯠꯁꯤꯡ ꯑꯁꯦ ꯆꯞ ꯃꯥꯟꯅꯕ ꯄ꯭ꯂꯦꯟ ꯑꯃꯗ, ꯃꯐꯝ ꯑꯃꯠꯇꯗ ꯒꯦꯗꯔ ꯇꯧꯁꯜꯂꯛꯏꯕ, ꯃꯗꯨꯒꯤ ꯏꯟꯐꯣꯔꯃꯦꯁꯟ ꯃꯌꯥꯝꯗꯨ ꯒꯦꯗꯔ ꯇꯧꯁꯜꯂꯛꯑꯀꯥꯟꯗ ꯃꯤꯌꯥꯝꯗ ꯑꯃꯨꯛ ꯄꯤꯔꯤꯕꯁꯤꯗꯤ ꯃꯦꯗꯤꯌꯥꯅ ꯇꯧꯕ ꯄꯣꯠꯅꯤ꯫ ꯃꯦꯗꯤꯌꯥꯗꯒꯤ ꯃꯤꯌꯥꯝꯅ ꯑꯦꯛꯁꯄꯦꯛ ꯇꯧꯕ, ꯌꯥꯝꯅ ꯀꯥ ꯍꯦꯟꯅ ꯑꯦꯛꯁꯄꯦꯛ ꯇꯧꯕꯁꯨ ꯂꯩ꯫ ꯑꯗꯨꯒ ꯑꯩꯈꯣꯏꯒꯤ ꯃꯦꯗꯤꯌꯥꯅ ꯑꯩꯈꯣꯏꯒꯤ ꯀꯦꯃꯦꯔꯥꯃꯦꯟꯗꯒꯤ ꯀꯩꯅꯣꯗꯨ ꯃꯁꯤꯡ ꯋꯥꯠꯄꯒꯤ ꯀꯔꯤꯒꯤ ꯄꯣꯠ ꯑꯗꯨꯒꯤ ꯅꯨꯡꯉꯥꯏꯇꯕ, ꯍꯥꯏꯗꯤ ꯊꯧꯕꯥꯜꯗꯁꯨ ꯍꯥꯏꯖꯤꯜꯂꯛꯄ, ꯕꯤꯁꯦꯟꯄꯨꯔꯗꯁꯨ ꯍꯥꯏꯖꯤꯜꯂꯛꯄ, ꯋꯥꯡꯈꯩꯗꯁꯨ ꯍꯥꯏꯖꯤꯜꯂꯛꯄ, ꯑꯗꯩ ꯂꯝꯂꯣꯡꯗꯁꯨ ꯍꯥꯏꯖꯤꯜꯂꯛꯄ, ꯃꯗꯨꯒꯤ ꯆꯦꯟꯕ ꯉꯝꯗꯕꯒꯤ ꯑꯋꯥꯕꯗꯨ, we feel that. ꯑꯗꯨꯗꯤ ꯄꯤꯄꯜꯅꯁꯨ ꯃꯗꯨꯗꯤ ꯑꯩꯈꯣꯏ ꯈꯪꯉꯤ꯫ ꯑꯗꯨꯒ ꯄꯤꯄꯜꯒꯤ ꯃꯔꯛꯇ ꯑꯩ ꯉꯁꯥꯏꯁꯨ ꯍꯥꯏꯖꯈ꯭ꯔꯤꯕꯗꯣ, ꯑꯩꯈꯣꯏꯒꯤ ꯄ꯭ꯔꯣꯇꯦꯁ ꯇꯧꯕ ꯃꯇꯝꯁꯤꯗ ꯌꯥꯝꯅ ꯅꯨꯡꯉꯥꯏꯇꯕ, ꯂꯩꯕꯥꯛ ꯃꯆꯥ ꯇꯥꯗꯕ, ꯄ꯭ꯔꯦꯁꯇ ꯍꯥꯏꯔꯛꯄꯗ ꯋꯥꯍꯩꯁꯤꯡ ꯑꯗꯣ, ꯌꯦꯁ, ꯃꯗꯨꯁꯨ ꯍꯥꯏꯔꯝꯒꯅꯤ ꯍꯥꯏꯅ ꯑꯩ ꯐꯤꯜ ꯇꯧꯖꯩ꯫ ꯑꯗꯨꯒ ꯃꯁꯤ ꯍꯥꯏꯕꯗ ꯅꯠꯇ꯭ꯔꯒ ꯑꯩꯈꯣꯏꯒꯤ ꯑꯇꯣꯞꯄ ꯁ꯭ꯇꯥꯐꯁꯤꯡꯗ ꯆꯠꯄ ꯌꯥꯔꯣꯏ, ꯆꯠꯀꯦ ꯍꯥꯏꯔꯒꯅ ꯄꯥꯏꯔ ꯆꯠꯂꯨ ꯀꯥꯏꯅ ꯍꯥꯏꯕꯁꯨ ꯌꯥꯎꯔꯤ꯫ ꯌꯥꯝꯅ ꯅꯨꯡꯉꯥꯏꯇꯕ ꯄꯣꯠꯁꯦ ꯇꯧꯔꯝꯒꯅꯦꯕ꯫ ꯑꯗꯨꯗ ꯅꯠꯇꯕꯤꯗ ꯂꯝꯕꯤ ꯊꯤꯡꯕꯗ ꯐꯅꯦꯛ ꯁꯦꯒꯥꯏꯕ, ꯀꯩꯗꯧꯕ ꯀꯩꯗꯧꯕ ꯌꯥꯟꯁꯤꯟꯕꯁꯦ, ꯃꯁꯤ ꯑꯁꯤꯒꯨꯝꯕ ꯃꯈꯜꯒꯤ ꯄ꯭ꯔꯣꯇꯦꯁ ꯇꯧꯔꯤꯕꯁꯦ, ꯃꯁꯤ ꯈꯤꯇꯪ ꯂꯥꯛꯁꯤꯟꯕ, ꯂꯩꯕꯥꯛ ꯃꯆꯥ ꯇꯥꯗꯕ, ꯀꯩꯗꯧꯕ ꯄꯣꯠ ꯑꯃ ꯌꯥꯎꯔꯤꯑꯕ꯫ ꯑꯩꯈꯣꯏꯅ ꯃꯤꯌꯥꯝ ꯃꯃꯥꯡꯗ ꯏꯟꯇꯔꯅꯦꯁꯅꯦꯜ ꯀꯩꯅꯣꯗ, ꯐꯣꯔꯝꯗ ꯄꯨꯈꯠꯄ ꯃꯇꯝꯗ, ꯅꯦꯁꯅꯦꯜ ꯐꯣꯔꯝꯗ ꯄꯨꯈꯠꯄ ꯃꯇꯝꯗ ꯅꯨꯡꯉꯥꯏꯇꯕ ꯄꯣꯠ ꯃꯌꯥꯝ ꯑꯃ ꯑꯩꯈꯣꯏꯅ ꯎꯔꯤꯑꯕ꯫ ꯑꯗꯨꯅ ꯑꯩꯈꯣꯏꯒꯤ ꯖꯥꯇꯤ ꯑꯁꯦ, ꯑꯩꯈꯣꯏꯒꯤ ꯁꯣꯁꯥꯏꯇꯤ ꯑꯁꯦ, ꯃꯁꯤ ꯈꯤꯇꯪ ꯔꯤꯐꯥꯏꯟ ꯑꯣꯏꯕ, ꯄ꯭ꯔꯣꯇꯦꯁ ꯇꯧꯔꯁꯨ ꯔꯤꯐꯥꯏꯟ ꯑꯣꯏꯕ, ꯃꯤꯃꯛꯇ ꯊꯤꯡꯒꯦ ꯍꯥꯏꯔꯒꯁꯨ, ꯉꯁꯤꯗꯤ ꯕꯟꯅꯤ, ILPꯒꯤ ꯄꯣꯠ ꯂꯩ, ꯑꯗꯨꯅ ꯍꯟꯕꯤꯈ꯭ꯔꯣ ꯍꯥꯏꯅ, not only to the media person, any person ꯑꯃ, ꯃꯔꯝꯗꯤ ꯃꯥ ꯕꯟꯅꯤ ꯈꯪ ꯈꯪꯅ ꯊꯣꯛꯂꯛꯏꯗꯨꯅꯗꯤ ꯃꯉꯣꯟꯗ ꯅꯤꯠ ꯑꯃ ꯂꯩꯔꯝꯕ ꯌꯥꯏꯑꯕ꯫ ꯑꯅꯥꯕꯒꯤ ꯑꯣꯏꯔꯝꯕ ꯌꯥꯏ, ꯑꯌꯦꯛꯄꯒꯤ ꯑꯣꯏꯔꯝꯕ ꯌꯥꯏ, ꯀꯔꯤꯅꯣ ꯀꯔꯤꯅꯣ, ꯑꯗꯨ ꯁꯤꯈꯤꯕ ꯃꯤꯒꯤ ꯑꯣꯏꯔꯝꯕ ꯌꯥꯏ, ꯑꯁꯤ ꯑꯅꯥꯒꯤ ꯑꯣꯏꯔꯝꯕ ꯌꯥꯏ, ꯅꯠꯇ꯭ꯔꯒꯅ ꯅꯥꯕꯒꯤ ꯗꯥꯛꯇꯔ ꯀꯧꯕ ꯆꯠꯄꯁꯨ ꯌꯥꯏ꯫ ꯃꯥ ꯃꯁꯥꯃꯛꯇꯤ ꯅꯥꯗꯕ ꯒꯥꯔꯤꯗꯨꯗ ꯌꯥꯎ꯫ ꯑꯗꯨꯅ ꯑꯩꯈꯣꯏꯗ ꯈꯤꯇꯪ ꯁꯦꯟꯁꯤꯕꯜ ꯑꯣꯏꯕ, ꯈꯤꯇꯪ ꯔꯤꯖꯅꯦꯕꯜ ꯑꯣꯏꯕ ꯊꯥꯛ ꯑꯃꯗ ꯄ꯭ꯔꯣꯇꯦꯁ ꯇꯧꯕꯒꯤ ꯄꯣꯠ ꯑꯃ, ꯗꯤꯁꯦꯟ ꯑꯣꯏꯕꯒꯤ ꯄꯣꯠ ꯑꯃ, ꯃꯗꯨ ꯍꯟꯗꯛꯀꯤꯁꯤꯗ ꯈꯤꯇꯪ ꯏꯋꯥꯠ ꯋꯥꯠꯄꯗꯧꯅ ꯎꯏ꯫ ꯑꯗꯨꯅꯅꯦ ꯑꯩ ꯉꯁꯥꯏꯁꯨ ꯍꯥꯏꯖꯈ꯭ꯔꯤꯕꯁꯦ, ꯃꯁꯤꯒꯤ ꯄꯣꯠ ꯑꯁꯤ ꯀꯜꯆꯔ ꯑꯃ ꯑꯩꯈꯣꯏꯗ ꯌꯥꯝꯅ ꯀꯜꯆꯔ ꯑꯣꯏꯕ ꯃꯑꯣꯡꯗ, ꯌꯥꯝꯅ ꯗꯤꯁꯦꯟ ꯑꯣꯏꯕ ꯃꯑꯣꯡꯗ ꯄ꯭ꯔꯣꯇꯦꯁ ꯇꯧꯕꯒꯤ ꯋꯥꯒ ꯇꯣꯛꯂꯛꯏꯁꯤ ꯀꯔꯤꯒꯤꯅꯣ? ꯑꯣꯀꯦ, ꯗꯤꯁꯦꯟ ꯑꯣꯏꯕ ꯃꯑꯣꯡꯗ ꯄ꯭ꯔꯣꯇꯦꯁ ꯇꯧꯕꯒꯤ ꯋꯥꯐꯝ ꯊꯥꯞꯅ ꯂꯩꯈ꯭ꯔꯤꯁꯦ ꯀꯩꯒꯤꯅꯣ ꯍꯥꯏꯕꯒꯤ ꯋꯥꯐꯝ ꯂꯩꯔꯤ꯫ ꯃꯇꯥꯡ ꯁ꯭ꯋꯥꯏꯁꯤꯗ ꯑꯩꯈꯣꯏꯒꯤ ꯉꯔꯥꯡ ꯑꯝꯖꯨꯒ ꯑꯦꯗꯤꯇꯔꯁ ꯒꯤꯜ ꯃꯅꯤꯄꯨꯔꯒꯤ ꯑꯄꯨꯟꯕ, ꯑꯩꯈꯣꯏꯒꯤ ꯑꯄꯨꯟꯕ ꯃꯤꯇꯤꯡꯁꯤꯗ ꯑꯩꯈꯣꯏ JCILPSꯀꯤ ꯃꯦꯝꯕꯔꯁꯨ ꯌꯥꯎꯗꯅ ꯋꯥꯔꯤ ꯁꯥꯟꯅꯩ꯫ ꯉꯁꯤꯁꯨ ꯋꯥꯔꯤ ꯁꯥꯟꯅꯈꯤꯕ ꯂꯩꯔꯦ꯫ JCILPSꯅ ꯍꯧꯖꯤꯛ ꯑꯣꯏꯔꯤꯕ ꯁꯤꯆꯨꯋꯦꯁꯟꯁꯤꯗ ꯃꯔꯨꯑꯣꯏꯅ ꯃꯤꯗꯤꯌꯥꯒ ꯄꯕ꯭ꯂꯤꯛꯀꯤ ꯃꯔꯛꯇ ꯈꯤꯇꯪ ꯅꯨꯡꯉꯥꯏꯅꯗꯕ ꯂꯥꯛꯄꯒꯤ ꯃꯇꯥꯡꯁꯤꯗ ꯀꯔꯤ ꯋꯥꯐꯝ ꯐꯣꯡꯗꯣꯛꯄꯤꯔꯛꯄ ꯂꯩ? ꯑꯣꯖꯥꯅ ꯍꯥꯏꯐꯦꯠꯇꯪ ꯊꯝꯕꯤꯌꯨ꯫ ꯃꯁꯤ ꯑꯩꯈꯣꯏꯒꯤ ꯃꯣꯏꯒꯤ JCI ꯑꯩꯈꯣꯏ ILPS ꯀꯥꯡꯕꯨꯒꯤ ꯃꯣꯏ ꯂꯨꯆꯤꯡꯕꯁꯤꯡꯁꯨꯀꯣ, ꯑꯩꯈꯣꯏ ꯃꯦꯗꯤꯌꯥꯗ ꯑꯩꯈꯣꯏꯒꯤ ꯊꯦꯡꯅꯔꯤꯕꯁꯦ, ꯃꯣꯏ ꯃꯁꯥꯃꯛꯁꯦ ꯑꯩꯈꯣꯏ JC ꯀꯩꯅꯣ ILPꯒꯤ ꯑꯩꯈꯣꯏꯒꯤ ꯀꯣ-ꯀꯟꯚꯦꯅꯔꯒꯁꯦ ꯃꯁꯥꯃꯛꯁꯦ ꯆꯠꯄ ꯃꯇꯝꯗ ꯑꯩꯈꯣꯏ ꯁꯤꯇꯤꯖꯟ ꯃꯌꯥꯝꯁꯤꯅ ꯃꯁꯛ ꯐꯥꯗꯅ ꯃꯁꯛ ꯈꯪꯗꯗꯅ꯫ ꯀꯩꯅꯣ, ꯃꯤꯅꯤꯠ 20ꯃꯨꯛ ꯗꯤꯇꯦꯟ ꯇꯧꯏ꯫ ꯑꯩꯈꯣꯏ ꯏꯕꯣꯇꯣꯝꯕꯤ, ꯑꯩꯈꯣꯏ ꯈꯨꯃꯟ ꯍꯥꯟꯅ ꯑꯣꯏꯔꯝꯕ ꯑꯗꯣ, ꯑꯗꯨ ꯀꯥꯟꯗ ꯃꯥꯅ ꯑꯩꯈꯣꯏꯒꯤ ꯁꯤꯗ ꯑꯩꯈꯣꯏꯒꯤ ꯌꯦꯂꯪꯀꯥꯏꯗ ꯐꯥꯔꯒ ꯊꯝꯕ꯫ ꯑꯗꯨꯒ ꯑꯁ, ꯅꯪ ꯁꯤꯅꯤ ꯁꯤꯅꯤ ꯍꯥꯏꯕꯁꯤꯗ, "ꯑꯦ, ꯅꯪ ꯃꯁꯛ ꯇꯥꯛꯅꯕꯒꯤꯗꯃꯛꯇ ꯑꯩꯈꯣꯏꯒꯤ UCMꯒꯤ ꯑꯩꯈꯣꯏꯒꯤ ꯄ꯭ꯔꯁꯤꯗꯦꯟ ꯖꯣꯟꯁꯟꯗꯣ ꯑꯩꯈꯣꯏ ꯂꯩꯀꯥꯏꯅꯤ, ꯃꯥ ꯀꯧꯊꯣꯛꯇ꯭ꯔꯒ ꯃꯥ ꯌꯦꯡꯍꯜꯂꯒꯗꯤ ꯅꯪ ꯑꯗꯨ ꯅꯠꯇ꯭ꯔꯒꯗꯤ ꯅꯪ ꯑꯇꯦꯟ ꯊꯥꯗꯣꯛꯑꯣꯏꯌꯦ꯫ ꯖꯣꯟꯁꯟꯅ ꯄꯥꯎ ꯄꯤꯔ ꯌꯦꯡꯍꯜꯂ ꯊꯥꯗꯣꯛꯑꯣꯏ" ꯍꯥꯏꯕ ꯂꯩꯌꯦ꯫ ꯃꯣꯏꯁꯨ ꯌꯥꯝ ꯅꯨꯡꯉꯥꯏꯇꯕ ꯊꯣꯛꯏ ꯍꯥꯏ ꯃꯣꯏꯅ꯫ ꯄꯤꯄꯜꯁꯦ ꯌꯥꯝ ꯅꯨꯡꯉꯥꯏꯇꯕ ꯊꯣꯛꯏ꯫ ꯑꯩꯈꯣꯏ ꯐꯥꯎꯗ ꯃꯣꯏꯅ ꯍꯥꯏꯔꯀꯥꯟꯗ ꯑꯩꯈꯣꯏ ꯆꯠꯄ ꯌꯥꯗꯕ ꯌꯥꯝ ꯊꯣꯛꯏ꯫ ꯑꯗꯨꯅ ꯃꯦꯗꯤꯌꯥꯁꯤꯡꯗꯗꯤ ꯁꯤ ꯊꯣꯛꯏ ꯍꯥꯏꯕꯁꯦ ꯑꯩꯈꯣꯏꯁꯨ ꯃꯣꯏꯗ ꯐꯤꯜ ꯇꯧꯏ, ꯈꯪꯉꯤ꯫ ꯑꯗꯨꯅ ꯃꯦꯗꯤꯌꯥꯒ ꯑꯩꯈꯣꯏꯒ ꯆꯠꯃꯤꯟꯅꯔꯒ ꯑꯣꯖꯥ ꯃꯨꯕꯤ ꯍꯣꯏ, ꯑꯩꯈꯣꯏꯒ JCI ꯀꯥꯡꯕꯨꯁꯤꯒ ꯆꯠꯃꯤꯟꯅꯔꯀꯥꯟꯗ ꯕꯟ ꯁꯧꯒꯠꯂꯤꯕ ꯀꯥꯡꯕꯨꯁꯤꯅ ꯍꯥꯏꯌꯦ, ꯑꯩꯈꯣꯏ ꯁꯤꯁꯤꯅ ꯍꯥꯏꯔꯕꯅꯦꯕꯀꯣ꯫ ꯑꯗꯨ ꯃꯣꯏꯁꯨ ꯑꯗꯨꯝ ꯐꯥꯎꯋꯦꯕ꯫ ꯑꯗꯨ ꯃꯌꯥꯝꯒꯤ ꯃꯔꯛꯁꯤꯗ ꯀꯥ ꯍꯦꯟꯅ ꯑꯣꯖꯥ ꯍꯥꯏꯕꯗꯣ ꯈꯤꯇꯪ ꯇꯧꯍꯟꯅꯤꯡꯗꯕ, ꯑꯗꯨꯅ ꯐꯅꯦꯛ ꯇꯤꯡꯉꯒ, ꯅꯨꯄꯤ ꯐꯅꯦꯛ ꯇꯤꯡꯉꯒꯅ ꯅꯨꯄꯤꯒꯤ ꯐꯅꯦꯛ ꯑꯁꯤ ꯌꯥꯝꯅ ꯍꯦꯛꯇ ꯀꯩꯅꯣꯝꯗ ꯎꯍꯟꯕ, ꯃꯤ ꯃꯥꯡꯗ ꯌꯥꯝ ꯍꯦꯛꯇ ꯂꯥꯟꯅ ꯂꯧꯒꯗꯕ ꯂꯩꯕ꯫ ꯍꯦꯛ ꯐꯥꯜ ꯑꯃ ꯊꯥꯔꯒ ꯑꯣꯖꯥ ꯌꯥꯝ ꯂꯦꯝꯕꯗꯣ ꯑꯣꯖꯥ ꯕꯟ ꯇꯧ ꯌꯥꯏꯌꯦꯕ꯫ ꯅꯤꯗ ꯑꯃ ꯂꯩꯔꯝꯒꯅꯤ ꯍꯥꯏꯕ ꯉꯁꯥꯏ ꯆꯨꯝꯃꯦꯕ꯫ ꯃꯥꯏ ꯃꯊꯧ ꯑꯃ ꯂꯩꯔ ꯂꯥꯛꯄꯅꯦ ꯍꯥꯏꯕꯗꯣ ꯀꯩꯝꯇ ꯃꯣꯏꯅ ꯀꯟꯚꯤꯟꯁ ꯇꯧꯕ ꯉꯝꯗꯕꯒꯨꯝꯕ ꯂꯩꯕ꯫ ꯑꯗꯨꯅ JCI ꯀꯥꯡꯕꯨꯅ ꯉꯁꯤ ꯐꯝꯃꯤꯟꯅꯔꯦ꯫ ꯑꯣꯖꯥ ꯃꯨꯕꯤ, ꯑꯗꯒꯤ ꯑꯩꯈꯣꯏꯒꯤ ꯏꯝꯄꯦꯛꯀꯤ ꯆꯤꯐ ꯑꯦꯗꯤꯇꯔ ꯑꯩꯈꯣꯏꯒꯤ, ꯑꯩꯒꯤ ꯑꯣꯖꯥ, ꯑꯩꯈꯣꯏꯒꯤ ꯏꯅꯥꯎ ꯔꯨꯄꯥ, ꯌꯥꯝ ꯆꯥꯎꯅ ꯂꯥꯏꯟ ꯁꯤꯌꯥꯔ ꯂꯧꯏ, ꯈꯟꯅ ꯅꯩꯅꯕꯗ꯫ ꯑꯗꯨ ꯃꯌꯥꯝ ꯐꯝꯃꯤꯟꯅꯔꯀꯥꯟꯗ ꯅꯣꯏꯅ ꯇꯧꯕ ꯌꯥꯕ, ꯑꯩꯈꯣꯏꯅ ꯇꯧꯕ ꯌꯥꯕ, ꯃꯌꯥꯝꯅ ꯒ꯭ꯌꯥꯟ ꯇꯥꯕ ꯇꯥꯗꯕ ꯀꯔꯤꯅꯣ? ꯃꯁꯤꯒꯤ ꯁꯤ ꯚꯦꯀꯝꯁꯤ ꯀꯩꯅꯣꯁꯤ ꯂꯩꯍꯜꯂꯒꯨꯝꯁꯤ ꯍꯥꯏꯅ ꯇꯧꯔꯒꯅ ꯃꯣꯏꯅ ꯕꯟꯗ ꯇꯧꯒꯗꯕ ꯃꯌꯥꯝ ꯃꯣꯏꯅ ꯄꯤꯔꯦ꯫ ꯑꯗ ꯑꯩꯈꯣꯏ ꯃꯦꯗꯤꯌꯥꯒꯤ ꯍꯌꯦꯡ, ꯑꯣꯖꯥ ꯃꯨꯕꯤ, ꯍꯌꯦꯡ ꯄꯥꯎ ꯐꯣꯡꯕ ꯃꯇꯝꯗ ꯁꯣꯝ ꯅꯥꯀꯟꯗ ꯍꯥꯞꯄꯤꯔꯣ꯫ ꯁꯤ ꯇꯧꯔꯀꯥꯟꯗ ꯑꯩꯈꯣꯏꯅ ꯑꯌꯥꯝꯕ ꯃꯣꯏꯒꯤ ꯃꯌꯥꯝ ꯑꯦꯗꯤꯇꯔ ꯃꯌꯥꯝ ꯆꯠꯂꯀꯥꯟꯗ ꯀ꯭ꯂꯕꯇ ꯀꯩꯗ ꯃꯌꯥꯝ ꯄꯨꯝꯅꯃꯛꯁꯤ ꯃꯣꯏ ꯄꯥꯎ ꯄꯤꯖꯔꯒꯦ ꯍꯥꯏꯅ ꯉꯁꯤ ꯆꯠꯄ ꯍꯧꯗꯨꯅ ꯇꯧꯔꯦ꯫ ꯑꯣꯀꯦ, ꯉꯁꯤ ꯑꯗꯨꯅ ꯆꯠꯄ ꯍꯧꯔꯦ꯫ ꯍꯌꯦꯡꯗꯒꯤꯗꯤ ꯃꯤꯌꯥꯝꯗ ꯈꯤꯇꯪ ꯑꯣꯖꯥꯅ ꯍꯥꯏꯕ ꯄꯥꯎ ꯄꯤꯕ ꯈꯣꯠꯄ ꯈꯪꯕ ꯈꯤꯇꯪ ꯋꯥꯠꯂꯒꯁꯨ ꯉꯁꯤꯗꯤ ꯑꯗꯨ ꯐꯖꯅ ꯑꯗꯨꯒꯤ ꯃꯌꯥꯝ ꯑꯦꯋꯥꯔꯅꯦꯁ ꯂꯩꯅꯔꯅꯤ, ꯈꯪꯅꯔꯅꯤ꯫ ꯂꯩꯅꯕ ꯇꯧꯔꯤ꯫ ꯑꯗꯨꯕꯨ ꯑꯦꯋꯥꯔꯅꯦꯁ ꯇꯧꯔꯤ ꯃꯅꯨꯡꯁꯤꯗ ꯐꯥꯗꯅ ꯑꯣꯖꯥ ꯆꯠꯄ ꯌꯥꯗꯗꯅ ꯇꯥꯏꯝꯁ ꯑꯣꯐ ꯏꯟꯗꯤꯌꯥꯒꯤ ꯑꯩꯈꯣꯏꯒꯤ ꯀꯔꯦꯁꯄꯣꯟꯗꯦꯟ, ꯑꯩꯈꯣꯏꯒꯤ ꯄ꯭ꯔꯦꯁ ꯀ꯭ꯂꯕꯀꯤ ꯑꯩꯈꯣꯏꯒꯤ ꯁꯦꯀ꯭ꯔꯦꯇꯔꯤ, ꯑꯩꯈꯣꯏꯒꯤ ꯏꯅꯥꯎ ꯁꯔꯣꯖꯁꯤ, ꯁꯤꯗꯩꯗ ꯃꯥꯅ ꯂꯥꯡꯖꯤꯡ ꯆꯠꯄ ꯌꯥꯗꯗꯅ, ꯑꯩꯈꯣꯏ JCILPSꯀꯤ ꯀꯥꯡꯕꯨ ꯑꯅꯤ ꯀꯧꯔꯦ, ꯑꯩꯈꯣꯏ ꯃꯦꯗꯤꯌꯥ ꯂꯩꯔꯒꯅ ꯑꯥꯗꯒꯤ ꯃꯥꯁꯦ ꯄꯤꯛꯑꯞ ꯂꯧꯔꯨꯔꯒꯅ ꯁꯤ ꯌꯧꯔꯛꯏꯅꯦ꯫ ꯑꯣꯀꯦ, ꯇꯥꯏꯝꯁ ꯑꯣꯐ ꯏꯟꯗꯤꯌꯥꯒꯤ ꯀꯔꯦꯁꯄꯣꯟꯗꯦꯟ, ꯏꯝꯐꯥꯜ ꯀꯔꯦꯁꯄꯣꯟꯗꯦꯟ ꯁꯔꯣꯖꯄꯨ ꯑꯩꯈꯣꯏ ꯆꯠꯄ ꯌꯥꯗꯗꯅ JCILPS ꯑꯃꯗꯤ ꯑꯝꯖꯨꯒꯤ ꯃꯌꯥꯝ, ꯃꯤ ꯃꯌꯥꯝ ꯆꯠꯂꯒ ꯂꯧꯔꯨꯕꯒꯤ ꯋꯥꯐꯝ ꯂꯩꯔꯦ꯫ ꯉꯁꯤꯃꯛꯀꯤ ꯄꯥꯎꯅꯤ꯫ ꯑꯗꯨꯕꯨ ꯑꯔꯣꯏꯕ ꯀ꯭ꯋꯦꯁꯆꯟ ꯑꯣꯏꯅ ꯑꯩꯅ ꯑꯣꯖꯥ ꯃꯨꯕꯤꯗ ꯍꯪꯖꯅꯤꯡꯉꯤꯁꯦ, and I want to open this question to all of you, ꯑꯣꯖꯥ ꯑꯍꯨꯝꯃꯛꯅ ꯑꯗꯨꯝ ꯈꯨꯝꯕꯤꯕ ꯌꯥꯅꯤ, ꯑꯗꯨꯕꯨ ꯑꯣꯖꯥ ꯃꯨꯕꯤꯗꯒꯤ ꯍꯧꯖꯔꯛꯑꯒꯦ꯫ ꯁꯨꯃꯥꯏꯅ ꯑꯩꯈꯣꯏꯒꯤ ꯃꯤꯁꯀ꯭ꯔꯤꯌꯦꯟ ꯈꯔ ꯌꯥꯎꯕ ꯍꯥꯏꯇꯥꯔꯦ, ꯂꯣꯏꯅꯃꯛꯅ ꯑꯩꯈꯣꯏꯒꯤ ꯀꯩꯅꯣꯗꯤ ꯅꯠꯇꯦ, ꯐꯠꯇꯕ ꯊꯕꯛ ꯇꯧꯕ ꯅꯠꯇꯦ꯫ ꯑꯩꯈꯣꯏ ꯏꯁꯥꯃꯛ ꯊꯦꯡꯅꯖꯕꯗ ꯌꯥꯝꯅ ꯕꯦꯕꯥꯔ ꯌꯥꯎꯅ, "ꯑꯦ, ꯁꯨꯃꯥꯏꯅ ꯆꯠꯄꯤꯌꯨ ꯈꯣꯠꯄꯤꯌꯨ, ꯋꯥꯔꯧꯕꯤꯕ ꯌꯥꯗꯦ, ꯑꯩꯈꯣꯏ ꯕꯟꯅ ꯑꯣꯏꯕꯅ ꯃꯔꯝ ꯑꯣꯏꯗꯨꯅ ꯂꯝꯕꯤ ꯊꯥꯖꯕꯅꯤ ꯈꯣꯠꯄꯅꯤ", ꯁꯨꯃꯥꯏꯅ ꯊꯩꯗꯣꯛꯇꯅ ꯆꯠꯍꯟꯕꯒꯁꯨ ꯌꯥꯝ ꯌꯥꯎꯔꯤ, ꯑꯐꯕ ꯃꯌꯥꯝꯁꯨ ꯌꯥꯎꯔꯤ꯫ ꯑꯗꯨꯕꯨ ꯐꯠꯇꯕ ꯈꯔ ꯌꯥꯎꯕꯁꯤ ꯈꯟꯗꯣꯛꯄꯁꯨ ꯉꯝꯕ ꯅꯠꯇꯦ, JCILPꯅꯁꯨ ꯈꯟꯗꯣꯛꯄ ꯉꯝꯃꯣꯏ, ꯊꯤꯗꯣꯛꯄ ꯉꯝꯃꯣꯏ ꯍꯥꯏꯕꯒꯤ ꯋꯥꯐꯝ ꯂꯩ꯫ ꯑꯗꯨꯒ ꯁꯨꯃꯥꯏꯅ ꯇꯧꯔꯤ ꯍꯥꯏꯗꯨꯅ ꯑꯩꯈꯣꯏꯒꯤ ꯄ꯭ꯔꯦꯁꯁꯤꯡꯁꯤꯅ ꯅꯠꯇ꯭ꯔꯒ ꯑꯩꯈꯣꯏꯒꯤ ꯃꯤꯗꯤꯌꯥ ꯍꯥꯎꯁ ꯃꯌꯥꯝꯁꯤꯡꯁꯤꯅ ꯄꯥꯎꯁꯤ ꯊꯦꯡꯈꯥꯡ ꯈꯨꯗꯤꯡꯒꯤ ꯐꯣꯡꯉꯣꯏꯗꯣꯔꯤꯕ꯭ꯔꯥ, ꯂꯦꯞꯀꯗꯣꯔꯤꯕ꯭ꯔꯥ ꯍꯥꯏꯕꯒꯤ ꯀ꯭ꯋꯦꯁꯆꯟ ꯑꯃꯁꯨ ꯑꯩꯈꯣꯏ ꯄꯕ꯭ꯂꯤꯛꯇꯒꯤ ꯂꯥꯛꯏ꯫ ꯀꯔꯤ ꯍꯥꯏꯕꯤꯅꯤꯡꯉꯤ, ꯑꯣꯖꯥ? ꯇꯁꯦꯡꯕꯗꯤ ꯉꯁꯥꯏ ꯃꯀꯣꯛꯇ ꯑꯩꯈꯣꯏꯅ ꯈꯟꯅꯈꯤꯕ ꯄꯣꯠꯇꯨꯅꯤ꯫ ꯑꯩꯈꯣꯏꯒꯤ ꯁ꯭ꯇꯥꯐꯁꯤꯡꯕꯨ ꯐꯨꯜꯂꯤ ꯀꯥꯔꯛꯄ ꯉꯝꯃꯒꯗꯤ ꯄꯥꯎ ꯐꯣꯡꯕꯗꯤ ꯌꯥꯝ ꯂꯨꯕ ꯑꯣꯏꯗꯦ꯫ ꯑꯗꯨꯒ ꯀꯥꯔꯛꯄ ꯌꯥꯗꯕ ꯂꯝꯕꯤ ꯊꯠꯄꯤꯕꯗꯨꯅꯦꯕ꯫ ꯑꯩꯈꯣꯏꯅ ꯃꯣꯏꯗ ꯑꯄꯤꯜ ꯇꯧꯖꯅꯤꯡꯉꯤꯁꯤ, ꯃꯣꯏꯒꯤ ꯊꯤꯡꯕꯗꯨ ꯑꯣꯖꯥꯅꯁꯨ ꯊꯝꯕꯤꯈ꯭ꯔꯤꯕ, ꯑꯩꯈꯣꯏꯒꯤ ꯃꯤ ꯐꯝꯃꯒ ꯌꯥꯏ ꯌꯥꯗꯦ ꯍꯥꯏꯕ ꯄꯣꯠꯇꯨꯗ ꯊꯥꯗꯣꯛꯄꯤꯕ ꯌꯥꯏꯑꯕ꯫ ꯑꯗꯨ ꯑꯀꯥꯏꯕ ꯀꯩꯁꯨ ꯂꯩꯇꯦꯕ꯫ ꯃꯔꯝꯗꯤ ꯃꯣꯏꯁꯨ ꯕꯟ ꯑꯃ ꯇꯧꯔꯕꯅꯤꯅ꯫ ꯁꯤ ꯑꯩꯈꯣꯏꯗ ꯊꯦꯡꯅꯕ ꯑꯦꯛꯁꯄꯤꯔꯤꯌꯦꯟꯁ ꯃꯌꯥꯝꯗꯨꯗꯤ ꯑꯩꯈꯣꯏ ꯂꯣꯏꯅ ꯇꯝꯃꯒꯗꯤ ꯑꯦꯟꯇꯤ ꯃꯨꯚꯃꯦꯟ ꯑꯣꯏꯅ ꯍꯧꯖꯤꯛ ꯇꯧꯔꯤꯕ ꯑꯩꯈꯣꯏ ꯃꯅꯤꯄꯨꯔꯒꯤ ꯍꯧꯖꯤꯛ ꯇꯧꯔꯤꯕ ꯏꯍꯧꯁꯤꯗꯗꯤ ꯑꯩꯈꯣꯏꯅ ꯍꯧꯖꯤꯛ ꯐꯥꯟꯒ ꯊꯥꯔꯒ ꯌꯥꯝꯅ ꯂꯦꯝꯅ ꯑꯩꯈꯣꯏꯒꯤ ꯑꯗꯨ ꯇꯧꯗꯕꯁꯨ ꯅꯠꯇꯦ꯫ ꯀꯅꯥꯝꯇꯕꯨ ꯌꯥꯎꯗ꯭ꯔꯕꯅꯤ꯫ ꯑꯗꯨ ꯉꯔꯥꯡꯁꯨ ꯑꯩ ꯊꯦꯡꯅꯩꯕ꯫ ꯃꯑꯣꯡꯁꯤꯗ ꯀꯔꯝꯅ ꯄꯥꯎꯃꯤꯁꯤꯡ ꯆꯠꯊꯣꯛ ꯆꯠꯁꯤꯟ ꯇꯧꯗꯣꯔꯤꯕꯅꯣ, ꯄꯥꯎ ꯐꯪꯗꯣꯔꯤꯕꯅꯣ ꯍꯥꯏꯕ ꯌꯥꯝ ꯆꯥꯎꯕ ꯀ꯭ꯋꯦꯁꯆꯟ ꯑꯃ ꯂꯩ꯫ ꯂꯥꯛꯏꯁꯦ ꯀꯩꯅꯣꯅꯤ꯫ ꯁꯦ ꯑꯩꯈꯣꯏꯗꯤ ꯑꯊꯦꯡꯕꯗ ꯍꯜꯂꯤ꯫ ꯌꯨꯝ ꯂꯥꯞꯄꯤ꯫ ꯍꯟ ꯀꯥꯟꯁꯤꯗ ꯀꯋꯥ ꯄꯨꯂꯤꯁ ꯁ꯭ꯇꯦꯁꯟꯁꯤꯗ ꯑꯦꯖꯤꯇꯦꯇꯔꯁꯤꯡꯁꯤꯒ ꯄꯨꯂꯤꯁꯀ ꯅꯣꯡꯃꯩ ꯀꯥꯞꯅꯔꯦ, ꯅꯥꯎꯔꯤ ꯀꯥꯞꯅꯔꯦ꯫ ꯀꯅꯥꯅ ꯀꯅꯥꯕꯨ ꯀꯥꯞꯄꯤꯅꯣꯗꯤ ꯈꯪꯗ꯭ꯔꯦ꯫ ꯂꯝꯕꯤ ꯆꯠ ꯌꯥꯗ꯭ꯔꯦ꯫ ꯊꯩꯔꯒ ꯆꯠꯂꯦ꯫ ꯊꯩꯔ ꯆꯠꯄꯗꯨꯅ ꯁꯝꯕꯟ ꯑꯃꯨꯛ ꯊꯤꯡꯉꯦ꯫ ꯁꯝꯕꯟꯗꯣ ꯑꯩꯈꯣꯏ ꯀꯃꯥꯏꯅ ꯊꯨꯗꯦꯛꯀꯅꯤ? ꯃꯤꯅ ꯁꯪꯉꯝꯃꯒ ꯐꯨꯔꯛꯀꯗ꯭ꯔꯥ? ꯁꯤꯒꯨꯝꯕꯗꯤ ꯈꯨꯗꯣꯡꯆꯥꯗꯕ ꯂꯩꯕ꯫ ꯉꯔꯥꯡ ꯑꯃꯨꯛ ꯍꯥꯏꯒꯠꯂꯛꯄꯗ ꯃꯐꯝ ꯈꯔ ꯑꯩ ꯂꯝꯕꯤꯁꯨ ꯑꯩꯈꯣꯏ ꯊꯩꯔꯒ ꯂꯣꯏ ꯆꯠꯆꯔꯝꯅꯤ꯫ ꯃꯔꯝꯗꯤ ꯌꯥꯔꯤꯈꯩ ꯑꯩꯈꯣꯏꯁꯨ ꯊꯦꯡꯅꯗꯅ ꯍꯣꯠꯅꯩ꯫ ꯃꯔꯝꯗꯤ ꯊꯦꯡꯅꯔꯒ ꯈꯠꯅꯔꯒ ꯐꯠꯇꯕ ꯄꯣꯠ ꯇꯥꯅꯤꯁꯦ ꯑꯩꯈꯣꯏꯁꯨ ꯈꯪꯖꯩꯌꯦꯕ꯫ ꯑꯗꯣ ꯂꯥꯛꯇꯕ ꯌꯥꯗꯕ ꯂꯝꯕꯤ ꯈꯔꯗꯤ ꯂꯩꯗꯅ, ꯑꯩꯈꯣꯏꯒꯤ ꯑꯣꯐꯤꯁ ꯑꯟꯑꯦꯚꯣꯏꯗꯦꯕꯜ, ꯇꯉꯥꯏ ꯐꯗꯕ, ꯆꯠꯇ ꯌꯥꯗꯕ ꯂꯝꯕꯤ ꯈꯔꯗꯤ ꯑꯩꯈꯣꯏ ꯂꯥꯛꯑꯦꯕ꯫ ꯂꯥꯛꯄꯁꯤꯗ ꯐꯖꯅ ꯍꯥꯏꯔꯦ, ꯀꯥꯔꯗ ꯄꯨꯊꯣꯛꯑꯦ, ꯒꯥꯔꯤ ꯈꯥꯝꯃ ꯈꯣꯡ ꯆꯪꯉꯤꯅꯤ, ꯑꯩꯈꯣꯏ ꯕ꯭ꯔꯕ ꯊꯧꯖꯟꯗꯦ, ꯒꯥꯔꯤ ꯈꯥꯝꯃꯤ, ꯈꯣꯡꯅ ꯆꯪꯉꯤ, ꯀꯥꯔꯗ ꯍꯥꯟꯅ ꯄꯨꯊꯣꯛꯏ, ꯑꯩ ꯄ꯭ꯔꯦꯁꯀꯤꯅꯤ ꯑꯗꯨꯅꯦꯅ ꯍꯥꯏ꯫ ꯑꯗꯒꯤ ꯅꯪ ꯀꯦꯃꯦꯔꯥ ꯌꯥꯎꯗꯦ, ꯅꯪ ꯄ꯭ꯔꯦꯁ ꯅꯠꯇꯦ ꯍꯥꯏꯗꯣꯏꯅꯤ꯫ ꯀꯦꯃꯦꯔꯥ ꯀꯅꯥ ꯌꯥꯅꯤ ꯈꯪꯗꯦ, ꯑꯔꯕꯥꯟ ꯑꯦꯔꯤꯌꯥꯗꯅꯤ꯫ ꯈꯨꯡꯒꯪꯒꯤ ꯅꯠꯇꯦꯕ꯫ ꯑꯗꯒꯤ ꯅꯨꯄꯤ ꯂꯩꯔꯤꯕꯁꯤꯡꯗꯨꯅꯁꯨ ꯆꯨꯝꯃꯤ ꯆꯨꯝꯃꯤ ꯃꯥ ꯍꯥꯏꯁꯦ ꯍꯥꯏꯕꯁꯨ ꯌꯥꯎꯏ, ꯆꯠꯍꯟꯈ꯭ꯔꯣ ꯍꯥꯏꯕꯁꯨ ꯌꯥꯎꯏ꯫ ꯑꯗꯒꯤ ꯀꯣꯟꯊꯪꯗ ꯑꯥꯏꯗꯦꯟꯇꯤꯐꯥꯏ ꯐꯖꯅ ꯇꯧꯔꯀꯥꯟꯗꯨꯗ, ꯄ꯭ꯔꯦꯁ ꯑꯣꯏꯔꯒꯗꯤ ꯐꯔꯦ, ꯈꯣꯡꯅ ꯏꯜꯂ ꯆꯠꯀꯗꯧꯅꯤ, ꯊꯧꯕꯗꯤ ꯌꯥꯔꯣꯏ ꯍꯥꯏꯒꯠꯂꯛꯏ꯫ ꯑꯗꯩ ꯃꯐꯝ ꯈꯔꯗꯅ ꯌꯥꯝ ꯐꯖꯅ ꯐꯝꯕꯤꯔꯒ ꯂꯩꯔꯝꯃꯤ, ꯀꯥꯔꯗ ꯌꯦꯡꯉꯀꯥꯟꯗ ꯐꯔꯦ ꯐꯔꯦ ꯂꯦꯡꯕꯤꯌꯨ ꯍꯥꯏꯔꯛꯄꯁꯨ ꯌꯥꯎꯏ꯫ ꯑꯗꯨꯕꯨ ꯃꯃꯥꯡꯒꯤ ꯑꯩꯈꯣꯏꯒꯤ ꯈꯨꯔꯥꯏꯒꯤ JAC ꯍꯥꯏꯕ ꯇꯥꯏ, ꯁꯤꯒꯤ ꯃꯃꯥꯡꯗ ꯇꯧꯕ ꯕꯟꯗꯣ, ꯑꯗꯗꯤ ꯑꯦꯕ꯭ꯔꯤꯋꯦꯌꯔ ꯑꯝꯇ ꯆꯠ ꯌꯥꯗ꯭ꯔꯀꯥꯟꯗꯨꯗ ꯑꯩꯁꯤ ꯃꯔꯛꯇ ꯄꯜꯂꯦ꯫ ꯑꯩ ꯔꯨꯄꯗꯁꯨ ꯇꯦꯂꯤꯐꯣꯟ ꯇꯧꯏ, JAC ILPꯁꯨ ꯇꯦꯂꯤꯐꯣꯟ ꯇꯧꯏ꯫ ꯑꯩꯁꯤ ꯄꯟꯗꯅ ꯂꯩꯔꯦ, ꯑꯩ ꯀꯔꯤꯝ ꯇꯧ ꯌꯥꯗ꯭ꯔꯦ, ꯍꯟꯕꯁꯨ ꯌꯥꯗ꯭ꯔꯦ, ꯆꯠꯄꯁꯨ ꯌꯥꯗ꯭ꯔꯦ꯫ ꯂꯩꯀꯥꯏ ꯃꯤꯅ ꯑꯩꯕꯨ ꯈꯪꯗꯅ ꯑꯥꯏꯗꯦꯟꯇꯤꯐꯥꯏꯁꯨ ꯇꯧꯕꯤꯔꯦ, ꯀꯔꯤꯝ ꯌꯥꯗ꯭ꯔꯦꯕ꯫ ꯑꯗꯩ ꯂꯥꯁꯇ ꯑꯩꯅ ꯃꯣꯏꯗ ꯍꯥꯏꯔꯦ, ꯆꯦꯂꯦꯟꯖꯃꯛꯇꯤ ꯅꯠꯇꯦ, ꯑꯩ ꯀꯩꯅꯣ ꯇꯧꯔꯒꯦ, ꯒꯥꯔꯤꯁꯤ ꯊꯝꯒꯦ, ꯑꯩ ꯒꯥꯔꯤꯁꯤ ꯊꯝꯃꯝꯃꯅꯤ, ꯀꯅꯥꯝꯇꯁꯨ ꯍꯨꯔꯣꯏ, ꯑꯩ ꯈꯣꯡꯅ ꯆꯠꯈ꯭ꯔꯒꯦ ꯑꯣꯐꯤꯁꯇ, ꯅꯣꯏꯒꯤ ꯕꯟ ꯂꯣꯏꯔꯦ, ꯑꯩ ꯂꯧ ꯂꯥꯛꯑꯒꯦꯅ ꯇꯧꯔꯀꯥꯟꯗ ꯃꯣꯏꯁꯨ ꯀꯣꯟꯊꯪꯗ ꯂꯝꯕꯤ ꯃꯆꯥ ꯑꯃ ꯄꯤꯔꯒ ꯊꯥꯗꯣꯛꯑꯦꯕ꯫ ꯑꯩꯈꯣꯏꯅ ꯍꯥꯏꯅꯤꯡꯉꯤꯗꯤ, ꯉꯔꯥꯡꯁꯨ ꯇꯧꯋꯤ ꯀꯩꯅꯣꯗ, ꯍꯧꯖꯤꯛ ꯐꯤ ꯇꯤꯡꯕꯗꯣ, ꯐꯤ ꯇꯤꯡꯉꯝꯃꯦ, ꯃꯤ ꯑꯝꯇ ꯂꯩꯔꯝꯗꯦ꯫ ꯃꯤ ꯂꯩꯔꯝꯃꯒꯗꯤ ꯋꯥꯔꯤ ꯁꯥꯖꯩ, ꯃꯤ ꯑꯝꯇ ꯂꯩꯇꯦ, ꯐꯤ ꯇꯤꯡꯉꯝꯃꯤ, ꯊꯥꯗꯠꯂ ꯊꯧꯁꯨ ꯉꯝꯗꯦ, ꯂꯤꯠꯂ ꯆꯠꯁꯨ ꯉꯝꯗꯦ, ꯂꯝꯕꯤ ꯆꯠꯐꯝꯁꯨ ꯂꯩꯇꯦ꯫ ꯑꯗ ꯑꯩꯕꯨ ꯈꯪꯕꯤꯕ, ꯁꯨꯃꯥꯏꯅ ꯁꯝꯇꯥꯏꯝꯁ ꯑꯩꯈꯣꯏꯅ ꯇꯦꯂꯤꯚꯤꯖꯟꯗ ꯀꯩꯗ ꯊꯣꯛꯎꯕꯒꯤ, ꯄꯕ꯭ꯂꯤꯛ ꯐꯪꯁꯟꯗ ꯌꯥꯎꯔꯨꯕꯒꯤ ꯈꯪꯕꯤꯕ ꯑꯃ ꯊꯣꯛꯂꯛꯑꯀꯥꯟꯗ, "ꯑꯦ, ꯑꯣꯖꯥ, ꯑꯩ ꯂꯧꯊꯣꯛꯆꯒꯦ" ꯅꯠꯇ꯭ꯔꯒ ꯃꯥꯅ ꯂꯧꯊꯣꯛꯑꯒ ꯂꯥꯟꯊꯣꯛꯑꯒ ꯂꯥꯛꯑꯦꯕ꯫ ꯁꯤꯒꯤ ꯗꯤꯐꯤꯀꯜꯇꯤꯁꯤ ꯃꯦꯛꯁꯤꯃꯝꯅꯦꯕ ꯂꯩꯔꯤꯁꯦ꯫ ꯑꯗꯨꯅ ꯑꯩꯈꯣꯏꯅ ꯄꯥꯝꯖꯔꯤꯗꯤ ꯀꯩꯅꯣꯅꯤꯗ, ꯃꯣꯏꯒꯤ ꯄ꯭ꯔꯣꯇꯦꯁꯁꯦ ꯑꯩꯈꯣꯏꯁꯨ ꯄꯥꯔꯠ ꯑꯦꯟ ꯄꯥꯔꯁꯦꯜ ꯑꯩꯈꯣꯏ ꯌꯥꯎꯔꯤꯅꯦꯕ꯫ ꯑꯩꯈꯣꯏ ꯍꯛꯆꯥꯡ ꯑꯣꯏꯅ ꯌꯥꯎꯖꯗ꯭ꯔꯒꯁꯨ ꯃꯣꯔꯦꯜꯗ ꯌꯥꯎꯔꯤꯅꯤ, ꯑꯩꯈꯣꯏ ꯔꯥꯏꯇꯤꯡꯗ ꯌꯥꯎꯔꯤꯅꯤ, ꯐꯣꯇꯣꯒ꯭ꯔꯥꯐ ꯌꯥꯎꯔꯤ, ꯑꯦꯕ꯭ꯔꯤꯋꯦꯌꯔ ꯑꯩꯈꯣꯏ ꯂꯣꯏꯅ ꯃꯣꯏꯁꯤ ꯍꯥꯞꯅꯕ ꯍꯣꯠꯅꯖꯔꯤꯅꯦꯕ꯫ ꯑꯗꯣ ꯃꯣꯏꯅꯁꯨ ꯑꯩꯈꯣꯏꯒꯤ ꯄꯣꯠꯁꯤ ꯅꯣꯡꯉꯥꯜꯂꯒ ꯄꯥꯖꯗꯒꯤ ꯉꯥꯏꯔꯤꯅꯦꯕ꯫ ꯃꯣꯏꯒꯤ ꯃꯔꯨꯑꯣꯏꯕ ꯃꯆꯥꯛ ꯑꯃ ꯄꯤꯒꯗꯕ ꯑꯩꯈꯣꯏꯁꯤꯕꯨ ꯂꯝꯕꯤꯗ ꯃꯣꯏꯅ ꯆꯠꯄ ꯌꯥꯔꯣꯏꯅ ꯊꯠꯂꯒꯗꯤ ꯃꯣꯏꯒꯤ ꯄꯥꯝꯕ ꯄꯣꯠꯇꯣ ꯑꯩꯈꯣꯏ ꯀꯃꯥꯏꯅ ꯄꯤꯗꯣꯏꯅꯣ? ꯁꯤꯗ ꯑꯩꯅ ꯎꯖꯕ ꯑꯃ, ꯑꯩꯅ ꯍꯧꯖꯤꯛ ꯂꯥꯛꯆꯕꯁꯤꯗꯁꯨ ꯑꯩꯅ ꯊꯦꯡꯅꯖꯔꯛꯄꯁꯤꯗ, ꯑꯩꯅ ꯂꯥꯛ ꯃꯇꯝꯗ ꯃꯐꯝ ꯃꯔꯤ ꯃꯉꯥꯒꯨꯝꯕ ꯂꯥꯟꯊꯣꯛꯑꯒ ꯂꯥꯛꯆꯕꯅꯤ꯫ ꯀꯩꯅꯣꯗ, ꯀꯣꯅꯨꯡ ꯃꯅꯨꯡꯒꯤ, then ꯀꯩꯊꯦꯜ ꯑꯁꯥꯡꯕꯤꯒꯤ, then ꯀꯩꯅꯣꯒꯤ, ꯊꯨꯝꯕꯨꯊꯣꯡꯒꯤ, ꯁꯤꯒꯤꯁꯤꯗ ꯕꯥꯃꯣꯟ ꯂꯩꯀꯥꯏꯒꯤ ꯀꯔꯤꯒꯤ ꯂꯩꯀꯥꯏ ꯑꯅꯤ ꯑꯍꯨꯝꯒꯤ ꯀꯩꯅꯣ ꯇꯧꯔꯒ ꯃꯤꯛꯁ ꯑꯣꯏꯅ ꯂꯩꯔꯝꯃꯕ꯫ ꯑꯍꯟ, ꯑꯉꯥꯡ, ꯑꯗꯒꯤ ꯅꯨꯄꯥ, ꯅꯨꯄꯤ ꯈꯤꯇꯪ ꯃꯤꯛꯁ ꯑꯣꯏꯔꯀꯥꯟꯗꯅ ꯄꯣꯠꯁꯤ ꯈꯤꯇꯪ ꯒ꯭ꯌꯥꯟ ꯇꯥꯅ ꯉꯥꯡꯅꯕꯒꯤ ꯀꯔꯤꯒꯤ ꯄꯣꯠ ꯑꯃ, ꯒ꯭ꯔꯨꯞ ꯑꯃꯇꯪ ꯑꯣꯏꯗꯕꯁꯦ꯫ ꯑꯗꯨꯅ ꯑꯩꯅ ꯂꯥꯛ ꯃꯇꯝꯗ ꯁꯛ ꯈꯪꯉꯝꯕꯁꯨ ꯌꯥꯎꯏ, ꯑꯣꯖꯥ ꯍꯥꯏꯅ ꯀꯧꯔꯛꯄꯁꯨ ꯌꯥꯎꯏ, ꯑꯗꯩ ꯈꯪꯉꯝꯗ꯭ꯔꯐꯥꯎꯗ ꯑꯩꯅ ꯍꯣꯕꯦ ꯍꯣꯕꯦ ꯂꯥꯛꯄꯗꯨ ꯎꯔꯒ ꯍꯥꯏꯐꯦꯠ ꯌꯦꯡꯉ ꯑꯩꯅ, "ꯑꯁ, ꯏꯝꯄꯦꯛꯇ ꯆꯠꯀꯗꯕꯅꯤ, ꯍꯧꯖꯤꯛ ꯄꯨꯡ 3ꯒꯤ ꯗꯤꯁꯀꯁꯟꯅꯦꯅ" ꯇꯧꯕꯗ ꯃꯣꯏꯅ, "ꯑꯩꯈꯣꯏꯒꯤꯁꯨ ꯈꯔ ꯐꯖꯅ ꯌꯥꯎꯕꯤꯔꯛꯑꯣ" ꯍꯥꯏꯅ ꯐꯥꯒꯤ ꯇꯧꯔꯒ ꯂꯥꯎꯕꯨ ꯂꯥꯎꯔꯛꯏ꯫ ꯑꯗꯨꯅ ꯑꯩꯅ ꯍꯥꯏꯖꯅꯤꯡꯉꯤꯅ, ꯈꯤꯇꯪ ꯃꯤꯛꯁ ꯑꯣꯏꯕ ꯀꯩꯅꯣꯁꯦ, ꯍꯥꯏꯗꯤ ꯃꯩꯔꯥ ꯄꯥꯏꯕꯤ ꯈꯔ, then ꯅꯍꯥ ꯈꯔ, ꯑꯍꯟ ꯈꯔ, ꯑꯗꯒꯤ ꯂꯩꯁꯥꯕꯤ ꯈꯔ, ꯃꯧ ꯅꯍꯥ ꯈꯔ ꯈꯥꯝꯗꯣꯛꯄꯤꯕ ꯌꯥꯎꯋꯦꯕ꯫ ꯈꯥꯝꯗꯣꯛꯄꯤꯕ, ꯑꯗꯨꯒꯤ ꯄꯣꯠ ꯑꯃ ꯌꯥꯎꯔꯀꯥꯟꯗꯗꯤ ꯄꯣꯠꯁꯤ ꯈꯤꯇꯪ, ꯉꯁꯥꯏꯒꯤ ꯗꯤꯁꯦꯟꯁꯤꯁꯤ ꯈꯤꯇꯪ ꯉꯥꯛꯄ ꯃꯥꯜꯂꯦ꯫ ꯑꯗꯔꯋꯥꯏꯁ, ꯀꯩꯅꯣꯁꯦ, ꯀꯩꯅꯣꯗ, ꯅꯍꯥ ꯉꯥꯛꯇ ꯑꯣꯏꯕ, ꯑꯗꯨꯒ ꯃꯈꯣꯏꯒꯤ ꯁꯥꯎꯕ, ꯑꯗꯨꯅ ꯃꯈꯣꯏꯗ ꯆꯍꯤ ꯆꯨꯞꯄ ꯃꯈꯣꯏꯗ ꯂꯩꯕ ꯐ꯭ꯔꯁꯇ꯭ꯔꯦꯁꯟꯁꯤ ꯍꯦꯛꯇ ꯅꯣꯡꯃꯇꯗ ꯑꯍꯥꯟꯕ ꯊꯦꯡꯅꯕ ꯃꯤꯗ ꯈꯥꯏꯕꯒꯤ ꯐꯤꯕꯝ ꯑꯃ ꯂꯩꯕꯒꯤ ꯄꯣꯠ ꯈꯥꯏꯕꯁꯤꯗ ꯑꯃꯨꯛ ꯑꯩꯈꯣꯏ ꯃꯌꯥꯏ ꯀꯥꯕ ꯆꯤꯟꯖꯥꯛ ꯆꯥꯁꯤꯜꯂꯒ ꯌꯥꯎꯔꯤꯕ꯫ ꯑꯗꯨꯁꯨ ꯌꯥꯎꯕ ꯖꯥꯠꯅꯤ꯫ ꯍꯣꯏ꯫ ꯑꯣꯀꯦ꯫ ꯑꯣꯖꯥ, ꯐꯥꯏꯅꯦꯜ ꯀꯣꯃꯦꯟ ꯑꯣꯖꯥ ꯁꯝꯖꯥꯏꯒꯤ ꯀꯔꯤ ꯍꯥꯏꯕꯤꯅꯤꯡꯉꯤ? ꯍꯧꯖꯤꯛ ꯂꯩꯔꯤꯕ ꯁꯤꯆꯨꯋꯦꯁꯟꯁꯤꯗ ꯄꯥꯎꯁꯤ ꯃꯈꯥ ꯇꯥꯅ ꯑꯗꯨꯝ ꯇꯧꯕꯗ ꯉꯝꯗꯣꯔꯤꯕ꯭ꯔꯥ, ꯃꯔꯛꯇ ꯂꯦꯞꯄꯛꯀꯗ꯭ꯔꯥ ꯍꯥꯏꯕꯒꯤ ꯀꯣꯏꯁꯟ ꯑꯃ ꯃꯅꯤꯄꯨꯔꯒꯤ ꯃꯤꯌꯥꯝꯗ ꯂꯩꯔꯤꯁꯦ꯫ ꯃꯁꯤ ꯑꯩꯒꯤꯗꯤ ꯑꯣꯖꯥ ꯃꯨꯕꯤꯅ ꯐꯣꯡꯗꯣꯛꯈꯤꯕꯗꯣ, ꯑꯗꯨ ꯆꯞ ꯃꯥꯟꯅꯩ ꯑꯣꯖꯥ, ꯑꯩꯈꯣꯏꯒꯤ ꯃꯦꯗꯤꯌꯥꯗ ꯂꯩꯃꯤꯟꯅꯕ ꯉꯥꯛꯇꯅꯤ꯫ ꯑꯗꯨꯅ ꯑꯩꯈꯣꯏ ꯁꯨꯡꯂꯦꯞ ꯂꯦꯞꯇꯅꯕ ꯑꯩꯈꯣꯏꯅꯒꯅꯤ ꯀꯔꯤꯝ ꯂꯦꯞꯇꯣꯏꯅꯣ? ꯑꯗ ꯑꯩꯈꯣꯏꯅ ꯄꯥꯎ ꯏꯊꯣꯛ ꯇꯧꯕꯗ ꯗꯤꯁꯇꯔꯕꯦꯟꯁ ꯇꯧꯕꯤꯒꯅꯨ, ꯇꯔꯥꯝ ꯇꯔꯥꯝ ꯇꯧꯕꯤꯌꯨ꯫ ꯑꯩꯈꯣꯏ ꯃꯁꯥ ꯑꯩ ꯍꯥꯏꯖꯕꯗꯣ ꯉꯁꯥꯏꯒꯤ ꯃꯅꯤꯄꯨꯔꯒꯤ ꯃꯤ ꯂꯥꯈ 28ꯁꯤꯗ ꯑꯩꯈꯣꯏꯒꯤ ꯀꯩꯅꯣꯗ ꯂꯩꯀꯥꯏ ꯑꯃꯗ ꯗꯥꯛꯇꯔ 25 ꯂꯩꯔꯝꯕ ꯌꯥꯏ꯫ ꯑꯩꯈꯣꯏ ꯗꯤꯁꯇ꯭ꯔꯤꯛ ꯑꯃꯗ ꯄꯥꯎꯃꯤ ꯑꯃ ꯂꯩꯕ ꯍꯥꯏꯕꯁꯦ ꯌꯥꯝ ꯇꯥꯡꯅ ꯊꯣꯛꯑꯦꯕ꯫ ꯑꯗꯨꯅ ꯑꯩꯈꯣꯏ ꯅꯨꯡꯁꯤꯕꯤꯌꯨ, ꯑꯩꯈꯣꯏ ꯃꯌꯥꯝꯒꯤ ꯃꯍꯨꯠ ꯁꯤꯜꯂꯒ ꯑꯩꯈꯣꯏꯒꯤ MLA ꯑꯃꯅ ꯃꯥꯒꯤ ꯀꯦꯟꯗ꯭ꯔ ꯑꯃꯒꯤ ꯀꯩꯒꯤ ꯊꯕꯛ ꯇꯧꯏ, ꯄ꯭ꯔꯥꯏꯝ ꯃꯤꯅꯤꯁꯇꯔ ꯑꯃꯅ ꯃꯥꯒꯤ ꯑꯩꯈꯣꯏꯒꯤ ꯀꯟꯇ꯭ꯔꯤ ꯑꯃꯒꯤ, ꯃꯦꯗꯤꯌꯥ ꯅ꯭ꯌꯨꯁꯃꯦꯟ ꯑꯃꯅ ꯄ꯭ꯔꯤꯊꯤꯕꯤꯒꯤ ꯄꯥꯎꯅꯤ ꯑꯩꯈꯣꯏꯅ ꯇꯧꯔꯤꯕꯁꯦ, ꯃꯥꯒꯤ ꯄꯨꯔꯤꯕ ꯗꯥꯏꯇꯁꯦ꯫ ꯑꯗꯨ ꯃꯁꯛ ꯈꯪꯕꯤꯌꯨ꯫ ꯑꯩꯈꯣꯏꯅ ꯃꯦꯗꯤꯌꯥꯗ ꯀꯩꯁꯨ ꯑꯩꯈꯣꯏꯅ ꯃꯤꯌꯥꯝꯕꯨ ꯑꯩꯈꯣꯏꯅ ꯑꯗꯨ ꯄꯥꯎ ꯂꯧꯔꯣꯏ, ꯁꯤ ꯇꯧꯔꯣꯏ ꯍꯥꯏꯕ ꯀꯩꯁꯨ ꯂꯩꯇꯦ꯫ ꯑꯦꯅꯤ ꯆꯥꯎꯈꯠꯄꯒꯤ, ꯑꯋꯥꯕꯒꯤ, ꯃꯩ ꯆꯥꯛꯄꯒꯤ, ꯑꯗꯨ ꯂꯣꯏ ꯈꯨꯗꯤꯡꯃꯛꯀꯤ ꯑꯩꯈꯣꯏꯅ ꯑꯗꯨꯒꯤꯗꯃꯛꯇ ꯂꯩꯖꯔꯤꯕꯅꯤ꯫ ꯑꯗꯨꯅ ꯁꯨꯡꯂꯦꯞ ꯂꯦꯞꯇꯅꯕ ꯑꯩꯈꯣꯏ ꯍꯣꯠꯅꯖꯒꯅꯤ꯫ ꯑꯗꯣ ꯑꯩꯈꯣꯏꯒꯤ ꯏꯊꯧꯗ ꯑꯄꯟꯕ ꯄꯤꯕꯤꯔꯛꯀꯅꯨ꯫ ꯄꯤꯕꯤꯗ꯭ꯔꯒꯗꯤ꯫ ꯑꯩꯈꯣꯏꯒꯤ ꯃꯌꯥꯝꯒꯤꯗꯃꯛꯇ ꯑꯩꯈꯣꯏ ꯍꯤꯡꯖꯔꯤ, ꯑꯩꯈꯣꯏ ꯂꯩꯖꯔꯤ, ꯑꯩꯈꯣꯏ ꯊꯕꯛ ꯇꯧꯍꯟꯕꯤꯌꯨ ꯐ꯭ꯔꯤꯂꯤ꯫ ꯁꯤꯅꯤ ꯑꯩꯈꯣꯏ ꯊꯝꯖꯅꯤꯡꯉꯤ꯫ ꯐ꯭ꯔꯤꯂꯤ ꯊꯕꯛ ꯇꯧꯍꯟꯕꯤꯌꯨ꯫ ꯃꯃꯥꯡꯗꯁꯨ ꯍꯥꯏꯖꯈꯤꯕ, ꯑꯩꯈꯣꯏ ꯃꯤꯗꯤꯌꯥꯅ ꯄꯥꯡꯊꯣꯛꯆꯔꯤꯕ ꯈꯕꯔ ꯆꯦꯅꯥ ꯃꯔꯤꯈꯛ ꯄꯥꯜꯂꯒꯁꯨ ꯃꯌꯥꯝꯅ ꯍꯥꯏꯔꯛꯄ ꯋꯥꯐꯝ ꯂꯩꯔꯦ꯫ ꯆꯦꯅꯥ ꯃꯔꯤ ꯃꯉꯥꯈꯛ ꯄꯥꯟꯕ ꯑꯗꯨꯁꯨ ꯄꯥꯎ ꯈꯔ ꯍꯥꯞꯈ꯭ꯔꯒ ꯑꯔꯦꯝꯕꯅ ꯑꯦꯗꯚꯔꯇꯥꯏꯁꯃꯦꯟ ꯅꯠꯇ꯭ꯔꯒ ꯑꯦꯗꯚꯔꯇꯤꯁꯃꯦꯟ ꯉꯥꯛꯇ ꯍꯥꯞꯄ ꯄꯥꯎꯒꯤꯗꯃꯛꯇ ꯑꯩꯈꯣꯏ ꯂꯧꯗ꯭ꯔꯁꯨ ꯌꯥꯏ ꯀꯥꯏꯅ ꯅꯨꯡꯉꯥꯏꯇꯕ ꯐꯣꯡꯗꯣꯛꯄ ꯂꯩꯔꯤ꯫ ꯑꯗꯨꯕꯨ ꯍꯥꯏꯔꯤꯕ ꯄꯥꯎ ꯈꯔꯁꯤ ꯃꯌꯥꯝꯒꯤ ꯃꯐꯝꯗ ꯄꯨꯔꯛꯅꯕ ꯍꯣꯠꯅꯕ ꯃꯇꯝꯗ ꯃꯤ ꯑꯃꯈꯛꯇꯅ ꯄꯨꯔꯛꯄ ꯌꯥꯗꯕ, ꯃꯁꯤꯗ ꯇꯤꯝ ꯋꯥꯔꯛ ꯑꯣꯏꯕ ꯃꯈꯜ ꯃꯈꯥ ꯀꯌꯥꯒꯤ ꯃꯤ ꯃꯌꯥꯝ ꯑꯃ ꯆꯪꯕꯅꯤꯅ, ꯍꯥꯏꯔꯤꯕ ꯃꯤꯁꯤꯡꯁꯤꯅ ꯐ꯭ꯔꯤꯂꯤ ꯊꯕꯛ ꯇꯧꯕ, ꯑꯩꯈꯣꯏꯒꯤ ꯉꯝꯃꯛꯑꯀꯥꯟꯗ ꯅꯨꯡꯇꯤꯒꯤ ꯑꯣꯏꯅ ꯑꯩꯈꯣꯏꯒꯤ ꯄꯥꯎ ꯐꯣꯡꯖꯕ ꯅꯠꯇ꯭ꯔꯒ ꯇꯦꯂꯤꯀꯥꯁ ꯇꯧꯕꯒꯤ ꯑꯩꯈꯣꯏꯒꯤ ꯀꯦꯄꯥꯁꯤꯇꯤꯁꯦ ꯂꯥꯛꯀꯗꯧꯔꯤꯕꯅꯤ꯫ ꯃꯔꯝ ꯑꯗꯨꯅ ꯃꯤꯗꯤꯌꯥꯕꯨ ꯑꯦꯟꯀꯔꯦꯖ ꯇꯧꯕꯤꯌꯨ, ꯃꯤꯗꯤꯌꯥꯕꯨ ꯀꯣꯑꯣꯄꯔꯦꯠ ꯇꯧꯕꯤꯌꯨ꯫ ꯃꯤꯗꯤꯌꯥꯅ ꯂꯩꯔꯤꯕꯁꯤ ꯒꯚꯔꯟꯃꯦꯟꯠꯀꯤꯗꯃꯛꯇ ꯅꯠꯇꯦ, ꯃꯤꯗꯤꯌꯥꯅ ꯂꯩꯔꯤꯕꯁꯤ ꯄꯕ꯭ꯂꯤꯛꯀꯤꯗꯃꯛꯇꯅꯤ꯫ For the people, of the people, by the people, and we also represent the same people. ꯑꯩꯈꯣꯏꯅ ꯍꯧꯖꯤꯛ ꯃꯌꯥꯝꯅ ꯑꯦꯖꯤꯇꯦꯠ ꯇꯧꯔꯤꯕ ꯀꯝꯃ꯭ꯌꯨꯅꯤꯇꯤꯁꯦ ꯑꯩꯈꯣꯏ ꯏꯁꯥꯅ ꯔꯦꯄ꯭ꯔꯖꯦꯟꯠ ꯇꯧꯔꯤꯕꯅꯤ, ꯑꯩꯈꯣꯏ ꯏꯁꯥꯃꯛ ꯑꯦꯖꯤꯇꯦꯁꯟꯗꯨꯗ ꯌꯥꯎꯗꯦ ꯍꯥꯏꯕꯒꯤ ꯋꯥ ꯈꯛꯇꯅꯤ꯫ But then we are with you. On that note, ꯉꯁꯤ ꯑꯣꯏꯅꯗꯤ ꯑꯩꯈꯣꯏ ꯃꯅꯨꯡ ꯍꯨꯠꯅꯒꯤ ꯊꯧꯔꯝꯁꯦ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝ ꯑꯁꯤꯗ ꯑꯣꯖꯥ ꯑꯔꯨꯟ, ꯑꯣꯖꯥ ꯁꯝꯖꯥꯏ ꯑꯃꯗꯤ ꯑꯣꯖꯥ ꯃꯨꯕꯤꯟ ꯂꯦꯡꯕꯤꯔꯛꯇꯨꯅ ꯊꯧꯔꯝ ꯑꯁꯤ ꯃꯄꯨꯡ ꯐꯥꯍꯟꯕꯒꯤꯗꯃꯛꯇ ꯑꯣꯖꯥ ꯑꯍꯨꯝꯕꯨ ꯊꯥꯒꯠꯆꯕ ꯐꯣꯡꯗꯣꯛꯆꯔꯤ꯫ Appreciate your joining. ꯃꯁꯤꯅꯤ ꯉꯁꯤꯒꯤ ꯃꯅꯨꯡ ꯍꯨꯠꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯪꯕꯤꯔꯛꯄ ꯌꯥꯒꯅꯤ꯫ ꯑꯩꯈꯣꯏꯒꯤ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ With that, this is Raj Nongthombam signing out. See you same time next time. Have a good day.